ꯍꯦꯜꯂꯣ, ꯑꯩꯒꯤ ꯃꯤꯡ ꯕꯣꯕꯣꯏꯅ ꯃꯩꯔꯥꯛꯄꯝ꯫ ꯅꯍꯥꯛꯅ ꯃꯐꯝ ꯑꯁꯤꯗ ꯏꯁꯣꯔꯒꯤ ꯋꯥ ꯄꯥꯎ ꯇꯥꯅꯕꯒꯤꯗꯃꯛ ꯂꯥꯛꯄꯤꯕ ꯑꯁꯤꯒꯤꯗꯃꯛꯇ ꯊꯥꯒꯠꯆꯔꯤ꯫ ꯑꯩꯍꯥꯛꯀꯤ ꯄ꯭ꯔꯥꯔꯊꯅꯥꯗꯤ ꯅꯍꯥꯛꯅ ꯇꯥꯒꯗꯧꯔꯤꯕ ꯋꯥꯄꯥꯎ ꯑꯁꯤꯒꯤ ꯃꯄꯥꯜꯅ ꯏꯁꯣꯔꯕꯨ ꯍꯦꯟꯅ ꯅꯨꯡꯁꯤꯕ ꯑꯃꯁꯨꯡ ꯃꯍꯥꯛꯀꯤ ꯃꯤ ꯑꯗꯨꯒ ꯃꯍꯥꯛꯀꯤ ꯁꯤꯡꯂꯨꯞꯄꯨ ꯍꯦꯟꯅ ꯅꯨꯡꯁꯤꯕ ꯑꯁꯤꯅꯤ꯫ ꯑꯗꯨꯒ ꯑꯩꯍꯥꯛꯅ ꯅꯍꯥꯛꯀꯤ ꯅꯐꯝꯗ ꯅꯣꯜꯂꯨꯛꯆꯅꯤꯡꯕ ꯑꯗꯨꯗꯤ ꯅꯍꯥꯛꯅ ꯇꯥꯒꯗꯧꯔꯤꯕ ꯋꯥꯄꯥꯎ ꯑꯁꯤꯅ ꯅꯍꯥꯛꯅ ꯅꯍꯥꯛꯀꯤ ꯁꯤꯡꯂꯨꯞꯇ ꯄꯤꯐꯝ ꯊꯣꯛꯄ ꯅꯍꯥꯛꯀꯤ ꯀꯃꯤꯠꯃꯦꯟꯠ ꯑꯃꯁꯨꯡ ꯅꯍꯥꯛꯀꯤ ꯁꯤꯡꯂꯨꯞꯀꯤ ꯂꯨꯆꯤꯡꯕꯁꯤꯡꯒꯤ ꯃꯈꯥ ꯄꯣꯟꯐꯝ ꯊꯣꯛꯄ ꯑꯗꯨꯒꯤ ꯃꯍꯨꯠꯇ ꯁꯤꯜꯍꯟꯕꯤꯒꯅꯨ꯫ ꯑꯗꯨꯕꯨ ꯋꯥꯄꯥꯎ ꯑꯁꯤꯒꯤ ꯃꯄꯥꯜꯅ ꯅꯍꯥꯛꯀꯤ ꯁꯤꯡꯂꯨꯞꯄꯨ ꯍꯦꯟꯅ ꯅꯨꯡꯁꯤꯕ, ꯅꯍꯥꯛꯀꯤ ꯁꯤꯡꯂꯨꯞꯀꯤ ꯂꯨꯆꯤꯡꯕꯁꯤꯡꯕꯨ ꯍꯦꯟꯅ ꯅꯨꯡꯁꯤꯕ, ꯑꯗꯨꯒ ꯈ꯭ꯋꯥꯏ ꯃꯔꯨ ꯑꯣꯏꯅ ꯏꯁꯣꯔꯒꯤ ꯃꯇꯤꯛ ꯃꯉꯥꯜꯒꯤꯗꯃꯛꯇ ꯍꯤꯡꯕ ꯄꯨꯟꯁꯤꯗ ꯆꯥꯎꯈꯠꯄ ꯑꯗꯨ ꯑꯩꯍꯥꯛꯀꯤ ꯄ꯭ꯔꯥꯔꯊꯅꯥꯅꯤ꯫ ꯏꯕꯨꯡꯉꯣ ꯃꯍꯥꯛꯀꯤ ꯋꯥꯄꯥꯎ ꯇꯥꯃꯤꯟꯅꯁꯤ꯫ ꯃꯥꯊꯤ ꯄꯟꯗꯨꯞ 28, ꯄꯗ 16ꯇꯒꯤꯅ 20 ꯐꯥꯎꯗ ꯍꯥꯡꯗꯣꯛꯄꯤꯌꯨ꯫ Matthew chapter 28, verse 16 to 20. ꯑꯗꯨꯗꯒꯤ ꯁꯤꯕꯣꯛ 11 ꯑꯗꯨꯅ ꯒꯂꯤꯜꯗ ꯖꯤꯁꯨꯅ ꯃꯈꯣꯏꯗ ꯇꯥꯛꯈꯤꯕ ꯆꯤꯡ ꯑꯗꯨꯗ ꯆꯠꯈ꯭ꯔꯦ꯫ ꯃꯈꯣꯏꯅ ꯃꯍꯥꯛꯄꯨ ꯎꯕꯗ ꯃꯈꯣꯏꯅ ꯃꯍꯥꯛꯄꯨ ꯈꯨꯔꯨꯝꯖꯔꯦ, ꯑꯗꯨꯕꯨ ꯃꯈꯣꯏ ꯈꯔꯅꯗꯤ ꯆꯤꯡꯅꯔꯝꯃꯤ꯫ ꯑꯗꯨꯒ ꯖꯤꯁꯨꯅ ꯃꯈꯣꯏꯒꯤ ꯃꯅꯥꯛꯇ ꯆꯪꯁꯤꯟꯗꯨꯅ ꯍꯥꯏꯔꯛꯏ, "ꯁ꯭ꯋꯔꯒ ꯑꯃꯁꯨꯡ ꯃꯥꯂꯦꯝꯗ ꯂꯩꯕ ꯃꯇꯤꯛ ꯄꯨꯝꯅꯃꯛ ꯑꯩꯉꯣꯟꯗ ꯄꯤꯕꯤꯔꯦ꯫ ꯃꯔꯝ ꯑꯁꯤꯅ ꯅꯈꯣꯏꯅ ꯆꯠꯇꯨꯅ ꯖꯥꯠ ꯄꯨꯝꯅꯃꯛꯄꯨ ꯁꯦꯕꯣꯛ ꯁꯦꯝꯃꯨ, ꯑꯗꯨꯒ ꯃꯈꯣꯏꯕꯨ ꯃꯄꯥ, ꯃꯆꯥꯅꯤꯄꯥ ꯑꯃꯁꯨꯡ ꯊꯋꯥꯏ ꯑꯁꯦꯡꯕꯒꯤ ꯃꯤꯡꯗ ꯕꯞꯇꯥꯏꯖ ꯇꯧ꯫ ꯑꯩꯅ ꯅꯈꯣꯏꯗ ꯄꯤꯈꯤꯕ ꯌꯥꯊꯪ ꯄꯨꯝꯅꯃꯛ ꯑꯗꯨ ꯉꯥꯛꯅꯕ ꯃꯈꯣꯏꯕꯨ ꯇꯝꯕꯤꯌꯨ꯫ ꯑꯗꯨꯒ ꯌꯦꯡꯉꯨ, ꯑꯩꯅ ꯇꯥꯏꯕꯪꯄꯥꯟ ꯑꯔꯣꯏꯕ ꯐꯥꯎꯕ ꯅꯈꯣꯏꯒ ꯃꯇꯝ ꯄꯨꯝꯅꯃꯛꯇ ꯂꯣꯏꯅꯔꯤ꯫ ꯑꯥꯃꯦꯟ꯫" ꯃꯁꯤ ꯏꯁꯣꯔꯒꯤ ꯋꯥꯍꯩꯅꯤ꯫ ꯄ꯭ꯔꯥꯔꯊꯅꯥ ꯇꯧꯁꯤ꯫ ꯏꯄꯥ ꯏꯁꯣꯔ, ꯅꯍꯥꯛꯀꯤ ꯃꯇꯝ ꯄꯨꯝꯕꯗ ꯑꯩꯈꯣꯏꯒꯤꯗꯃꯛꯇ ꯂꯩꯕ ꯃꯇꯦꯡ ꯑꯗꯨ ꯅꯤꯖꯅꯕꯒꯤꯗꯃꯛꯇ ꯅꯍꯥꯛꯀꯤ ꯅꯐꯝꯗ ꯂꯥꯛꯆꯔꯤ꯫ ꯅꯍꯥꯛꯀꯤ ꯋꯥꯍꯩ ꯑꯁꯤꯗ ꯑꯩꯈꯣꯏ ꯍꯧꯖꯤꯛ ꯂꯥꯛꯆꯕꯅ ꯃꯔꯝ ꯑꯣꯏꯔꯀꯥꯟꯗ, ꯄ꯭ꯔꯚꯨ, ꯑꯩꯈꯣꯏ ꯅꯍꯥꯛꯀꯤ ꯃꯇꯦꯡ, ꯊꯕꯛ ꯁꯨꯕꯤꯕ ꯑꯗꯨ ꯑꯗꯨꯛꯀꯤ ꯃꯇꯤꯛ ꯃꯊꯧ ꯇꯥꯏ꯫ ꯃꯔꯝ ꯑꯁꯤꯅ ꯊꯋꯥꯏ ꯁꯦꯡꯕ ꯑꯩꯈꯣꯏ ꯑꯃꯃꯝꯒꯤ ꯅꯨꯡꯗ ꯊꯕꯛ ꯁꯨꯕꯤꯌꯨ꯫ ꯈ꯭ꯔꯤꯁꯇꯒꯤ ꯋꯥꯍꯩ ꯑꯁꯤ ꯈꯪꯍꯟꯕꯤꯌꯨ ꯑꯩꯈꯣꯏꯕꯨ꯫ ꯑꯩꯈꯣꯏꯕꯨ ꯒ꯭ꯌꯥꯟ ꯇꯥꯍꯟꯕꯤꯌꯨ꯫ ꯑꯩꯈꯣꯏꯕꯨ ꯑꯁꯦꯡꯕ ꯑꯥꯔꯊ ꯑꯗꯨ ꯅꯍꯥꯛꯀꯤ ꯋꯥꯍꯩ ꯑꯁꯤꯒꯤ ꯃꯄꯥꯜꯅ ꯎꯠꯄꯤꯌꯨ꯫ ꯑꯗꯨꯒ ꯄ꯭ꯔꯚꯨ ꯌꯤꯁꯨ, ꯅꯍꯥꯛꯀꯤ ꯋꯥꯍꯩ ꯑꯁꯤꯅ ꯑꯩꯈꯣꯏꯒꯤ ꯏꯐꯝꯗ ꯈ꯭ꯔꯤꯁꯇ ꯈꯛꯇꯪ ꯎꯠꯄꯤꯕ ꯅꯠꯇꯅ ꯑꯩꯈꯣꯏꯒꯤ ꯑꯁꯣꯟꯕꯁꯤꯡꯕꯨꯁꯨ ꯎꯠꯄꯤꯌꯨ, ꯑꯩꯈꯣꯏꯒꯤ ꯄꯥꯞꯁꯤꯡꯕꯨ ꯎꯠꯄꯤꯌꯨ꯫ ꯑꯗꯨꯒ ꯄ꯭ꯔꯚꯨ, ꯑꯩꯈꯣꯏ ꯄꯨꯛꯅꯤꯡ ꯍꯣꯡꯅꯕꯒꯤ ꯄꯥꯡꯒꯜ ꯑꯃꯁꯨꯡ ꯑꯄꯥꯝꯕꯁꯨ ꯄꯤꯅꯕꯤꯌꯨ꯫ ꯑꯗꯨꯒ ꯄ꯭ꯔꯚꯨ, ꯅꯍꯥꯛꯀꯤ ꯋꯥꯍꯩ ꯑꯁꯤꯒꯤ ꯃꯄꯥꯟꯅ ꯈ꯭ꯔꯤꯁꯇ ꯅꯍꯥꯛꯀꯤ ꯑꯅꯤꯡꯕꯁꯨ ꯑꯩꯈꯣꯏꯗ ꯎꯠꯄꯤꯌꯨ ꯍꯥꯏꯅ ꯅꯐꯝꯗꯒꯤ ꯅꯤꯖꯔꯤ꯫ ꯑꯗꯨꯒ ꯅꯍꯥꯛꯀꯤ ꯑꯅꯤꯡꯕꯗꯨ ꯇꯧꯕ ꯉꯝꯖꯅꯕꯒꯤ ꯄꯥꯡꯒꯜꯁꯨ ꯏꯕꯨꯡꯉꯣ ꯅꯍꯥꯛꯅ ꯄꯤꯅꯕꯤꯌꯨ꯫ ꯈꯨꯗꯤꯡꯃꯛꯁꯤꯡ ꯑꯁꯤꯒꯤ ꯃꯄꯥꯟꯅ ꯅꯍꯥꯛꯀꯤ ꯃꯤꯡ ꯍꯦꯟꯅ ꯋꯥꯡꯕ, ꯑꯗꯨꯒ ꯅꯍꯥꯛꯀꯤ ꯁꯤꯡꯅꯨꯡ ꯍꯦꯟꯅ ꯆꯥꯎꯈꯠꯄ ꯑꯣꯏꯍꯟꯕꯤꯌꯨ꯫ ꯃꯔꯝꯁꯤꯅ ꯅꯍꯥꯛꯀꯤ ꯃꯇꯦꯡ ꯅꯤꯖꯔꯤ꯫ ꯑꯩꯈꯣꯏꯕꯨ ꯃꯇꯦꯡ ꯄꯥꯡꯕꯤꯌꯨ꯫ ꯑꯩꯍꯥꯛꯄꯨ ꯃꯇꯦꯡ ꯄꯥꯡꯕꯤꯌꯨ꯫ ꯖꯤꯁꯨ ꯈ꯭ꯔꯤꯁꯇꯒꯤ ꯃꯤꯡꯗ ꯅꯤꯖꯔꯤꯕꯅꯤ꯫ ꯑꯃꯦꯟ꯫ ꯊꯥꯖꯕ ꯏꯆꯤꯜ ꯏꯅꯥꯎꯁꯤꯡ, ꯖꯤꯁꯨ ꯈ꯭ꯔꯤꯁꯇꯒꯤ ꯇꯨꯡ ꯏꯟꯈ꯭ꯔꯕ ꯈꯨꯗꯤꯡꯃꯛꯁꯤꯡ ꯑꯁꯤ ꯃꯍꯥꯛꯀꯤ ꯍꯥꯏꯕ ꯏꯟꯐꯝ ꯊꯣꯛꯏ, ꯍꯤꯔꯝ ꯈꯨꯗꯤꯡꯃꯛꯇ꯫ ꯃꯔꯝꯗꯤ ꯃꯍꯥꯛ ꯑꯩꯈꯣꯏꯒꯤ ꯄ꯭ꯔꯚꯨꯅꯤ꯫ ꯑꯗꯨꯒ ꯑꯩꯈꯣꯏꯅ ꯉꯁꯤ ꯌꯦꯡꯃꯤꯟꯅꯔꯤꯕ ꯃꯥꯊꯤ ꯄꯟꯗꯨꯞ 28ꯒꯤ ꯄꯗ 16ꯇꯒꯤꯅ 20 ꯐꯥꯎꯕꯁꯤꯗ ꯎꯕ ꯐꯪꯂꯤꯕꯁꯤ ꯑꯩꯈꯣꯏꯒꯤ ꯄ꯭ꯔꯚꯨꯒꯤ ꯌꯥꯊꯪ ꯑꯃꯅꯤ꯫ ꯃꯍꯥꯛꯀꯤ ꯃꯤꯁꯤꯡꯗ, ꯃꯍꯥꯛꯀꯤ ꯁꯦꯕꯣꯛꯁꯤꯡꯗ ꯃꯍꯥꯛꯅ ꯄꯤꯔꯝꯕ ꯌꯥꯊꯪ ꯑꯃꯅꯤ꯫ Now, ꯍꯥꯏꯔꯤꯕ ꯖꯤꯁꯨ ꯈ꯭ꯔꯤꯁꯇꯅ ꯍꯤꯡꯒꯠꯂꯕ ꯃꯇꯨꯡ, ꯑꯗꯨꯒ ꯅꯨꯃꯤꯠ 40ꯅꯤ ꯃꯍꯥꯛꯅ ꯃꯍꯥꯛꯀꯤ ꯁꯦꯕꯣꯛꯁꯤꯡꯒ ꯂꯩꯃꯤꯟꯅꯔꯕ ꯃꯇꯨꯡꯗ, ꯃꯍꯥꯛꯅ ꯁꯔꯒ ꯀꯥꯔꯝꯗꯥꯏꯗ, ꯃꯍꯥꯛꯀꯤ ꯑꯃꯔꯣꯝꯗ ꯍꯥꯏꯕ ꯑꯣꯏꯕ ꯇꯥꯔꯒꯗꯤ, ꯍꯥꯏꯔꯤꯕ ꯃꯥꯊꯤ ꯄꯟꯗꯨꯞ 28ꯒꯤ ꯄꯗ 16ꯇꯒꯤꯅ 20, ꯃꯔꯨꯑꯣꯏꯅ ꯄꯗ 18ꯗꯒꯤꯅ 20 ꯐꯥꯎꯕꯁꯤꯗ ꯑꯩꯈꯣꯏꯅ ꯎꯕ ꯐꯪꯂꯤꯕ ꯖꯤꯁꯨ ꯈ꯭ꯔꯤꯁꯇꯒꯤ ꯋꯥꯍꯩꯁꯦ, ꯖꯤꯁꯨ ꯈ꯭ꯔꯤꯁꯇꯅ ꯏꯔꯣꯏ ꯂꯣꯏꯕ ꯑꯣꯏꯅ ꯃꯥꯒꯤ ꯁꯦꯕꯣꯛꯁꯤꯡꯗ ꯍꯥꯏꯔꯝꯕ ꯋꯥꯍꯩꯁꯤꯡꯅ ꯄꯤꯔꯝꯕ ꯌꯥꯊꯪ ꯑꯃꯅꯤ꯫ So this is Jesus' last discourse to his disciples before his ascension to heaven. ꯑꯗꯨꯒ ꯑꯃꯔꯣꯝꯗ ꯖꯤꯁꯨ ꯈ꯭ꯔꯤꯁꯇꯅ ꯃꯐꯝ ꯑꯁꯤꯗ ꯇꯧꯔꯤꯕꯁꯤ ꯀꯩꯅꯣ ꯍꯥꯏꯕ ꯑꯣꯏꯕ ꯇꯥꯔꯒꯗꯤ, ꯈ꯭ꯔꯤꯁꯇ ꯑꯗꯨꯅ ꯄꯥꯞ ꯆꯤꯟꯕꯁꯤꯡꯕꯨ ꯄꯥꯞꯇꯒꯤ ꯀꯟꯕꯤꯅꯕꯒꯤꯗꯃꯛꯇ ꯃꯍꯥꯛ ꯂꯥꯛꯈ꯭ꯔꯦ, ꯃꯍꯥꯛ ꯁꯤꯈ꯭ꯔꯦ, ꯍꯨꯝꯅꯤꯁꯨꯕ ꯅꯨꯃꯤꯠꯇ ꯍꯤꯡꯒꯠꯈ꯭ꯔꯦ, ꯑꯗꯨꯒ ꯃꯍꯥꯛꯀꯤ ꯃꯤꯁꯤꯡꯒꯤꯗꯃꯛꯇ ꯃꯐꯝ ꯊꯧꯔꯥꯡ ꯇꯧꯅꯕ ꯃꯥ ꯁꯔꯒꯗ ꯀꯥꯒꯗꯧꯔꯤꯕꯅꯤ꯫ ꯑꯗꯨꯅ ꯃꯥꯅ ꯇꯧꯔꯤꯁꯤ ꯀꯩꯅꯣ ꯍꯥꯏꯕ ꯇꯥꯔꯒꯗꯤ, ꯃꯍꯥꯛꯅ ꯇꯧꯔꯤꯕ ꯊꯕꯛ, ꯃꯍꯥꯛꯀꯤ ꯃꯤꯁꯟꯁꯀꯤ ꯀꯔꯤ ꯍꯥꯏꯒꯅꯤ, ꯆꯩ ꯑꯗꯨ, ꯃꯍꯥꯛꯀꯤ ꯃꯤꯁꯟꯁ ꯑꯗꯨ ꯃꯈꯥ ꯇꯥꯅꯅꯕꯒꯤꯗꯃꯛꯇ ꯃꯍꯥꯛꯀꯤ ꯁꯦꯕꯣꯛꯁꯤꯡꯗ ꯄꯤꯔꯝꯕꯅꯤ꯫ ꯏꯁꯝ ꯁꯝꯅ ꯍꯥꯏꯕ ꯑꯣꯏꯕ ꯇꯥꯔꯒꯗꯤ, ꯔꯤꯂꯦ ꯔꯦꯁꯇ ꯆꯩ ꯑꯃ ꯄꯥꯏꯔꯀꯥꯟꯗ ꯑꯍꯥꯟꯕ ꯆꯦꯟꯕ ꯃꯤꯗꯨꯅ ꯍꯥꯟꯅ ꯂꯩꯔꯝꯃꯤꯕ ꯃꯤ ꯑꯗꯨꯗ ꯑꯃꯨꯛ ꯄꯤꯕ ꯃꯇꯝꯗ ꯑꯃꯨꯛ ꯍꯥꯟꯅ ꯆꯦꯜꯂꯦ, ꯃꯈꯥ ꯇꯥꯅ ꯔꯦꯁꯇꯨ ꯀꯟꯇꯤꯅ꯭ꯌꯨ ꯇꯧꯋꯦ꯫ So what Christ is doing in this section is he is handling the baton of preaching the gospel to all nations. ꯖꯥꯇꯤ ꯈꯨꯗꯤꯡꯃꯛꯇ ꯋꯥꯄꯥꯎ ꯁꯟꯗꯣꯛꯇꯨꯅ ꯃꯥꯒꯤ ꯁꯦꯕꯣꯛ ꯁꯦꯝꯅꯅꯕꯒꯤ ꯈꯨꯠꯄꯥꯏ ꯑꯗꯨ, ꯆꯩ ꯑꯗꯨ ꯃꯥꯒꯤ ꯁꯦꯕꯣꯛꯁꯤꯡꯁꯤꯗ ꯄꯤꯔꯝꯕꯅꯤ, ꯊꯧꯒꯜ ꯇꯧꯅꯅꯕꯒꯤꯗꯃꯛꯇ꯫ ꯑꯗꯨꯒ ꯍꯥꯏꯔꯤꯕ ꯑꯗꯨꯒꯤ ꯕꯦꯛꯒ꯭ꯔꯥꯎꯟ ꯑꯗꯨꯗꯅ ꯑꯩꯈꯣꯏꯅ ꯃꯥꯊꯤ ꯄꯟꯗꯨꯞ 28ꯒꯤ ꯄꯗ 16ꯇꯒꯤꯅ ꯄꯗ 20 ꯐꯥꯎꯕꯁꯦ ꯑꯩꯈꯣꯏꯅ ꯎꯕ ꯐꯪꯉꯤꯁꯦ꯫ ꯑꯃꯨꯛ ꯍꯟꯅ ꯖꯤꯁꯨ ꯈ꯭ꯔꯤꯁꯇ ꯁꯔꯒꯗ ꯀꯥꯈꯤꯗꯧꯔꯦ꯫ ꯑꯗꯨ ꯀꯥꯗ꯭ꯔꯤꯉꯩ ꯃꯃꯥꯡ ꯑꯗꯨꯗ ꯃꯥꯅ ꯃꯍꯥꯛꯀꯤ ꯁꯦꯕꯣꯛꯁꯤꯡꯗ ꯄꯤꯔꯝꯕ ꯃꯍꯥꯛꯀꯤ ꯌꯥꯊꯪꯅꯤ꯫ ꯑꯗꯨꯒ ꯍꯥꯏꯔꯤꯕꯁꯦ ꯑꯩꯈꯣꯏꯅ ꯌꯥꯝ ꯀꯣꯃꯟꯂꯤ ꯗ ꯒ꯭ꯔꯦꯠ ꯀꯃꯤꯁꯟ, ꯀꯣ, ꯑꯆꯧꯕ ꯌꯥꯊꯪ ꯍꯥꯏꯅ ꯑꯩꯈꯣꯏ ꯊꯥꯖꯕꯁꯤꯡꯅ ꯈꯪꯉꯤ꯫ ꯑꯗꯨꯅ ꯑꯁꯤꯗ ꯑꯩꯈꯣꯏꯅ ꯎꯔꯤꯕꯁꯦ Jesus command four missions. ꯃꯃꯥꯡꯒꯤ ꯅꯣꯡꯃꯥꯏꯖꯤꯡꯗ ꯑꯩꯈꯣꯏꯅ ꯇꯥꯛꯈꯤꯕꯗꯨ ꯗ ꯅꯤꯗ ꯐꯣꯔ ꯃꯤꯁꯟꯁ, ꯑꯗꯨꯒ ꯃꯤꯁꯟꯁꯀꯤ ꯃꯊꯧ ꯇꯥꯕ꯫ ꯃꯔꯝꯗꯤ ꯈꯥꯎꯒꯗꯧꯕ ꯂꯧꯕꯨꯛ ꯑꯗꯨ ꯑꯗꯨꯛꯀꯤ ꯃꯇꯤꯛ ꯄꯥꯛ ꯆꯥꯎꯋꯦ, ꯑꯗꯨꯕꯨ ꯊꯕꯛ ꯁꯨꯅꯕ ꯃꯤꯗꯤ ꯌꯥꯝꯗꯦ꯫ That's why there's a need for missions. ꯑꯗꯨꯒ ꯔꯣꯃꯤꯌꯣ ꯄꯟꯗꯨꯞ 10ꯗ ꯄꯣꯜꯅ ꯍꯥꯏꯕ ꯑꯗꯨꯒꯨꯝꯅ ꯊꯥꯖꯗꯕ ꯏꯖꯔꯦꯜ ꯃꯆꯥꯁꯤꯡ ꯂꯩꯔꯦ, and now that can be applied to all non-believers. ꯏꯖꯔꯦꯜꯒꯤ ꯃꯇꯥꯡꯗ ꯍꯥꯏꯕ ꯑꯣꯏꯕ ꯇꯥꯔꯒꯁꯨ ꯏꯁꯣꯔ ꯈꯪꯗꯕ ꯃꯤꯁꯤꯡꯗ ꯂꯣꯏꯅꯃꯛ ꯑꯗꯨ ꯑꯦꯄ꯭ꯂꯥꯏ ꯇꯧꯕ ꯌꯥꯏ꯫ ꯍꯥꯏꯔꯤꯕ ꯏꯁꯣꯔ ꯈꯪꯗ꯭ꯔꯤꯕ ꯃꯤꯁꯤꯡ ꯑꯗꯨꯅ ꯖꯤꯁꯨ ꯈ꯭ꯔꯤꯁꯇꯕꯨ ꯀꯧꯖꯅꯕꯒꯤꯗꯃꯛꯇ ꯊꯥꯖꯕ ꯑꯃ ꯃꯊꯧ ꯇꯥꯏ꯫ ꯑꯗꯨꯕꯨ ꯑꯗꯨ ꯃꯈꯣꯏꯅ ꯈꯪꯗꯅ ꯀꯔꯝ ꯍꯥꯏꯅ ꯃꯈꯣꯏꯅ ꯀꯧꯒꯅꯤ? ꯑꯗꯨꯒ ꯃꯈꯣꯏꯅ ꯊꯥꯖꯗꯅ ꯀꯔꯝ ꯍꯥꯏꯅ ꯀꯧꯒꯅꯤ? ꯑꯗꯨꯒ ꯃꯈꯣꯏꯗ ꯑꯐꯕ ꯋꯥꯄꯥꯎ ꯁꯟꯗꯣꯛꯇꯅ ꯃꯈꯣꯏꯅ ꯀꯔꯝ ꯍꯥꯏꯅ ꯈꯪꯒꯅꯤ? ꯑꯗꯨꯒ ꯊꯥꯕꯤꯕ ꯌꯥꯎꯗꯅ ꯀꯔꯝ ꯍꯥꯏꯅ ꯃꯈꯣꯏꯗ ꯁꯟꯗꯣꯛꯀꯅꯤ? So that was Paul's argument in Romans 10, and the need for missions. ꯑꯗꯨꯕꯨ ꯉꯁꯤ ꯅꯨꯃꯤꯠ ꯑꯁꯤꯗꯗꯤ ꯖꯤꯁꯨ ꯈ꯭ꯔꯤꯁꯇ ꯃꯁꯥꯃꯛꯅ, the missionary of missionaries, commanding his people, commanding his church, his disciples for missions. ꯑꯗꯨꯅ ꯑꯩꯈꯣꯏꯅ ꯄꯥꯃꯤꯟꯅꯈ꯭ꯔꯕ ꯃꯥꯊꯤ ꯄꯟꯗꯨꯞ 28ꯒꯤ ꯄꯗ 16ꯇꯒꯤꯅ 20 ꯐꯥꯎꯕꯁꯤꯗ ꯑꯩꯈꯣꯏꯅ ꯈꯪꯃꯤꯟꯅꯒꯗꯧꯕ ꯑꯆꯧꯕ ꯋꯥꯔꯣꯜ ꯑꯗꯨꯗꯤ ꯑꯁꯤꯅꯤ꯫ Here's one big thing, one main thing. ꯊꯥꯖꯕꯁꯥ, ꯑꯩꯈꯣꯏꯅ ꯈ꯭ꯔꯤꯁꯇꯒꯤ ꯁꯦꯕꯣꯛ ꯁꯦꯝꯅꯕꯒꯤ ꯌꯥꯊꯪ ꯑꯁꯤ ꯉꯥꯛꯀꯗꯕꯅꯤ꯫ ꯃꯔꯝꯗꯤ ꯏꯕꯨꯡꯉꯣ ꯃꯍꯥꯛꯅ ꯃꯍꯥꯛꯀꯤ ꯄꯥꯡꯒꯜꯗ ꯑꯩꯈꯣꯏꯒ ꯂꯣꯝꯗꯅ ꯂꯣꯏꯅꯕꯤꯔꯤ ꯍꯥꯏꯅ ꯋꯥꯁꯛꯄꯤꯔꯦ꯫ Christians, we must obey Christ's command to make disciples. For in his power, he has promised his ever presence with us. ꯑꯗꯨꯒ ꯄꯗ 16ꯇꯒꯤꯅ 20 ꯐꯥꯎꯕ ꯑꯁꯤꯗ ꯑꯩꯈꯣꯏ ꯍꯤꯔꯝ ꯑꯍꯨꯝ ꯊꯣꯛꯅ ꯌꯦꯡꯃꯤꯟꯅꯒꯅꯤ꯫ ꯄꯗ 16ꯇꯒꯤꯅ ꯄꯗ 18, from verse 16 to 18, ꯃꯇꯤꯛ ꯂꯩꯕ ꯄꯥꯡꯒꯜ, the great power, the great power, ꯃꯇꯤꯛ ꯂꯩꯕ ꯄꯥꯡꯒꯜ꯫ ꯑꯗꯨꯒ ꯚꯔꯁ 19ꯗꯒꯤꯅ ꯚꯔꯁ 20ꯒꯤ ꯍꯧꯔꯛꯄ, ꯄꯗ 19ꯗꯒꯤꯅ ꯄꯗ 20ꯒꯤ ꯍꯧꯔꯛꯄ ꯑꯁꯤꯗ ꯑꯩꯈꯣꯏꯅ ꯎꯕ ꯐꯪꯒꯗꯣꯏꯁꯦ ꯑꯆꯧꯕ ꯌꯥꯊꯪ, the Great Commission, the Great Commission꯫ ꯑꯗꯨꯒ ꯚꯔꯁ 20ꯒꯤ ꯂꯣꯏꯁꯤꯜꯂꯛꯄ ꯇꯥꯡꯀꯛ ꯑꯗꯨꯗ ꯑꯩꯈꯣꯏꯅ ꯎꯕ ꯐꯪꯒꯗꯣꯏꯁꯦ ꯃꯇꯤꯛ ꯂꯩꯕ ꯋꯥꯁꯛ, the great promise. So, the great power, the Great Commission, the great promise. ꯃꯇꯤꯛ ꯂꯩꯕ ꯄꯥꯡꯒꯜ, ꯑꯆꯧꯕ ꯌꯥꯊꯪ, ꯑꯗꯨꯒ ꯃꯇꯤꯛ ꯂꯩꯕ ꯋꯥꯁꯛ꯫ ꯄꯗ 16ꯇꯒꯤꯅ 18 ꯑꯗꯨꯗ ꯑꯩꯈꯣꯏꯒꯤ ꯃꯤꯠꯐꯝ ꯊꯝꯁꯤ꯫ ꯑꯗꯨꯒ ꯍꯥꯏꯔꯤꯕꯁꯤꯗ ꯖꯤꯁꯨ ꯈ꯭ꯔꯤꯁꯇꯅ ꯇꯧꯔꯤꯕꯁꯤ ꯃꯉꯣꯟꯗ ꯂꯩꯔꯕ ꯄꯥꯡꯒꯜ ꯑꯗꯨ ꯂꯥꯎꯊꯣꯛꯄꯅꯤ꯫ He is declaring the great power that he now possess, that he possess. Verse 16ꯗ ꯑꯩꯈꯣꯏꯅ ꯌꯦꯡꯕ ꯃꯇꯝꯗ ꯃꯈꯣꯏꯅ ꯊꯦꯡꯅꯔꯤꯕ ꯃꯐꯝ ꯑꯁꯤ ꯒꯂꯤꯜꯒꯤ ꯃꯐꯝꯗꯅꯤ꯫ ꯑꯗꯨꯒ ꯍꯥꯏꯔꯤꯕꯁꯤ ꯑꯅꯧꯕ ꯑꯃ ꯅꯠꯇꯦ꯫ ꯖꯤꯁꯨ ꯈ꯭ꯔꯤꯁꯇꯅ ꯍꯤꯡꯒꯠꯂꯕ ꯃꯇꯨꯡ ꯆꯦꯞꯇꯔ 26ꯀꯤ, ꯃꯦꯊ꯭ꯌꯨ 26ꯀꯤ ꯚꯔꯁ 32ꯗꯁꯨ ꯑꯩꯈꯣꯏ ꯎꯕ ꯐꯪꯉꯤ, ꯒꯂꯤꯜꯗ ꯂꯥꯛꯅꯅꯕꯒꯤꯗꯃꯛꯇ ꯃꯍꯥꯛꯅ ꯍꯥꯏꯕ꯫ ꯑꯗꯨꯒ ꯅꯨꯄꯤꯁꯤꯡ ꯑꯗꯨꯗꯁꯨ ꯆꯦꯞꯇꯔ 28ꯀꯤ ꯚꯔꯁ 7ꯒ 10ꯒꯗ ꯖꯤꯁꯨ ꯈ꯭ꯔꯤꯁꯇ ꯍꯤꯡꯒꯠꯂꯕ ꯃꯇꯨꯡꯗ ꯒꯂꯤꯜꯗ ꯊꯦꯡꯅꯒꯅꯤ꯫ ꯑꯗꯨꯅ ꯏꯆꯤꯜ ꯏꯅꯥꯎꯁꯤꯡꯅ ꯒꯂꯤꯜꯗ ꯀꯧꯔꯨꯆꯣ ꯍꯥꯏꯅ ꯍꯥꯏꯕꯁꯤꯡꯗꯣ ꯑꯩꯈꯣꯏꯅ ꯇꯥꯕ ꯐꯪꯉꯤ, ꯑꯩꯈꯣꯏꯅ ꯎꯕ ꯐꯪꯉꯤ꯫ So this is not a new thing. ꯖꯤꯁꯨ ꯈ꯭ꯔꯤꯁꯇꯅ ꯍꯥꯏꯔꯝꯃꯦ ꯒꯂꯤꯜꯗ ꯊꯦꯡꯅꯒꯅꯤ ꯍꯥꯏꯅ꯫ ꯑꯗꯨꯒ ꯍꯥꯏꯔꯤꯕ ꯃꯐꯝ ꯑꯗꯨꯗꯅ ꯖꯤꯁꯨ ꯈ꯭ꯔꯤꯁꯇꯅ ꯃꯥꯒꯤ ꯁꯦꯕꯣꯛ 11ꯒ ꯊꯦꯡꯅꯒꯗꯣꯏꯁꯦ꯫ ꯀꯔꯤꯒꯤꯗꯃꯛꯇ 11? ꯖꯨꯗꯥꯁ ꯏꯁꯀꯥꯔꯤꯌꯣꯠ ꯑꯗꯨꯅ ꯖꯤꯁꯨ ꯈ꯭ꯔꯤꯁꯇ ꯌꯣꯟꯊꯣꯛꯈ꯭ꯔꯦ, ꯑꯗꯨꯒ ꯃꯍꯥꯛ ꯁꯤꯈ꯭ꯔꯦ, ꯑꯗꯨꯅ ꯃꯍꯥꯛ ꯌꯥꯎꯗꯦ꯫ ꯑꯗꯨꯅ 11 ꯗꯤꯁꯥꯏꯄꯜꯁ, 11 ꯗꯤꯁꯥꯏꯄꯜꯁ꯫ ꯑꯗꯨꯒ ꯚꯔꯁ 17ꯗ ꯎꯕ ꯐꯪꯂꯤꯕꯁꯦ, ꯍꯥꯏꯔꯤꯕ ꯁꯦꯕꯣꯛꯁꯤꯡ ꯑꯗꯨꯅ ꯒꯂꯤꯜꯒꯤ ꯆꯤꯡ ꯑꯗꯨꯗ ꯃꯈꯣꯏ ꯂꯥꯛꯑꯦ꯫ ꯑꯗꯨꯒ ꯍꯥꯏꯔꯤꯕ ꯆꯤꯡ ꯑꯗꯨꯗ ꯃꯈꯣꯏ ꯎꯕ ꯃꯇꯝꯗ ꯀꯩꯗꯧꯏ? ꯃꯈꯣꯏ ꯇꯧꯕꯗꯣ, look at the response. ꯏꯍꯥꯟ ꯍꯥꯟꯕꯗꯗꯤ ꯃꯈꯣꯏꯅ ꯃꯍꯥꯛꯄꯨ ꯎꯕꯗ ꯃꯈꯣꯏꯅ ꯃꯍꯥꯛꯄꯨ ꯈꯨꯔꯨꯝꯖꯩ꯫ They worshipped him. They worship this risen Christ, the King Jesus. ꯅꯤꯡꯊꯧ ꯖꯤꯁꯨ ꯈ꯭ꯔꯤꯁꯇ, ꯍꯤꯡꯒꯠꯂꯕ ꯖꯤꯁꯨ ꯈ꯭ꯔꯤꯁꯇꯗꯨ ꯃꯈꯣꯏꯅ ꯈꯨꯔꯨꯝꯃꯦ꯫ ꯑꯗꯨꯕꯨ ꯈꯨꯔꯨꯝꯕꯁꯤꯡ ꯑꯗꯨꯒꯤ ꯃꯔꯛꯇ ꯆꯃꯝꯅꯕ ꯈꯔ ꯂꯩ꯫ Now, most likely, verse 16ꯒ 17ꯒꯁꯦ ꯄꯥꯕ ꯃꯇꯝꯗ ꯖꯤꯁꯨ ꯈ꯭ꯔꯤꯁꯇ ꯃꯥꯒꯤ ꯁꯦꯕꯣꯛꯁꯤꯡꯗꯨ ꯂꯥꯛꯃꯤꯟꯅꯕ ꯅꯠꯇꯦ꯫ ꯖꯤꯁꯨ ꯈ꯭ꯔꯤꯁꯇꯗꯣ ꯍꯥꯟꯅ ꯒꯂꯤꯜꯗ ꯃꯈꯣꯏꯕꯨ ꯉꯥꯏꯔꯒ ꯂꯩꯔꯝꯂꯕꯅꯤ꯫ Now, ꯃꯃꯥꯡꯒꯤ ꯃꯇꯝ ꯈꯔꯗ ꯖꯤꯁꯨ ꯈ꯭ꯔꯤꯁꯇꯅ ꯃꯈꯣꯏꯒꯤ ꯃꯔꯛꯇ ꯆꯪꯉꯀꯥꯟꯗ ꯏꯪꯊꯅꯕꯒꯤꯗꯃꯛꯇ, ꯇꯞꯊꯅꯕꯒꯤꯗꯃꯛꯇ ꯍꯥꯏꯕ ꯑꯩꯈꯣꯏꯅ ꯎꯕ ꯐꯪꯈ꯭ꯔꯦ꯫ ꯃꯇꯝ ꯈꯔ ꯖꯤꯁꯨ ꯈ꯭ꯔꯤꯁꯇ ꯃꯥꯒꯤ ꯁꯦꯕꯣꯛꯁꯤꯡꯒ ꯂꯣꯏꯅꯅ ꯂꯩꯕꯗꯨꯒꯤ ꯃꯇꯥꯡꯗ ꯑꯩꯈꯣꯏ ꯎꯕ ꯐꯪꯈ꯭ꯔꯦ꯫ ꯑꯗꯨꯕꯨ ꯃꯣꯁ ꯂꯥꯏꯛꯂꯤ ꯚꯔꯁ 16 ꯑꯃꯁꯨꯡ 17 ꯑꯁꯤꯗꯗꯤ ꯖꯤꯁꯨ ꯈ꯭ꯔꯤꯁꯇ ꯑꯗꯨꯅ ꯃꯥꯒꯤ ꯁꯦꯕꯣꯛꯁꯤꯡꯒꯤ ꯃꯃꯥꯡ ꯊꯥꯔꯀꯥꯟꯗ ꯒꯂꯤꯜꯒꯤ ꯃꯐꯝ ꯑꯗꯨꯗ ꯃꯈꯣꯏꯕꯨ ꯉꯥꯏꯔꯒ ꯂꯩꯔꯕ ꯃꯇꯨꯡ ꯑꯗꯨꯗ ꯃꯥꯒꯤ ꯁꯦꯕꯣꯛꯁꯤꯡ ꯑꯗꯨꯅ ꯂꯥꯛꯄꯅꯤ꯫ Now, ꯃꯐꯝ ꯑꯁꯤꯗ ꯃꯈꯣꯏꯅ ꯗꯥꯎꯠ ꯇꯧꯔꯤꯕꯁꯤ ꯅꯣꯠ ꯅꯦꯁꯦꯁꯔꯤꯂꯤ ꯑꯁꯤꯕꯨ ꯖꯤꯁꯨ ꯈ꯭ꯔꯤꯁꯇꯔꯅꯤ ꯍꯥꯏꯅ ꯍꯥꯏꯕꯗꯨ ꯑꯗꯨꯗ ꯑꯣꯏꯔꯝꯗꯕꯁꯨ ꯌꯥꯏ꯫ ꯑꯗꯨꯕꯨ ꯇꯣꯉꯥꯟꯕ ꯃꯑꯣꯡꯗꯗꯤ, ꯍꯣꯏ, ꯑꯁꯤꯗ ꯂꯦꯞꯄꯤꯕꯁꯤꯕꯨ ꯑꯋꯣꯏꯕꯃꯛꯀꯤ ꯑꯩꯈꯣꯏꯅ ꯎꯈꯤꯕ ꯄ꯭ꯔꯚꯨꯗꯨꯔꯅꯤ? There can be doubt. ꯑꯗꯨꯕꯨ ꯀꯔꯤ ꯀꯔꯤ ꯑꯣꯏꯕ ꯇꯥꯔꯒꯁꯨ, ꯃꯥꯊꯤꯅ ꯚꯔꯁ 17 ꯑꯁꯦ ꯔꯦꯀꯣꯔꯗ ꯇꯧꯕ ꯃꯇꯝꯗ ꯎꯠꯂꯤꯁꯦ ꯀꯔꯤꯅꯣ ꯍꯥꯏꯕ ꯇꯥꯔꯒꯗꯤ, ꯖꯤꯁꯨ ꯈ꯭ꯔꯤꯁꯇꯅ ꯃꯥꯒꯤ ꯁꯦꯕꯣꯛꯁꯤꯡ ꯑꯣꯏꯅ ꯀꯧꯈ꯭ꯔꯕꯁꯤꯡ ꯑꯃꯁꯨꯡ ꯃꯍꯥꯛꯅ ꯚꯔꯁ 18ꯗꯒꯤ ꯃꯍꯥꯛꯀꯤ ꯑꯆꯧꯕ ꯌꯥꯊꯪ ꯑꯃ ꯄꯤꯔꯛꯀꯗꯧꯔꯤꯕ ꯈꯨꯗꯤꯡꯃꯛꯁꯤꯡ, ꯃꯍꯥꯛꯀꯤ ꯑꯆꯧꯕ ꯌꯥꯊꯪ, ꯑꯆꯧꯕ ꯕꯇꯣꯟ ꯑꯃ ꯄꯤꯅꯅꯕꯒꯤꯗꯃꯛꯇ ꯉꯥꯏꯔꯒ ꯂꯩꯔꯤꯕ ꯃꯤꯁꯤꯡꯁꯦ, they are but doubting weak men of a compassionate king. I believe this is what Matthew is trying to show. They are weak people of a great and compassionate king. ꯖꯤꯁꯨ ꯈ꯭ꯔꯤꯁꯇꯅ ꯃꯈꯣꯏꯒꯤ ꯑꯁꯣꯟꯕ ꯈꯨꯗꯤꯡꯃꯛꯁꯤꯡꯗꯣ ꯈꯪꯗꯕ ꯅꯠꯇꯦ, ꯃꯈꯣꯏꯒꯤ ꯑꯁꯣꯏꯕ ꯑꯃꯁꯨꯡ ꯃꯈꯣꯏꯒꯤ ꯆꯃꯝꯅꯕ ꯋꯥꯈꯜꯗꯣ ꯈꯪꯗꯕ ꯅꯠꯇꯦ꯫ ꯑꯗꯨꯕꯨ look at how ꯖꯤꯁꯨ ꯈ꯭ꯔꯤꯁꯇꯅ, he didn't rebuke them here. ꯊꯤꯅ ꯆꯩꯗꯦ ꯑꯇꯩ ꯃꯐꯝꯁꯤꯡꯒꯨꯝꯅ꯫ ꯃꯔꯝꯗꯤ ꯖꯤꯁꯨ ꯈ꯭ꯔꯤꯁꯇꯅ ꯆꯩꯕ ꯃꯇꯥꯡꯁꯤꯡ ꯌꯥꯎꯈ꯭ꯔꯦ꯫ ꯖꯤꯁꯨ ꯈ꯭ꯔꯤꯁꯇꯅ ꯍꯤ ꯃꯅꯨꯡꯗ ꯇꯣꯡꯗꯨꯅ ꯂꯩꯔꯤꯉꯩ ꯃꯇꯝꯗ, ꯑꯗꯨ ꯏꯁꯤꯡ ꯏꯄꯣꯝꯗꯨꯅ ꯌꯩꯔꯛꯄ ꯃꯇꯝꯗ, ꯃꯥꯒꯤ ꯁꯦꯕꯣꯛꯁꯤꯡ ꯑꯗꯨꯅ "ꯑꯩꯈꯣꯏ ꯁꯤꯒꯗꯧꯔꯦ, ꯄ꯭ꯔꯚꯨ" ꯍꯥꯏꯅ ꯍꯥꯏꯔꯛꯄ ꯃꯇꯝꯗ, ꯃꯥꯅ ꯏꯁꯤꯡ ꯏꯆꯥꯜꯗꯣ ꯈꯥꯝꯕ ꯀꯥꯟꯗ, "ꯑꯣ, ꯊꯥꯖ ꯐꯥꯠꯇꯕꯁꯥ" ꯑꯗꯨꯃꯥꯏꯅ ꯆꯩꯕ ꯌꯥꯎꯈ꯭ꯔꯦ꯫ ꯕꯠ ꯈ꯭ꯔꯥꯏꯁ, ꯖꯤꯁꯨ ꯈ꯭ꯔꯤꯁꯇ ꯃꯐꯝ ꯑꯁꯤꯗ ꯑꯗꯨꯒꯨꯝꯅ ꯇꯧꯕ ꯎꯗꯦ꯫ He know them. ꯃꯥ ꯈꯪꯗꯕ ꯅꯠꯇꯦ, ꯃꯥ ꯈꯪꯉꯤ꯫ ꯃꯥꯒꯤ ꯃꯤꯁꯤꯡꯒꯤ ꯑꯁꯣꯟꯕ ꯃꯥ ꯃꯌꯦꯛ ꯁꯦꯡꯅ ꯁꯦꯡꯅ ꯈꯪꯉꯤ꯫ ꯑꯗꯨꯒ ꯍꯥꯏꯔꯤꯕ ꯃꯈꯣꯏꯒꯤ ꯑꯁꯣꯟꯕꯁꯤꯡ ꯑꯁꯤ ꯖꯤꯁꯨ ꯈ꯭ꯔꯤꯁꯇꯒꯤ ꯃꯥꯒꯤ ꯅꯨꯡꯁꯤꯕꯗꯨ ꯀꯔꯝꯍꯥꯏꯅ ꯎꯒꯦ ꯍꯥꯏꯕꯗꯨ ꯌꯦꯡꯉꯣ, ꯚꯔꯁ 18, "ꯑꯗꯨꯒ ꯖꯤꯁꯨꯅ ꯃꯈꯣꯏꯒꯤ ꯃꯅꯥꯛꯇ ꯆꯪꯁꯤꯟꯗꯨꯅ", now he goes towards them. ꯍꯥꯏꯕꯗꯤ ꯍꯦꯟꯅ ꯅꯛꯁꯤꯟꯅ, ꯍꯦꯟꯅ ꯅꯛꯁꯤꯟꯅ꯫ ꯃꯍꯥꯛ ꯑꯗꯨ ꯑꯁꯦꯡꯕꯃꯛ ꯖꯤꯁꯨ ꯈ꯭ꯔꯤꯁꯇꯅ ꯃꯈꯣꯏꯒꯤ ꯍꯤꯡꯒꯠꯂꯕ ꯄ꯭ꯔꯚꯨ, ꯃꯈꯣꯏꯒꯤ ꯍꯤꯡꯒꯠꯂꯕ ꯅꯤꯡꯊꯧꯗꯨꯅꯤ ꯍꯥꯏꯅ ꯎꯅꯅꯕꯒꯤꯗꯃꯛꯇ꯫ So their doubtful minds are cleared by his appearance before them. ꯑꯗꯨꯅ ꯃꯐꯝ ꯑꯁꯤꯗ ꯖꯤꯁꯨ ꯈ꯭ꯔꯤꯁꯇꯒꯤ ꯃꯥꯒꯤ ꯀꯝꯄꯦꯁꯅꯦꯠ ꯑꯣꯏꯕ ꯄꯨꯟꯁꯤ ꯑꯃꯁꯨꯡ ꯀꯝꯄꯦꯁꯅꯦꯠ ꯑꯣꯏꯕ ꯊꯃꯣꯏꯗꯣ ꯃꯌꯦꯛ ꯁꯦꯡꯅ ꯎꯕ ꯐꯪꯉꯤ꯫ ꯑꯗꯨꯒ ꯍꯥꯏꯔꯤꯕ ꯑꯁꯤꯗ ꯃꯍꯥꯛꯀꯤ ꯆꯃꯝꯅꯕ ꯃꯤꯁꯤꯡ ꯑꯃꯁꯨꯡ ꯑꯁꯣꯟꯕ ꯃꯤꯁꯤꯡ ꯑꯗꯨꯒꯤ ꯃꯐꯝ ꯑꯗꯨꯗ ꯃꯈꯣꯏꯒꯤ ꯑꯁꯣꯟꯕꯁꯤꯡ ꯑꯃꯁꯨꯡ ꯃꯄꯨꯡ ꯐꯥꯗꯕ ꯈꯨꯗꯤꯡꯃꯛꯁꯤꯡꯗꯨ ꯃꯍꯥꯛꯅ ꯈꯪꯕꯒ ꯂꯣꯏꯅꯅꯅꯦ, ꯃꯍꯥꯛꯅ ꯃꯈꯣꯏꯒꯤ ꯃꯅꯥꯛꯇ ꯆꯪꯁꯤꯜꯂꯀꯥꯟꯗ ꯃꯍꯥꯛꯅ ꯍꯥꯏꯔꯤꯁꯦ꯫ I mean, like, ꯑꯁꯦꯡꯕꯒꯤ ꯍꯥꯏꯕ ꯑꯣꯏꯕ ꯇꯥꯔꯒꯗꯤ, ꯍꯥꯏꯔꯤꯕ ꯍꯤꯔꯝ ꯑꯁꯤꯗ ꯃꯈꯣꯏꯒꯤ ꯊꯥꯖ ꯐꯥꯠꯇꯕ ꯑꯃꯁꯨꯡ ꯍꯧꯖꯤꯛ ꯐꯥꯎꯕꯗ ꯑꯁꯤꯕꯕꯨ ꯖꯣꯏ ꯇꯧꯗꯨꯅ ꯍꯤꯡꯒꯠꯂꯕ ꯈ꯭ꯔꯤꯁꯇ ꯃꯉꯣꯟꯗ ꯍꯧꯖꯤꯛ ꯐꯥꯎꯕꯗ ꯆꯃꯝꯅꯔꯤꯕ ꯑꯁꯤꯒꯤ ꯃꯇꯥꯡꯗ ꯃꯈꯣꯏꯒꯤ ꯃꯐꯝꯗ ꯍꯥꯏꯕ ꯌꯥꯔꯕꯅꯤ꯫ But he didn't do that. ꯑꯗꯨ ꯃꯥ ꯇꯧꯗꯦ꯫ ꯑꯗꯨ ꯀꯩꯗꯧꯏ? He declared his power to them. He declared his power to his weak people, before his weak people. ꯑꯗꯨꯅ ꯀꯔꯤ ꯍꯥꯏ ꯃꯥꯅ? "ꯁ꯭ꯋꯔꯒ ꯑꯃꯁꯨꯡ ꯃꯥꯂꯦꯝꯗ ꯂꯩꯕ ꯃꯇꯤꯛ ꯄꯨꯝꯅꯃꯛ ꯑꯩꯉꯣꯟꯗ ꯄꯤꯕꯤꯔꯦ꯫" This is the declaration, the claim of great power by our Savior. All authority, ꯃꯇꯤꯛ ꯄꯨꯝꯅꯃꯛ ꯁ꯭ꯋꯔꯒ ꯑꯃꯁꯨꯡ ꯃꯥꯂꯦꯝꯗ꯫ ꯑꯁꯤꯒꯤ ꯖꯤꯁꯨ ꯈ꯭ꯔꯤꯁꯇꯅ ꯍꯥꯏꯔꯤꯕ ꯋꯥꯍꯩ ꯑꯁꯤꯅ ꯎꯠꯂꯤꯕꯁꯤ ꯀꯩꯅꯣ ꯍꯥꯏꯕ ꯑꯣꯏꯕ ꯇꯥꯔꯒꯗꯤ, ꯖꯤꯁꯨ ꯈ꯭ꯔꯤꯁꯇꯒꯤ ꯄꯥꯡꯒꯜ ꯑꯃꯁꯨꯡ ꯖꯤꯁꯨ ꯈ꯭ꯔꯤꯁꯇꯅ ꯃꯐꯝ ꯈꯨꯗꯤꯡꯃꯛꯇ ꯂꯩꯕꯗꯨꯅ, this claim is the claim of Christ's sovereignty, his omnipotence and his omnipresence. ꯃꯍꯥꯛꯅ ꯃꯐꯝ ꯈꯨꯗꯤꯡꯃꯛꯇ ꯂꯩꯕ ꯑꯃꯁꯨꯡ ꯃꯐꯝ ꯈꯨꯗꯤꯡꯃꯛꯇ ꯃꯍꯥꯛꯀꯤ ꯄꯥꯡꯒꯜ ꯑꯗꯨꯒ ꯂꯣꯏꯅꯅ ꯂꯩꯕꯗꯨꯅꯤ꯫ ꯃꯔꯝꯗꯤ ꯑꯣꯊꯣꯔꯤꯇꯤ ꯈꯨꯗꯤꯡꯃꯛ ꯍꯥꯏꯅ ꯍꯥꯏꯕꯁꯤꯗ ꯄꯥꯡꯒꯜ ꯈꯨꯗꯤꯡꯃꯛꯁꯤꯡꯅꯦ, ꯑꯗꯨꯒ ꯁ꯭ꯋꯔꯒ ꯑꯃꯁꯨꯡ ꯃꯥꯂꯦꯝ ꯑꯁꯤꯗ ꯃꯍꯥꯛꯅ ꯂꯩꯇꯕ ꯖꯒꯥ ꯑꯃꯠꯇ ꯂꯩ꯫ ꯍꯥꯏꯔꯤꯕ ꯄꯥꯡꯒꯜ ꯑꯁꯤꯅ ꯌꯧꯗꯕ ꯃꯐꯝ ꯑꯃꯠꯇ ꯂꯩꯇꯦ꯫ ꯃꯍꯥꯛꯀꯤ ꯄꯥꯡꯒꯜ ꯈꯨꯗꯤꯡꯃꯛꯁꯤꯡ ꯑꯗꯨ ꯑꯩꯈꯣꯏꯅ ꯎꯕ ꯉꯝꯗꯕ ꯈ꯭ꯋꯥꯏꯗꯒꯤ ꯂꯥꯞꯄ ꯃꯐꯝ ꯑꯗꯨꯗꯒꯤ ꯍꯧꯔꯒ ꯑꯩꯈꯣꯏꯅ ꯎꯕ ꯉꯝꯂꯤꯕ ꯃꯐꯝ ꯑꯁꯤ ꯐꯥꯎꯕꯁꯤꯗ Christ has his authority. ꯃꯥꯒꯤ ꯄꯥꯡꯒꯜ, ꯃꯥꯒꯤ ꯃꯇꯤꯛ ꯈꯨꯗꯤꯡꯃꯛꯁꯤꯡ ꯑꯗꯨ ꯃꯉꯣꯟꯗ ꯂꯣꯏꯅꯃꯛ ꯂꯩ꯫ ꯑꯗꯨꯒ ꯊꯥꯖꯕ ꯏꯆꯤꯜ ꯏꯅꯥꯎꯁꯤꯡ, ꯑꯌꯥꯝꯕꯁꯤꯡ ꯑꯁꯤꯒꯤ ꯚꯔꯁ ꯑꯁꯤ ꯄꯥꯕ ꯃꯇꯝꯗ ꯈꯟꯕꯁꯦ, "ꯑꯣ, ꯖꯤꯁꯨ ꯈ꯭ꯔꯤꯁꯇꯅ ꯐꯪꯂꯤꯕ ꯃꯇꯤꯛ ꯑꯁꯦ ꯃꯥ ꯍꯤꯡꯒꯠꯂꯕ ꯃꯇꯨꯡꯗ ꯈꯛꯇꯪ ꯐꯪꯕ ꯃꯇꯤꯛ ꯑꯣꯏꯅ ꯈꯟꯕ ꯃꯤꯁꯤꯡ ꯂꯩ꯫" ꯑꯗꯨꯕꯨ ꯑꯩꯈꯣꯏꯅ ꯀꯔꯤꯒꯨꯝꯕ ꯃꯥꯊꯤꯒꯤ ꯂꯥꯏꯔꯤꯛ ꯑꯁꯤ ꯄꯥꯕ ꯑꯣꯏꯕ ꯇꯥꯔꯒꯗꯤ, ꯃꯥꯊꯤꯒꯤ ꯒꯣꯁꯄꯦꯜ ꯑꯁꯤ ꯄꯥꯕ ꯃꯇꯝꯗ, Matthew chapter 11 verse 27ꯗ, he claimed the same thing. ꯑꯁꯤꯒꯤ ꯑꯣꯊꯣꯔꯤꯇꯤ ꯖꯤꯁꯨ ꯈ꯭ꯔꯤꯁꯇꯗ ꯁꯨꯛꯌꯥꯎ ꯌꯥꯎꯗꯕ, ꯑꯗꯨꯕꯨ ꯍꯤꯡꯒꯠꯂꯕ ꯃꯇꯨꯡꯗ ꯈꯛꯇꯪ ꯌꯥꯎꯔꯛꯄ ꯑꯣꯊꯣꯔꯤꯇꯤ ꯑꯃ ꯅꯠꯇꯦ꯫ ꯀꯔꯝ ꯍꯥꯏꯅ ꯈꯪꯉꯤꯅꯣ ꯑꯩꯈꯣꯏ? ꯑꯁꯤꯒꯤ ꯑꯣꯊꯣꯔꯤꯇꯤ ꯑꯁꯤ ꯂꯩꯕꯅ ꯃꯔꯝ ꯑꯣꯏꯔꯒꯅꯤ ꯑꯁꯤꯕꯁꯤ ꯍꯤꯡꯒꯠꯍꯟꯕ ꯉꯝꯂꯤꯕ ꯃꯥꯅ꯫ ꯑꯗꯨꯒ ꯚꯨꯠ ꯆꯪꯕꯁꯤꯡ ꯇꯥꯟꯊꯣꯛꯂꯤꯕ, ꯑꯗꯨꯒ ꯑꯅꯥꯕꯁꯤꯡ ꯐꯍꯜꯂꯤꯕ, ꯑꯗꯨꯒ ꯇꯣꯉꯥꯟ ꯇꯣꯉꯥꯟꯕ ꯃꯈꯜꯒꯤ ꯑꯣꯏꯕ ꯊꯧꯒꯜ ꯈꯨꯗꯤꯡꯃꯛꯁꯤꯡ ꯇꯧꯔꯤꯕ ꯃꯔꯝꯗꯣ꯫ ꯑꯗꯨ ꯑꯣꯏꯕ, but there's difference. ꯈꯦꯠꯅꯕꯗꯤ ꯂꯩ꯫ ꯑꯁꯤꯗ ꯍꯥꯏꯔꯤꯕ the claim of this authority, ꯑꯁꯤꯒꯤ ꯀ꯭ꯂꯦꯝꯁꯤꯒ ꯑꯗꯨꯒ ꯖꯤꯁꯨ ꯈ꯭ꯔꯤꯁꯇꯅ ꯄꯣꯖꯦꯁ ꯇꯧꯔꯤꯕ ꯀ꯭ꯂꯦꯝ ꯑꯗꯨꯗ ꯈꯦꯠꯅꯕ ꯈꯔꯗꯤ ꯂꯩ꯫ ꯅꯣꯠ ꯅꯦꯁꯦꯁꯔꯤꯂꯤ ꯑꯗꯨꯒꯤ ꯀ꯭ꯋꯥꯂꯤꯇꯤ ꯑꯗꯨꯗ ꯅꯠꯇꯦ꯫ ꯑꯗꯨꯒ ꯖꯤꯁꯨ ꯈ꯭ꯔꯤꯁꯇꯅ ꯃꯥꯒꯤ ꯑꯣꯊꯣꯔꯤꯇꯤꯗꯨ ꯍꯦꯟꯒꯠꯂꯕ ꯃꯇꯨꯡ ꯏꯟꯅ ꯍꯦꯟꯅ ꯃꯌꯥꯝ ꯂꯩꯕ ꯑꯗꯨꯒꯤ ꯃꯑꯣꯡ ꯈꯦꯠꯅꯕ ꯑꯃ ꯅꯠꯇꯦ꯫ ꯑꯗꯨꯕꯨ ꯀꯩꯅꯣ ꯍꯥꯏꯕ ꯑꯣꯏꯕ ꯇꯥꯔꯒꯗꯤ, I believe the difference is before his resurrection, it was limited in the sense, ꯀꯌꯥꯝ ꯂꯤꯃꯤꯇꯦড ꯑꯣꯏ, ꯀꯔꯝꯕꯗꯅꯣ ꯍꯥꯏꯅ ꯍꯥꯏꯕ ꯑꯣꯏꯕ ꯇꯥꯔꯒꯗꯤ, ꯃꯥꯅ ꯃꯤꯁꯤꯡ ꯐꯍꯟꯕ ꯃꯇꯝꯗ ꯀꯔꯤ ꯍꯥꯏ? ꯁꯤꯒꯤ ꯃꯇꯥꯡꯗ ꯀꯅꯥꯝꯇꯗ ꯍꯥꯏꯒꯅꯨ꯫ ꯁꯤꯒꯤ ꯃꯇꯥꯡꯗ ꯀꯅꯥꯝꯇ ꯍꯥꯏꯒꯅꯨ꯫ ꯃꯦꯁꯤꯌꯥꯅꯤꯛ ꯁꯤꯀ꯭ꯔꯦꯠ꯫ ꯁꯤꯒꯤ ꯃꯇꯥꯡꯗ ꯀꯅꯥꯝꯇ ꯍꯥꯏꯒꯅꯨ꯫ ꯀꯅꯥꯝꯇꯗ ꯇꯝꯊꯣꯛꯀꯅꯨ꯫ ꯑꯗꯨ ꯃꯥꯅ ꯍꯤꯡꯒꯠꯂꯕ ꯃꯇꯨꯡ ꯑꯁꯤꯗꯗꯤ, what he's doing here? ꯀꯩꯅꯣ ꯃꯥ ꯁꯤꯗ ꯇꯧꯔꯤꯁꯦ? Now you can go and tell everyone that I am the Lord of Lords and King of Kings. ꯑꯩ ꯄ꯭ꯔꯚꯨꯁꯤꯡꯒꯤ ꯄ꯭ꯔꯚꯨꯅꯤ, ꯑꯗꯨꯒ ꯑꯩ ꯅꯤꯡꯊꯧꯁꯤꯡꯒꯤ ꯅꯤꯡꯊꯧꯅꯤ꯫ ꯑꯗꯨ ꯍꯥꯏꯔꯤꯕꯁꯤꯗ ꯋꯥꯈꯜ ꯈꯜꯂꯒ ꯑꯃꯨꯛꯇꯪ ꯌꯦꯡꯉꯨ꯫ ꯖꯤꯁꯨ ꯈ꯭ꯔꯤꯁꯇ ꯎꯔꯦ, ꯈꯨꯔꯨꯝꯃꯦ, ꯑꯗꯨꯒ ꯆꯃꯝꯅꯔꯤꯕ ꯃꯤꯁꯤꯡ ꯑꯗꯨ, ꯑꯗꯨꯒ ꯁꯣꯜꯂꯤꯕ ꯃꯤꯁꯤꯡ ꯑꯗꯨ, ꯀꯅꯥꯒꯨꯝꯕ ꯈꯔ ꯑꯃꯗꯤ, "ꯑꯣ, ꯑꯩꯈꯣꯏꯒꯤ ꯄ꯭ꯔꯚꯨꯁꯦ ꯀꯥꯈꯤꯒꯗꯧꯔꯕꯅꯤ, ꯆꯠꯈꯤꯒꯗꯧꯔꯕꯅꯤ" ꯍꯥꯏꯅ ꯍꯥꯏꯕꯒꯤ ꯃꯈꯣꯏꯕꯨ ꯊꯥꯗꯣꯛꯄꯤꯔꯝꯒꯗꯕꯒꯤ ꯋꯥꯈꯜ ꯂꯩꯕ ꯁꯦꯕꯣꯛꯁꯤꯡ ꯁꯣꯏꯗꯅ ꯌꯥꯎꯔꯝꯒꯅꯤ꯫ ꯑꯗꯨꯒ ꯍꯥꯏꯔꯤꯕ ꯑꯁꯣꯟꯕꯁꯤꯡ ꯑꯗꯨꯒꯤ ꯃꯔꯛ ꯑꯗꯨꯗ ꯑꯩꯈꯣꯏꯒꯤ ꯄ꯭ꯔꯚꯨꯁꯦ ꯆꯠꯈꯤꯕ ꯑꯣꯏꯕ ꯇꯥꯔꯦ, ꯑꯩꯈꯣꯏ ꯀꯔꯝꯍꯥꯏꯅ ꯂꯩꯒꯅꯤ, ꯑꯩꯈꯣꯏ ꯀꯔꯤ ꯊꯕꯛ ꯇꯧꯍꯧꯒꯅꯤ, ꯀꯔꯝꯍꯥꯏꯅ ꯊꯧꯒꯜ ꯇꯧꯒꯅꯤ, ꯈꯨꯗꯤꯡꯃꯛꯁꯤꯡꯗ ꯆꯃꯝꯅꯕ ꯑꯃꯁꯨꯡ ꯂꯥꯡꯇꯛꯅꯕ ꯑꯗꯨꯒ ꯋꯥꯔꯒ ꯂꯩꯕ ꯃꯤꯁꯤꯡ ꯑꯗꯨꯒꯤ ꯃꯐꯝꯗꯅ ꯖꯤꯁꯨ ꯈ꯭ꯔꯤꯁꯇꯅ ꯍꯥꯏꯔꯤꯕꯁꯦ, "ꯍꯦ, ꯀꯥꯈꯠꯂꯛ, ꯍꯦ, ꯑꯩꯉꯣꯟꯗ ꯄꯥꯡꯒꯜ ꯈꯨꯗꯤꯡꯃꯛ ꯂꯩꯔꯦ, ꯃꯐꯝ ꯈꯨꯗꯤꯡꯃꯛꯇ, ꯁꯔꯒ ꯑꯃꯁꯨꯡ ꯃꯥꯂꯦꯝꯗ꯫" ꯑꯗꯨ ꯃꯥꯅ ꯃꯥꯒꯤ ꯁꯦꯕꯣꯛꯁꯤꯡꯗ ꯃꯥꯅ ꯈꯪꯍꯜꯂꯤꯕꯁꯦ, ꯃꯈꯣꯏꯅ ꯊꯧꯒꯜꯂꯤꯕ ꯑꯃꯁꯨꯡ ꯃꯈꯣꯏꯅ ꯊꯧꯒꯜ ꯇꯧꯒꯗꯧꯔꯤꯕ ꯈ꯭ꯔꯤꯁꯇ ꯑꯁꯤ ꯍꯨꯝꯅꯤꯁꯨꯕ ꯅꯨꯃꯤꯠꯇ ꯍꯤꯡꯒꯠꯂꯀꯥꯟꯗ ꯍꯧꯖꯤꯛꯅ ꯁꯔꯒꯗ ꯀꯥꯈꯤꯒꯗꯧꯔꯤꯕ ꯈ꯭ꯔꯤꯁ ꯑꯁꯤ ꯀꯔꯝꯕ ꯈ꯭ꯔꯤꯁꯇꯅꯣ, ꯀꯔꯝꯕ ꯄ꯭ꯔꯚꯨꯅꯣ ꯍꯥꯏꯕꯗꯨ ꯃꯌꯦꯛ ꯁꯦꯡꯅ ꯈꯪꯕ ꯖꯤꯁꯨ ꯈ꯭ꯔꯤꯁꯇꯅ ꯑꯃꯨꯛ ꯍꯟꯅ ꯃꯈꯣꯏꯒꯤ ꯋꯥꯈꯜꯗ, he brings them to the remembrance, letting the disciples know that whom they are serving. ꯀꯅꯥꯅꯣ ꯃꯈꯣꯏꯅ ꯊꯧꯒꯜ ꯇꯧꯔꯤꯁꯦ ꯍꯥꯏꯅ ꯍꯥꯏꯕꯗ ꯍꯦꯟꯅ ꯃꯌꯦꯛ ꯁꯦꯡꯅꯕꯒꯤꯗꯃꯛꯇꯅꯤ꯫ ꯃꯔꯝꯗꯤ ꯍꯥꯏꯔꯤꯕ ꯈꯨꯗꯤꯡꯃꯛꯁꯤꯡ ꯑꯁꯤꯒꯤ ꯃꯄꯥꯅ ꯃꯈꯣꯏꯗ ꯄꯥꯡꯒꯜ ꯍꯥꯞꯀꯅꯤ꯫ ꯑꯗꯨꯒ ꯃꯔꯨꯑꯣꯏꯅ ꯖꯤꯁꯨ ꯈ꯭ꯔꯤꯁꯇꯅ ꯍꯥꯏꯔꯤꯕꯁꯦ ꯃꯨꯟꯅ ꯌꯦꯡꯕ ꯑꯣꯏꯕ ꯇꯥꯔꯒꯗꯤ, ꯍꯥꯏꯔꯤꯕ ꯀꯃꯤꯁꯟ ꯂꯥꯛꯇ꯭ꯔꯤꯉꯩꯗ, ꯃꯥꯒꯤ ꯌꯥꯊꯪ ꯂꯥꯛꯇ꯭ꯔꯤꯉꯩꯗ, ꯃꯥꯒꯤ ꯄꯥꯡꯒꯜꯗꯨꯅꯤ ꯃꯥꯅ ꯃꯥꯒꯤ ꯃꯤꯁꯤꯡꯁꯤꯗ ꯍꯥꯏꯔꯤꯁꯦ꯫ ꯏꯆꯝ ꯆꯝꯅ ꯍꯥꯏꯕ ꯑꯣꯏꯕ ꯇꯥꯔꯗꯤ, ꯊꯥꯖꯕ ꯏꯆꯤꯜ ꯏꯅꯥꯎꯁꯤꯡ, ꯖꯤꯁꯨ ꯈ꯭ꯔꯤꯁꯇꯅ ꯃꯌꯦꯛ ꯁꯦꯡꯅ ꯈꯪꯉꯦ, ꯑꯗꯨꯗꯤ ꯃꯥꯒꯤ ꯁꯦꯕꯣꯛꯁꯤꯡ ꯑꯁꯦ ꯑꯁꯣꯟꯕ, ꯑꯗꯨꯒ ꯈꯨ ꯁꯣꯟꯕꯁꯤꯡ, ꯑꯗꯨꯒ ꯄꯥꯡꯒꯜ ꯑꯃꯒꯤ ꯃꯔꯨꯝꯗ ꯊꯨꯞꯄꯒ ꯂꯩꯕ ꯃꯤꯁꯤꯡꯅꯤ꯫ Christ knows that. ꯈ꯭ꯔꯤꯁꯇꯅ ꯑꯗꯨ ꯃꯌꯦꯛ ꯁꯦꯡꯅ ꯈꯪꯉꯤ꯫ And I believe that is what Christ is doing. ꯅꯈꯣꯏꯅ ꯊꯨꯞꯂꯤꯕ ꯄꯥꯡꯒꯜ, ꯅꯈꯣꯏꯒꯤ ꯊꯨꯞꯆꯐꯝ ꯊꯤꯔꯤꯕ ꯈꯨꯗꯤꯡꯃꯛꯁꯤꯡꯗꯣ ꯑꯗꯨ ꯃꯇꯤꯛ ꯆꯥꯏ, ꯃꯔꯝꯗꯤ ꯑꯗꯨ ꯑꯩꯅꯤ꯫ ꯑꯩ ꯅꯈꯣꯏꯒꯤ ꯊꯨꯞꯆꯐꯝꯅꯤ꯫ ꯑꯩ ꯅꯈꯣꯏꯒꯤ ꯄꯥꯡꯒꯜ, ꯃꯔꯝꯗꯤ ꯁ꯭ꯋꯔꯒ ꯑꯃꯁꯨꯡ ꯃꯥꯂꯦꯝꯗ ꯂꯩꯈ꯭ꯔꯕ ꯃꯇꯤꯛ ꯄꯨꯝꯅꯃꯛ ꯑꯩꯉꯣꯟꯗ ꯄꯤꯕꯤꯔꯦ꯫ I have this authority. I am the Ancient of Days. I am who I am. ꯑꯩ, ꯑꯩ ꯑꯗꯨꯅꯤ꯫ ꯑꯩ ꯖꯦꯍꯣꯚꯥꯅꯤ꯫ ꯑꯩ ꯅꯤꯡꯊꯧꯁꯤꯡꯒꯤ ꯅꯤꯡꯊꯧꯅꯤ꯫ ꯑꯩ ꯄ꯭ꯔꯚꯨꯁꯤꯡꯒꯤ ꯄ꯭ꯔꯚꯨꯅꯤ꯫ ꯑꯗꯨꯒ ꯑꯩꯒꯤ ꯃꯈꯥꯗ ꯂꯩꯇꯕ ꯄꯥꯡꯒꯜ ꯑꯃꯠꯇ ꯂꯩꯇꯦ꯫ ꯄꯥꯅꯤꯡꯕ ꯃꯤꯁꯤꯡꯅ ꯄꯥꯟꯕ ꯑꯣꯏꯕ ꯇꯥꯔꯒꯁꯨ, ꯔꯣꯝꯅ ꯄꯥꯟꯕ ꯑꯣꯏꯒꯦꯔꯥ, ꯑꯗꯨꯒ ꯁꯥꯊꯤꯕ ꯍꯦꯔꯣꯗꯅ ꯄꯥꯜꯂꯛꯄ ꯑꯣꯏꯒꯦꯔꯥ, ꯑꯗꯨꯒ ꯍꯧꯖꯤꯛꯀꯤ ꯃꯇꯝ ꯑꯁꯤꯗ ꯄꯥꯅꯤꯡꯕ ꯁꯔꯀꯥꯔꯅ ꯄꯥꯟꯕ ꯑꯣꯏꯒꯦꯔꯥ, ꯑꯣꯏꯅꯤꯡꯕ ꯃꯤꯁꯤꯡꯅ ꯂꯨꯆꯤꯡꯕꯁꯤꯡ ꯑꯣꯏꯒꯦꯔꯥ, ꯑꯣꯏꯅꯤꯡꯕ ꯃꯤꯅ ꯄ꯭ꯔꯦꯁꯤꯗꯦꯟꯠ ꯑꯣꯏꯒꯦꯔꯥ, ꯑꯣꯏꯅꯤꯡꯕ ꯃꯤꯁꯤꯡꯅ ꯄ꯭ꯔꯥꯏꯝ ꯃꯤꯅꯤꯁꯇꯔ ꯑꯣꯏꯒꯦꯔꯥ, ꯈꯨꯗꯤꯡꯃꯛꯁꯤꯡ ꯑꯗꯨ ꯑꯩꯍꯥꯛꯀꯤ ꯃꯇꯤꯛꯀꯤ ꯃꯈꯥꯗꯅꯤ꯫ ꯑꯗꯨꯅ ꯖꯤꯁꯨ ꯈ꯭ꯔꯤꯁꯇ ꯃꯥꯒꯤ ꯁꯤꯕꯣꯛꯁꯤꯡꯁꯤꯗ ꯎꯠꯂꯤꯁꯦ, whoever is the president, whoever may be the prime minister, whoever may be the ruling government, I am the Lord enthroned, lifted up and high. ꯃꯔꯝꯗꯤ ꯑꯩꯉꯣꯟꯗ ꯃꯇꯤꯛ ꯈꯨꯗꯤꯡꯃꯛ ꯄꯤꯅꯕꯤꯔꯦ꯫ ꯑꯗꯨꯒ ꯍꯥꯏꯔꯤꯕ ꯋꯥꯍꯩ ꯑꯁꯤꯗ, the claim of great power ꯑꯁꯤꯁꯦ ꯌꯥꯝꯅ ꯆꯥꯟꯅꯕ ꯑꯃꯁꯨꯡ ꯆꯨꯅꯕꯒꯤ ꯃꯔꯝ, ꯖꯤꯁꯨ ꯈ꯭ꯔꯤꯁꯇꯅ ꯑꯁꯤ ꯍꯥꯏꯕ ꯃꯇꯝ ꯑꯁꯤꯗ ꯌꯥꯝꯅ ꯅꯤꯡꯊꯤꯖꯕ ꯑꯃꯁꯨꯡ ꯑꯥꯔꯊ ꯊꯣꯛꯍꯟꯕꯗꯨꯗꯤ, ꯃꯥꯅ ꯚꯔꯁ 19ꯗꯒꯤ ꯍꯥꯏꯔꯛꯀꯗꯧꯔꯤꯕ, ꯄꯤꯔꯛꯀꯗꯧꯔꯤꯕ ꯀꯃꯥꯟ ꯑꯁꯤꯗꯅꯤ꯫ This makes more sense because of his next command in the next verse. ꯃꯔꯝꯗꯤ ꯑꯁꯤꯒꯤ ꯌꯥꯊꯪ ꯑꯁꯦ ꯄꯥꯡꯒꯜ ꯑꯗꯨꯗꯒꯤꯅꯤ ꯂꯥꯛꯏꯁꯦ, ꯑꯗꯨꯒꯤ ꯃꯇꯤꯛ ꯑꯗꯨꯗꯒꯤꯅꯤ ꯂꯥꯛꯏꯁꯦ꯫ So, in verse 19 and 20ꯒꯤ part Bꯗ, we see the Great Commission. ꯀꯔꯤ ꯃꯥꯅ? ꯀꯔꯝꯍꯥꯏꯅ ꯍꯥꯏꯒꯦ? ꯚꯔꯁ 19 ꯑꯗꯨ ꯀꯔꯝꯍꯥꯏꯅ ꯍꯧꯒꯦ ꯍꯥꯏꯕꯗꯨ ꯌꯦꯡꯕꯤꯌꯨ꯫ ꯃꯔꯝ ꯑꯁꯤꯅ ꯅꯈꯣꯏꯅ ꯆꯠꯇꯨꯅ, ꯀꯔꯤꯒꯤꯗꯃꯛꯇ ꯃꯔꯝ ꯑꯁꯤꯅ? ꯁ꯭ꯋꯔꯒ ꯑꯃꯁꯨꯡ ꯃꯥꯂꯦꯝ ꯄ꯭ꯔꯤꯊꯤꯕꯤꯒꯤ ꯃꯇꯤꯛ ꯈꯨꯗꯤꯡꯃꯛꯁꯤꯡꯗꯣ ꯑꯩꯉꯣꯟꯗ ꯂꯩꯔꯦ꯫ ꯑꯩ ꯄ꯭ꯔꯚꯨꯁꯤꯡꯒꯤ ꯄ꯭ꯔꯚꯨꯅꯦ, ꯑꯩ ꯅꯤꯡꯊꯧꯁꯤꯡꯒꯤ ꯅꯤꯡꯊꯧꯅꯦ, ꯑꯗꯨꯒ ꯑꯩꯒꯨꯝꯕ ꯑꯇꯩ ꯀꯅꯥꯃꯠꯇ ꯂꯩꯇꯦ ꯄꯥꯡꯒꯜꯗ, ꯑꯗꯨꯒ ꯂꯧꯁꯤꯡꯗ, ꯑꯗꯨꯒ ꯒ꯭ꯌꯥꯟꯗ, ꯍꯤꯔꯝ ꯈꯨꯗꯤꯡꯃꯛꯇ ꯑꯩꯒꯤ ꯃꯊꯛꯇ ꯄꯥꯟꯒꯗꯧꯕ, ꯑꯩꯒꯤ ꯀꯝꯄꯤꯇꯤꯁꯟ ꯇꯧꯕ ꯉꯝꯒꯗꯧꯕ ꯑꯃꯠꯇ ꯂꯩꯇꯦ꯫ ꯃꯔꯝ ꯑꯁꯤꯅ, ꯃꯔꯝ ꯑꯗꯨꯅ, ꯍꯥꯏꯔꯤꯕ ꯑꯁꯤꯅ ꯃꯔꯝ ꯑꯣꯏꯔꯀꯥꯟꯗ ꯀꯔꯤ? ꯆꯠꯇꯨꯅ ꯖꯥꯠ ꯄꯨꯝꯅꯃꯛꯄꯨ ꯁꯦꯕꯣꯛ ꯁꯦꯝꯃꯨ꯫ This great commissions flows from the great claim of Christ's great power. ꯑꯗꯨꯒ ꯍꯥꯏꯔꯤꯕ ꯚꯔꯁ 19 ꯑꯦꯟ 20ꯒꯤ B ꯑꯁꯤꯗ ꯑꯩꯈꯣꯏꯅ ꯎꯕ ꯐꯪꯂꯤꯕ ꯀꯃꯥꯟꯁꯤ, ꯖꯤꯁꯨ ꯈ꯭ꯔꯤꯁꯇꯒꯤ ꯌꯥꯊꯪꯁꯦ ꯀꯔꯤꯅꯣ? ꯃꯥꯒꯤ ꯌꯥꯊꯪ ꯑꯗꯨꯗꯤ ꯑꯁꯤꯅꯤ, "ꯁꯦꯕꯣꯛ ꯁꯦꯝꯃꯨ", make disciples, make disciples, ꯁꯦꯕꯣꯛ ꯁꯦꯝꯃꯨ꯫ That's a command. ꯑꯗꯨꯒ ꯍꯥꯏꯔꯤꯕ ꯀꯃꯥꯟꯁꯦ, ꯁꯦꯕꯣꯛ ꯁꯦꯝꯕ ꯍꯥꯏꯅ ꯍꯥꯏꯔꯤꯁꯦ, ꯆꯠꯂ ꯆꯠꯂꯒ ꯃꯥꯒꯤ ꯃꯤꯁꯤꯡꯁꯤꯅ, "ꯑꯣ, ꯖꯤꯁꯨ ꯈ꯭ꯔꯤꯁꯇ ꯅꯪꯒꯤ ꯄꯥꯞꯀꯤꯗꯃꯛ ꯁꯤꯕꯤꯈ꯭ꯔꯦ, ꯃꯥꯕꯨ ꯊꯥꯖꯧ", ꯑꯗꯨꯃꯥꯏꯅ ꯍꯥꯏꯕ ꯌꯨꯝꯊꯣꯡ ꯈꯨꯗꯤꯡꯒꯤ ꯆꯪꯉꯀꯥꯟꯗ, ꯍꯥꯏꯔꯝꯃꯀꯥꯟꯗ, ꯆꯠꯂꯝꯃꯀꯥꯟꯗ, ꯂꯣꯏꯁꯤꯜꯂꯝꯃꯀꯥꯟꯗ ꯆꯠꯀꯗꯧꯕ ꯑꯃ ꯅꯠꯇꯦ꯫ No, no. This is not simply evangelizing them, but also they must be brought into the body, brought up as well. ꯃꯈꯣꯏꯗ ꯑꯐꯕ ꯋꯥꯄꯥꯎꯗꯣ ꯍꯥꯏꯗꯣꯛꯄ ꯈꯛꯇꯪ ꯅꯠꯇꯅ, ꯍꯥꯏꯔꯤꯕ ꯑꯐꯕ ꯋꯥꯄꯥꯎ ꯑꯗꯨꯒꯤ ꯃꯄꯥꯟ ꯄꯨꯟꯁꯤ ꯍꯤꯡꯅꯅꯕꯒꯤꯗꯃꯛꯇ ꯇꯝꯕꯤꯕ ꯍꯥꯏꯔꯤꯕ ꯈꯨꯗꯤꯡꯃꯛꯁꯤꯡꯗꯨ ꯚꯔꯁ 19, 20ꯒꯤ ꯄꯥꯔꯠ Aꯗ ꯑꯩꯈꯣꯏꯅ ꯃꯌꯦꯛ ꯁꯦꯡꯅ ꯎꯕ ꯐꯪꯒꯅꯤ꯫ ꯑꯗꯨꯅ ꯏꯁꯝ ꯁꯝꯅ ꯍꯥꯏꯕ ꯑꯣꯏꯕ ꯇꯥꯔꯗꯤ, ꯖꯤꯁꯨ ꯈ꯭ꯔꯤꯁꯇꯅ ꯁꯦꯕꯣꯛ ꯁꯦꯝꯃꯨ ꯍꯥꯏꯅ ꯍꯥꯏꯕ ꯃꯇꯝꯗ, not necessarily ꯋꯥꯄꯥꯎ ꯁꯟꯗꯣꯛꯑꯀꯥꯟꯗ ꯑꯗꯨꯗ ꯂꯣꯏꯁꯤꯜꯂꯣ ꯍꯥꯏꯕ ꯅꯠꯇꯦ꯫ Christ is not only talking about evangelism, he is also talking about discipling, discipleship. ꯃꯐꯝ ꯑꯁꯤꯗ ꯃꯥꯅ ꯍꯥꯏꯔꯤꯁꯦ ꯑꯐꯕ ꯋꯥꯄꯥꯎ ꯁꯟꯗꯣꯛꯑꯒ ꯂꯣꯏꯁꯤꯜꯂꯣ ꯍꯥꯏꯅ ꯍꯥꯏꯕ ꯅꯠꯇꯦ, ꯑꯗꯨꯕꯨ ꯁꯦꯝꯒꯠꯅꯕꯒꯤ, ꯁꯥꯒꯠꯅꯕꯒꯤ, ꯀꯔꯤꯒꯤ ꯑꯣꯏꯅꯕ? ꯖꯤꯁꯨ ꯈ꯭ꯔꯤꯁꯇꯒꯤ ꯁꯦꯕꯣꯛ ꯑꯣꯏꯅꯅꯕꯒꯤꯗꯃꯛꯇ, ꯃꯥꯒꯤ ꯇꯨꯡ ꯏꯟꯅꯅꯕꯒꯤꯗꯃꯛꯇ꯫ This command to make disciples is not to simply make people make decision to follow Christ, but to permanently change allegiance. ꯋꯥꯍꯩ ꯈꯔ ꯍꯥꯏꯔꯀꯥꯟꯗ, ꯑꯐꯕ ꯋꯥꯄꯥꯎ ꯈꯔ ꯁꯟꯗꯣꯛꯑꯀꯥꯟꯗ, "ꯑꯣ, ꯅꯪ ꯏꯁꯣꯔꯒꯤ ꯃꯆꯥ ꯑꯣꯏꯅꯤꯡꯕ꯭ꯔꯥ, ꯁꯔꯒ ꯀꯥꯅꯤꯡꯕ꯭ꯔꯥ?" ꯑꯗꯨ ꯍꯥꯏꯔꯀꯥꯟꯗ ꯑꯗꯨꯒꯤ ꯗꯤꯁꯤꯖꯟ ꯑꯃꯈꯛꯇꯪ ꯁꯦꯝꯍꯟꯅꯕꯒꯤꯗꯃꯛꯇ ꯈꯛꯇ ꯅꯠꯇꯦ, ꯑꯗꯨꯕꯨ ꯍꯥꯏꯔꯤꯕ ꯃꯤ ꯑꯗꯨ ꯑꯐꯕ ꯋꯥꯄꯥꯎꯒꯤ ꯃꯄꯥꯟꯅ ꯃꯥꯒꯤ ꯄꯨꯟꯁꯤꯗꯨ ꯍꯣꯡꯕꯒꯤ ꯃꯄꯥꯟꯅ ꯇꯥꯏꯕꯪꯄꯥꯟꯕꯒꯤꯗꯃꯛꯇ ꯍꯤꯡꯂꯝꯕ ꯄꯨꯟꯁꯤ ꯑꯗꯨꯗꯒꯤ, ꯍꯛꯆꯥꯡ, ꯇꯥꯏꯕꯪꯄꯥꯟ ꯑꯃꯁꯨꯡ ꯁꯩꯇꯥꯟ ꯑꯗꯨꯕꯨ ꯊꯧꯒꯜꯂꯝꯕ ꯄꯨꯟꯁꯤ ꯑꯗꯨꯗꯒꯤ ꯄ꯭ꯔꯚꯨ ꯖꯤꯁꯨ ꯈ꯭ꯔꯤꯁꯇ ꯈꯛꯇꯪꯕꯨ ꯊꯧꯒꯟꯕ ꯄꯨꯟꯁꯤ ꯑꯗꯨ ꯑꯣꯏꯕ ꯐꯥꯎꯕ ꯁꯦꯝꯒꯠꯅꯕꯒꯤꯗꯃꯛꯇꯅꯤ꯫ ꯑꯗꯨꯒ ꯍꯥꯏꯔꯤꯕ ꯁꯦꯕꯣꯛ ꯁꯦꯝꯕꯒꯤ ꯊꯕꯛ ꯑꯁꯤ ꯑꯐꯕ ꯋꯥꯄꯥꯎ ꯁꯟꯗꯣꯛꯄ ꯈꯛꯇꯪ ꯅꯠꯇꯦ, ꯑꯗꯨꯕꯨ ꯂꯦꯞꯄ ꯂꯩꯇꯅ ꯇꯝꯕꯤꯕ, ꯇꯥꯛꯄꯤꯕ, ꯑꯗꯨꯒ ꯁꯦꯝꯒꯠꯄ, ꯁꯥꯒꯠꯄ ꯈꯨꯗꯤꯡꯃꯛꯁꯤꯅ ꯀꯅꯥꯗ? ꯋꯥꯄꯥꯎ ꯁꯟꯗꯣꯛꯈ꯭ꯔꯕ ꯃꯤꯁꯤꯡ ꯑꯗꯨꯗ꯫ So this command of making disciple involves both evangelism and discipling. ꯑꯗꯨꯒ ꯑꯅꯤꯒꯤ ꯃꯔꯛꯇ ꯑꯃ ꯋꯥꯠꯄ ꯃꯇꯝꯗ, it misses the main point of discipleship. It misses the main point of disciple making. ꯑꯗꯨꯒꯤ it misses the point of the whole Great Commission. ꯑꯗꯨꯅ ꯀꯅꯥꯒꯨꯝꯕ ꯈꯔꯅ ꯍꯥꯏꯕ ꯌꯥꯏ, ꯀꯅꯥꯒꯨꯝꯕ ꯈꯔꯅ ꯍꯥꯏꯕꯁꯤꯡ ꯂꯩ, ꯑꯁꯤꯒꯤ ꯑꯆꯧꯕ ꯌꯥꯊꯪ ꯑꯁꯤꯗ ꯑꯆꯧꯕ ꯑꯍꯣꯕ ꯑꯃ, ꯑꯌꯥꯝꯕ ꯁꯤꯡꯂꯨꯞꯁꯤꯡ ꯑꯗꯨꯒ ꯑꯌꯥꯝꯕ ꯃꯤꯁꯟ ꯑꯣꯔꯒꯅꯥꯏꯖꯦꯁꯟꯁꯤꯡꯅ ꯑꯁꯤꯒꯤ ꯑꯆꯧꯕ ꯑꯃꯁꯨꯡ ꯃꯇꯤꯛ ꯂꯩꯕ ꯌꯥꯊꯪ ꯑꯁꯤꯗ ꯂꯩꯕ ꯑꯆꯧꯕ ꯑꯍꯣꯕ ꯑꯃ ꯍꯥꯏꯕ ꯑꯣꯏꯕ ꯇꯥꯔꯒꯗꯤ, ꯃꯤꯁꯤꯡ ꯑꯁꯤꯅ ꯑꯐꯕ ꯋꯥꯄꯥꯎ ꯁꯟꯗꯣꯛꯄ ꯈꯛꯇꯪꯗ ꯂꯣꯏꯁꯤꯜꯂꯤ, ꯑꯗꯨꯕꯨ ꯁꯦꯕꯣꯛ ꯁꯦꯝꯒꯠꯄꯒꯤ ꯋꯥꯈꯜꯗ ꯂꯩꯇꯦ꯫ The great omission in this Great Commission is to miss to make disciple by teaching what Christ has taught. That is a great omission. ꯑꯗꯨꯒ ꯍꯥꯏꯔꯤꯕꯁꯤꯗ ꯑꯩꯈꯣꯏꯅ ꯈꯪꯃꯤꯟꯅꯒꯗꯧꯕꯁꯦ, ꯍꯥꯏꯔꯤꯕ ꯑꯁꯤꯗ ꯑꯩꯈꯣꯏꯅ ꯃꯌꯦꯛ ꯁꯦꯡꯅ ꯎꯃꯤꯟꯅꯒꯗꯧꯕꯁꯦ, ꯈ꯭ꯔꯤꯁꯇꯒꯤ ꯌꯥꯊꯪ ꯑꯁꯤ ꯁꯦꯕꯣꯛ ꯁꯦꯝꯕꯅꯤ꯫ That's it. To make disciples. To make disciples. ꯑꯗꯨꯒ ꯍꯥꯏꯔꯤꯕ ꯁꯦꯕꯣꯛ ꯑꯁꯤ ꯁꯦꯝꯕ ꯃꯇꯝꯗ ꯀꯅꯥꯅꯣ ꯁꯦꯕꯣꯛ ꯁꯦꯝꯒꯗꯣꯏꯁꯦ? Even then, even that, ꯍꯥꯏꯔꯤꯕ ꯑꯗꯨ ꯐꯥꯎꯕꯗ ꯖꯤꯁꯨ ꯈ꯭ꯔꯤꯁꯇꯅ ꯑꯩꯈꯣꯏꯒꯤ ꯆꯃꯝꯅꯕꯗ ꯃꯥ ꯊꯝꯃꯝꯗꯦ꯫ ꯀꯔꯤ ꯍꯥꯏ ꯃꯍꯥꯛꯅ? ꯖꯥꯇꯤ ꯈꯨꯗꯤꯡꯃꯛꯁꯤꯡꯕꯨ꯫ We are to make disciples of all nations. ꯖꯥꯇꯤ ꯈꯨꯗꯤꯡꯃꯛ, ꯖꯥꯠ ꯄꯨꯝꯅꯃꯛ꯫ ꯀꯔꯤꯅꯣ ꯖꯥꯠ ꯄꯨꯝꯅꯃꯛ ꯁꯦꯕꯣꯛ ꯁꯦꯝꯃꯣ ꯍꯥꯏꯅ ꯍꯥꯏꯔꯤꯁꯦ ꯖꯤꯁꯨ ꯈ꯭ꯔꯤꯁꯇꯅ? Is he saying, is he promising universal salvation? ꯃꯤ ꯂꯣꯏꯅꯃꯛ ꯀꯟꯕꯤꯒꯅꯤ ꯍꯥꯏꯔꯥ? ꯅꯠꯇꯦ, ꯅꯠꯇꯦ꯫ ꯀꯩꯅꯣ ꯃꯥꯅ ꯍꯥꯏꯔꯤꯁꯦ? ꯖꯥꯠ ꯈꯨꯗꯤꯡꯃꯛꯄꯨ ꯁꯦꯕꯣꯛ ꯁꯦꯝꯅꯕꯒꯤꯗꯃꯛꯇ ꯖꯤꯁꯨ ꯈ꯭ꯔꯤꯁꯇꯅ ꯍꯥꯏꯕꯒꯤ ꯃꯔꯝꯗꯤ ꯏꯁꯣꯔꯒꯤ ꯃꯥꯡꯂꯤꯕ ꯃꯤꯁꯤꯡ ꯖꯥꯠ ꯈꯨꯗꯤꯡꯃꯛꯇ ꯂꯩ꯫ ꯏꯁꯣꯔꯒꯤ ꯃꯥꯡꯈ꯭ꯔꯕ ꯌꯥꯎꯁꯤꯡ, ꯏꯕꯨꯡꯉꯣ ꯃꯍꯥꯛꯅ ꯇꯥꯏꯕꯪꯄꯥꯟ ꯍꯧꯗ꯭ꯔꯤꯉꯩꯗꯒꯤ ꯈꯟꯗꯣꯛꯈ꯭ꯔꯕ, ꯃꯍꯥꯛꯀꯤ ꯃꯤꯁꯤꯡ ꯑꯣꯏꯅꯕꯒꯤꯗꯃꯛꯇ ꯈꯟꯗꯣꯛꯈ꯭ꯔꯕ ꯃꯤ ꯈꯨꯗꯤꯡꯃꯛꯁꯤꯡ ꯑꯗꯨ ꯖꯥꯠ ꯈꯨꯗꯤꯡꯃꯛꯇ, ꯂꯣꯟ ꯈꯨꯗꯤꯡꯃꯛꯇ, ꯑꯗꯨꯒ ꯃꯐꯝ ꯈꯨꯗꯤꯡꯃꯛꯇ ꯂꯩ꯫ ꯑꯗꯨꯅ ꯍꯥꯏꯔꯤꯕ ꯃꯤꯁꯤꯡ ꯑꯗꯨꯗ ꯑꯐꯕ ꯋꯥꯄꯥꯎꯁꯤ ꯄꯨꯕꯒꯤ ꯃꯄꯥꯟꯅ ꯁꯟꯗꯣꯛꯅꯕꯒꯤꯗꯃꯛꯇꯅꯤ ꯍꯥꯏꯔꯤꯕꯁꯦ꯫ To make disciples of all nation. This is local church going global. ꯑꯐꯕ ꯋꯥꯄꯥꯎꯒꯤ ꯊꯧꯒꯜ ꯑꯁꯤ, ꯑꯗꯨꯒ ꯁꯦꯕꯣꯛ ꯁꯦꯝꯕꯒꯤ ꯊꯧꯒꯜ ꯑꯁꯤ ꯏꯕꯨꯡꯉꯣ ꯃꯍꯥꯛꯅ ꯁꯤꯡꯂꯨꯞ ꯇꯥꯛꯄꯤꯅꯕꯤꯕ ꯑꯁꯤ, ꯑꯁꯤ ꯀꯩꯔꯣꯜ ꯂꯩꯀꯥꯏ ꯑꯃꯗ ꯂꯣꯏꯁꯤꯟꯅꯕꯒꯤꯗꯃꯛꯇꯅꯤ꯫ ꯑꯗꯨꯒꯤ ꯏꯁꯝ ꯁꯝꯅ ꯍꯥꯏꯕ ꯑꯣꯏꯕ ꯇꯥꯔꯒꯗꯤ, ꯃꯍꯥꯛꯀꯤ ꯁꯦꯕꯣꯛꯁꯤꯡ ꯑꯁꯤꯗ ꯖꯤꯁꯨ ꯈ꯭ꯔꯤꯁꯇꯅ ꯍꯥꯏꯔꯤꯕꯁꯦ, ꯑꯣ, ꯑꯐꯕ ꯋꯥꯄꯥꯎ ꯁꯟꯗꯣꯛꯄꯒꯤ ꯊꯧꯒꯜꯁꯦ ꯏꯖꯔꯦꯜ ꯃꯆꯥꯁꯤꯡꯒꯤ ꯃꯅꯨꯡꯗ ꯈꯛꯇꯪ, ꯑꯗꯨꯒ ꯒꯂꯤꯜꯒꯤ ꯑꯀꯣꯏꯕꯗ, ꯑꯗꯨꯒ ꯖꯦꯔꯨꯁꯥꯂꯦꯝꯒꯤ ꯑꯀꯣꯏꯕꯗ ꯈꯛꯇꯪ ꯂꯣꯏꯁꯤꯟꯅꯕꯒꯤꯗꯃꯛꯇꯅꯤ꯫ ꯑꯗꯨꯕꯨ ꯇꯥꯏꯕꯪꯄꯥꯟꯒꯤ ꯃꯐꯝ ꯈꯨꯗꯤꯡꯃꯛꯇꯅꯤ꯫ That is what Jesus is saying here. ꯑꯗꯨꯅ ꯌꯥꯝꯅ ꯃꯌꯦꯛ ꯁꯦꯡꯅꯁꯤ ꯃꯥꯅ ꯃꯥꯒꯤ ꯁꯦꯕꯣꯛꯁꯤꯡꯒꯤ ꯃꯐꯝꯗ ꯈꯜꯂꯝꯃꯦ, ꯑꯔꯥꯟ ꯈꯨꯕꯝ ꯑꯁꯤ ꯏꯖꯔꯦꯜꯁꯤꯡꯒꯤꯗꯃꯛꯇꯅꯤ ꯍꯥꯏꯅ ꯈꯜꯂꯝꯕ ꯁꯦꯕꯣꯛꯁꯤꯡ ꯑꯗꯨꯒꯤ ꯃꯐꯝꯗ, ꯑꯣ, ꯀꯩꯅꯣ ꯄ꯭ꯔꯚꯨꯅ ꯍꯥꯏꯔꯤꯁꯦ? ꯑꯣ, ꯑꯁꯤꯅꯤ ꯄ꯭ꯔꯚꯨꯅ ꯄꯥꯝꯃꯤꯁꯦ꯫ ꯑꯗꯨꯗꯤ ꯀꯔꯤꯅꯣ? ꯑꯣ, ꯑꯁꯤꯒꯤ ꯑꯔꯥꯟ ꯈꯨꯕꯝꯒꯤ ꯊꯕꯛ ꯑꯃꯁꯨꯡ ꯁꯦꯕꯣꯛ ꯁꯦꯝꯕꯒꯤ ꯊꯕꯛ ꯑꯁꯦ ꯏꯖꯔꯦꯜ ꯃꯆꯥꯁꯤꯡ ꯈꯛꯇꯪꯒꯤ ꯅꯠꯇꯦ, ꯏꯖꯔꯦꯜ ꯃꯆꯥꯁꯤꯡꯗꯒꯤ ꯖꯤꯁꯨ ꯈ꯭ꯔꯤꯁꯇꯅ ꯇꯥꯏꯕꯪ ꯄꯥꯟꯕ ꯃꯐꯝ ꯈꯨꯗꯤꯡꯃꯛꯇ ꯂꯣꯏꯅꯃꯛ ꯁ꯭ꯄ꯭ꯔꯦꯗ ꯇꯧꯋꯦ, from Israel to all nations. ꯃꯔꯝꯗꯤ ꯀꯔꯤꯒꯤꯗꯃꯛꯇꯅꯣ ꯍꯥꯏꯕ ꯑꯣꯏꯕ ꯇꯥꯔꯒꯗꯤ, ꯏꯕꯨꯡꯉꯣ ꯃꯍꯥꯛꯀꯤ ꯁꯤꯡꯂꯨꯞ ꯑꯁꯦ ꯇꯥꯏꯕꯪꯄꯥꯟ ꯑꯁꯤꯗ ꯂꯩꯈ꯭ꯔꯕ ꯖꯥꯠ ꯈꯨꯗꯤꯡꯃꯛꯇꯒꯤ, ꯂꯣꯟ ꯈꯨꯗꯤꯡꯃꯛꯇꯒꯤ, ꯃꯇꯝ ꯈꯨꯗꯤꯡꯃꯛꯇ ꯂꯩꯈ꯭ꯔꯕ ꯑꯃꯁꯨꯡ ꯃꯐꯝ ꯈꯨꯗꯤꯡꯃꯛꯇ ꯂꯩꯈ꯭ꯔꯕ ꯃꯤꯁꯤꯡ ꯑꯗꯨꯅ ꯃꯉꯣꯟ ꯈ꯭ꯔꯤꯁꯇ ꯊꯥꯖꯈ꯭ꯔꯕ ꯃꯤꯄꯨꯝ ꯈꯨꯗꯤꯡꯃꯛꯁꯤꯡ ꯑꯗꯨꯅ ꯁꯥꯒꯠꯄꯗꯨ ꯃꯍꯥꯛꯀꯤ ꯁꯤꯡꯂꯨꯞꯅꯤ꯫ ꯑꯗꯨꯒ ꯈ꯭ꯔꯤꯁꯇꯒꯤ ꯑꯄꯥꯝꯕꯗꯤ ꯖꯥꯠ ꯈꯨꯗꯤꯡꯃꯛꯇ ꯂꯩꯈ꯭ꯔꯕ ꯃꯤꯄꯨꯝ ꯈꯨꯗꯤꯡꯃꯛ, ꯃꯥꯒꯤ ꯃꯥꯡꯂꯕ ꯌꯥꯎ ꯈꯨꯗꯤꯡꯃꯛꯁꯤꯡ ꯑꯗꯨꯅ ꯑꯐꯕ ꯋꯥꯄꯥꯎꯒꯤ ꯃꯄꯥꯜꯅ ꯖꯤꯁꯨ ꯈ꯭ꯔꯤꯁꯇꯕꯨ ꯊꯥꯖꯕꯒ ꯂꯣꯏꯅꯅ ꯃꯥꯒꯤ ꯇꯨꯡ ꯏꯟꯕ ꯃꯤ ꯑꯃꯃꯝ ꯑꯣꯏꯕꯗꯨꯅꯤ꯫ And that's why the command to disciple all nation, to make disciples of all nation. ꯑꯗꯨꯅ ꯑꯁꯤꯒꯤ ꯊꯕꯛꯁꯦ ꯏꯖꯔꯦꯜꯗ ꯈꯛꯇꯪ ꯔꯦꯁꯇ꯭ꯔꯤꯛꯁꯟ ꯂꯩꯇꯦ꯫ This command is not only restricted to the people of Israel, but it is now open to all people. ꯍꯥꯏꯕꯗꯤ ꯖꯤꯁꯨ ꯈ꯭ꯔꯤꯁꯇꯒꯤ ꯑꯐꯕ ꯋꯥ ꯄꯥꯎꯒꯤ ꯃꯀꯧꯕꯤ ꯑꯁꯤ ꯖꯥꯇꯤ ꯈꯨꯗꯤꯡꯃꯛꯇꯅꯤ, ꯖꯥꯇꯤ ꯈꯨꯗꯤꯡꯃꯛꯇꯅꯤ꯫ ꯑꯗꯨꯒ ꯍꯥꯏꯔꯤꯕ ꯑꯗꯨꯅꯁꯨ ꯃꯔꯝ ꯑꯣꯏꯔꯒꯅꯤ ꯏꯕꯨꯡ ꯃꯍꯥꯛꯅ ꯄꯤꯔꯤꯕꯁꯦ꯫ ꯑꯗꯨ ꯑꯣꯏꯕ ꯇꯥꯔꯗꯤ ꯀꯔꯝ ꯍꯥꯏꯅ ꯇꯧꯒꯅꯤ? How? ꯀꯔꯝ ꯍꯥꯏꯅ ꯖꯥꯠ ꯄꯨꯝꯅꯃꯛ ꯑꯁꯤꯕꯨ ꯁꯦꯕꯣꯛ ꯁꯦꯝꯒꯅꯤ? ꯖꯤꯁꯨ ꯈ꯭ꯔꯤꯁꯇꯅ ꯀꯔꯤ ꯍꯥꯏ? ꯆꯠꯇꯨꯅ ꯖꯥꯠꯁꯤꯡ, ꯒꯣ꯫ ꯀꯔꯤꯅꯣ ꯖꯤꯁꯨ ꯈ꯭ꯔꯤꯁꯇꯅ ꯑꯦꯛꯁꯄꯦꯛ ꯇꯧꯔꯝꯒꯗꯣꯏꯁꯦ ꯃꯥꯅ ꯃꯥꯒꯤ ꯁꯦꯕꯣꯛꯁꯤꯡꯗ ꯆꯠꯇꯨꯅ ꯖꯥꯠꯁꯤꯡꯕꯨ ꯁꯦꯕꯣꯛ ꯁꯦꯝꯅꯕꯒꯤꯗꯃꯛꯇ ꯍꯥꯏꯕ ꯃꯇꯝꯗ? ꯖꯤꯁꯨ ꯈ꯭ꯔꯤꯁꯇꯅ ꯑꯦꯛꯁꯄꯦꯛ ꯇꯧꯔꯝꯒꯗꯧꯕꯁꯦ, ꯍꯥꯏꯔꯤꯕ ꯃꯥꯒꯤ ꯁꯦꯕꯣꯛꯁꯤꯡ ꯑꯗꯨꯅ ꯃꯁꯥꯃꯛ ꯖꯥꯠꯁꯤꯡ ꯑꯁꯤꯗ ꯆꯠꯂꯒ ꯁꯦꯕꯣꯛ ꯁꯦꯝꯕꯗꯨ ꯃꯥꯅ ꯑꯦꯛꯁꯄꯦꯛ ꯇꯧꯋꯤ꯫ Christ expect them to go physically. ꯑꯗꯨꯅ ꯃꯔꯝ ꯑꯣꯏꯔꯒ ꯊꯣꯃꯥ ꯏꯟꯗꯤꯌꯥꯗ ꯂꯥꯛꯑꯝꯃꯦ꯫ ꯑꯗꯨꯒ ꯃꯥꯒꯤ ꯑꯇꯩ ꯁꯦꯕꯣꯛꯁꯤꯡ ꯇꯣꯉꯥꯟ ꯇꯣꯉꯥꯟꯕ ꯃꯐꯝꯁꯤꯡꯗ, ꯑꯦꯟꯇꯤꯌꯣꯛꯇ, ꯑꯦꯁꯤꯌꯥ ꯃꯥꯏꯅꯔ, ꯇꯣꯉꯥꯟ ꯇꯣꯉꯥꯟꯕ ꯃꯐꯝꯗ ꯃꯈꯣꯏ ꯆꯠꯂꯦ꯫ ꯃꯔꯝꯗꯤ ꯖꯤꯁꯨ ꯈ꯭ꯔꯤꯁꯇꯅ ꯍꯥꯏꯔꯝꯂꯤꯕꯁꯤ ꯀꯩꯅꯣ ꯍꯥꯏꯕ ꯑꯣꯏꯕ ꯇꯥꯔꯦ, "It is now your task." ꯑꯩꯒꯤ ꯁꯦꯕꯣꯛꯁꯤꯡ ꯑꯃꯁꯨꯡ ꯑꯩꯒꯤ ꯇꯨꯡ ꯏꯜꯂꯤꯕ ꯃꯤꯁꯤꯡ, ꯑꯩꯕꯨ ꯈꯪꯂꯕ ꯑꯃꯁꯨꯡ ꯊꯥꯖꯔꯕ ꯃꯤꯁꯤꯡ ꯑꯁꯤ ꯅꯈꯣꯏꯒꯤ ꯊꯕꯛꯅꯤ꯫ ꯅꯈꯣꯏꯅ ꯈꯪꯈ꯭ꯔꯕꯁꯤꯡ ꯑꯗꯨ ꯆꯠꯇꯨꯅ ꯁꯟꯗꯣꯛꯄ ꯑꯃꯁꯨꯡ ꯁꯦꯕꯣꯛ ꯁꯦꯝꯕ꯫ ꯃꯔꯝꯗꯤ ꯅꯈꯣꯏ ꯃꯇꯝ ꯈꯔ ꯑꯩꯒ ꯂꯩꯃꯤꯟꯅꯔꯤꯉꯩ ꯃꯇꯝꯗ ꯑꯩꯅ ꯅꯈꯣꯏꯕꯨ ꯁꯦꯕꯣꯛ ꯁꯦꯝꯃꯦ, ꯑꯩꯒꯤ ꯄꯨꯟꯁꯤꯗꯒꯤ ꯅꯈꯣꯏꯅ ꯎꯔꯦ꯫ ꯑꯗꯨ ꯁꯦꯕꯣꯛ ꯀꯔꯝꯍꯥꯏꯅ ꯁꯦꯝꯒꯅꯤ ꯍꯥꯏꯕꯗꯨ ꯃꯌꯦꯛ ꯁꯦꯡꯅ ꯑꯩꯅ ꯅꯈꯣꯏꯗ ꯇꯝꯕꯤ ꯇꯥꯛꯄꯤ꯫ ꯑꯗꯨꯅ ꯃꯔꯝ ꯑꯣꯏꯔꯒ ꯈꯪꯂꯕ ꯃꯤꯁꯤꯡ ꯅꯈꯣꯏ ꯍꯧꯖꯤꯛ ꯆꯠꯂꯣ ꯑꯗꯨꯒ ꯁꯦꯕꯣꯛ ꯁꯦꯝꯃꯣ꯫ That is Christ's command to go and make disciples. You cannot make, we cannot make disciples by not going. It involves going. ꯆꯠꯄ ꯃꯊꯧ ꯇꯥꯏ꯫ ꯑꯗꯨ ꯍꯥꯏꯔꯤꯕ ꯆꯠꯄꯁꯦ ꯍꯤꯔꯝ ꯇꯣꯉꯥꯟ ꯇꯣꯉꯥꯟꯕ ꯃꯑꯣꯡꯗ ꯑꯣꯏꯕ ꯌꯥꯏ꯫ ꯐꯤꯖꯤꯀꯦꯜꯂꯤ ꯍꯛꯆꯥꯡꯅ, ꯑꯗꯨꯒ ꯐꯥꯏꯅꯥꯟꯁꯤꯌꯦꯜꯂꯤ ꯀꯠꯄꯒꯤ ꯃꯄꯥꯟꯅ, ꯑꯗꯨꯒ ꯍꯥꯏꯖꯕꯗ, going must be done. Going is essential. ꯑꯗꯨꯅ ꯍꯥꯏꯔꯤꯕ ꯊꯥꯖꯕ ꯃꯤꯁꯤꯡ ꯑꯁꯤꯅ ꯇꯣꯉꯥꯟ ꯇꯣꯉꯥꯟꯕ ꯃꯐꯝꯗꯒꯤ ꯃꯣꯏꯒꯤ ꯐꯥꯏꯅꯥꯟꯁꯤꯌꯦꯜ ꯔꯤꯁꯣꯔꯁꯦꯁ ꯑꯗꯨꯒ ꯃꯦꯟ ꯔꯤꯁꯣꯔꯁꯦꯁ ꯈꯨꯗꯤꯡꯃꯛꯁꯤꯡꯗ ꯂꯧꯁꯤꯜꯂꯀꯥꯟꯗ ꯑꯁꯤꯒꯤ ꯖꯤꯁꯨ ꯈ꯭ꯔꯤꯁꯇꯒꯤ ꯑꯐꯕ ꯋꯥꯄꯥꯎ ꯆꯤꯊꯤ ꯑꯣꯏꯅ ꯏꯔꯀꯥꯟꯗ ꯈꯨꯅꯨ ꯑꯃꯗ ꯃꯣꯏ ꯊꯥꯗꯣꯛꯑꯒ ꯀꯩꯁꯨ ꯂꯣꯏꯁꯤꯟꯗꯦ꯫ ꯃꯈꯣꯏ ꯆꯠꯂꯦ꯫ ꯑꯗꯨꯒ ꯍꯥꯏꯔꯤꯕ ꯑꯗꯨꯝ ꯑꯩꯈꯣꯏꯅ ꯚꯥꯞ ꯇꯥꯕ ꯆꯨꯝꯃꯤ, ꯃꯔꯝꯗꯤ that is what exactly Christ expected of. ꯖꯤꯁꯨ ꯈ꯭ꯔꯤꯁꯇꯅ ꯅꯈꯣꯏꯅ ꯆꯠꯇꯨꯅ ꯖꯥꯠ ꯈꯨꯗꯤꯡꯃꯛ ꯁꯦꯕꯣꯛ ꯁꯦꯝꯃꯣ ꯍꯥꯏꯅ ꯍꯥꯏꯕ ꯃꯇꯝꯗ, ꯖꯤꯁꯨ ꯈ꯭ꯔꯤꯁꯇꯒꯤ ꯋꯥꯈꯜꯗ ꯂꯩꯈꯤꯕ ꯑꯦꯛꯁꯄꯦꯛꯇꯦꯁꯟꯗꯨ ꯀꯩꯅꯣ? That they will go physically, they will go literally. Now, ꯍꯧꯖꯤꯛꯀꯤ ꯃꯇꯝ ꯑꯁꯤꯗ ꯆꯠꯄꯒꯤ ꯇꯣꯉꯥꯟ ꯇꯣꯉꯥꯟꯕ ꯍꯤꯔꯝꯁꯤꯡ ꯂꯩ꯫ We praise God for this internet. ꯏꯟꯇꯔꯅꯦꯠꯀꯤꯗꯃꯛ ꯑꯩꯈꯣꯏ ꯏꯁꯣꯔꯕꯨ ꯌꯥꯝꯅ ꯊꯥꯒꯠꯂꯦ꯫ ꯑꯗꯨꯕꯨ ꯊꯥꯖꯕ ꯏꯆꯤꯜ ꯏꯅꯥꯎꯁꯤꯡ, ꯃꯔꯨꯑꯣꯏꯅ ꯒꯣꯁꯄꯦꯜ ꯀꯝꯃ꯭ꯌꯨꯅꯤꯇꯤꯒꯤ ꯃꯦꯝꯕꯔꯁꯤꯡ, ꯑꯩꯈꯣꯏꯅ ꯈꯪꯃꯤꯟꯅꯒꯗꯧꯕꯗꯨꯗꯤ ꯑꯁꯤꯅꯤ, ꯅꯨꯡꯁꯤꯔꯕ ꯏꯆꯤꯜ ꯏꯅꯥꯎꯁꯤꯡ, ꯖꯤꯁꯨ ꯈ꯭ꯔꯤꯁꯇꯒꯤ ꯑꯆꯧꯕ ꯌꯥꯊꯪ ꯑꯁꯤ ꯑꯣꯟꯂꯥꯏꯟꯗ ꯂꯣꯏꯁꯤꯟꯕ ꯌꯥꯔꯣꯏ꯫ ꯖꯤꯁꯨ ꯈ꯭ꯔꯤꯁꯇꯒꯤ ꯌꯥꯊꯪ ꯑꯁꯤ, ꯑꯆꯧꯕ ꯌꯥꯊꯪ ꯑꯁꯤ ꯐꯣꯟ ꯀꯣꯜ ꯈꯔꯗ, ꯑꯗꯨꯒ ꯁꯣꯁꯤꯌꯦꯜ ꯃꯤꯗꯤꯌꯥꯗ, ꯇꯤꯛꯇꯣꯛꯇ, ꯏꯟꯁꯇꯥꯒ꯭ꯔꯥꯝꯗ, ꯑꯗꯨꯒ ꯋꯥꯠꯁꯑꯦꯞꯀꯤ ꯁ꯭ꯇꯦꯇꯁꯇ ꯂꯣꯏꯁꯤꯟꯕ ꯌꯥꯔꯣꯏ꯫ ꯐꯦꯁꯕꯨꯛꯀꯤ ꯁ꯭ꯇꯦꯇꯁꯇ, ꯑꯗꯨꯒ ꯐꯦꯁꯕꯨꯛꯀꯤ ꯄꯣꯁꯇ ꯂꯣꯏꯁꯤꯟꯕ ꯌꯥꯔꯣꯏ꯫ It involves physical involvement. It demands physical involvement. Even though we praise God for the social media and the internet, the Great Commission cannot be completed over phone calls and social media, it is not to be ended online. It has to be done offline by going. By going. ꯃꯔꯝꯗꯤ ꯑꯗꯨꯅ ꯖꯤꯁꯨ ꯈ꯭ꯔꯤꯁꯇꯅ ꯑꯩꯈꯣꯏꯗ ꯄꯤꯅꯕꯤꯕ ꯌꯥꯊꯪ ꯑꯗꯨ꯫ ꯃꯔꯝꯗꯤ ꯀꯔꯤꯒꯤꯗꯃꯛꯇꯅꯣ ꯍꯥꯏꯕ ꯑꯣꯏꯕ ꯇꯥꯔꯒꯗꯤ, ꯑꯩꯈꯣꯏꯅ ꯁꯦꯕꯣꯛꯁꯤꯡꯁꯤꯅ ꯑꯐꯕ ꯋꯥꯄꯥꯎ ꯁꯟꯗꯣꯛꯀꯗꯧꯔꯤꯕ ꯃꯤꯁꯤꯡ ꯑꯁꯦ, they are literal human being who have hearts. ꯊꯃꯣꯏ ꯄꯥꯟꯕ, ꯍꯛꯆꯥꯡ ꯄꯥꯟꯕ, ꯑꯗꯨꯒ ꯃꯤꯅꯨꯡꯁꯤ ꯈꯪꯕ, ꯑꯋꯥꯕ ꯈꯪꯕ ꯃꯤꯁꯤꯡꯗꯅꯤ ꯆꯠꯀꯗꯧꯔꯤꯁꯦ꯫ ꯍꯥꯏꯔꯤꯕ ꯌꯥꯊꯪ ꯑꯁꯤꯗ ꯌꯦꯡꯉꯨ, ꯆꯠꯇꯨꯅ ꯁꯦꯕꯣꯛ ꯁꯦꯝꯃꯨ, ꯖꯥꯠ ꯈꯨꯗꯤꯡꯗ ꯆꯠꯇꯨꯅ ꯁꯦꯕꯣꯛ ꯁꯦꯝꯃꯨ꯫ ꯑꯗꯨꯒꯤ ꯃꯇꯨꯡ ꯃꯥꯅ ꯀꯔꯤ ꯍꯥꯏ? ꯑꯗꯨꯒ ꯃꯈꯣꯏꯕꯨ ꯃꯄꯥ, ꯃꯆꯥꯅꯤꯄꯥ ꯑꯃꯁꯨꯡ ꯊꯋꯥꯏ ꯁꯦꯡꯕꯒꯤ ꯃꯤꯡꯗ ꯕꯦꯞꯇꯥꯏꯖ ꯇꯧ꯫ Now, ꯖꯤꯁꯨ ꯈ꯭ꯔꯤꯁꯇꯅ ꯚꯔꯁ 19ꯗꯒꯤꯅ ꯚꯔꯁ 20ꯒꯤ ꯄꯥꯔꯠ A ꯐꯥꯎꯕꯁꯤꯗ ꯃꯍꯥꯛꯅ ꯃꯊꯪ ꯃꯊꯪ ꯍꯥꯏꯔꯛꯂꯤꯕ ꯌꯥꯊꯪ, ꯄꯤꯔꯛꯂꯤꯕ ꯌꯥꯊꯪ ꯑꯁꯤꯒꯤ ꯁꯤꯀ꯭ꯋꯦꯟꯁ ꯑꯗꯨꯝ ꯌꯦꯡꯕꯤꯌꯨ꯫ ꯏꯍꯥꯟ ꯍꯥꯟꯕꯗꯤ ꯀꯔꯤ? ꯆꯠꯇꯨꯅ ꯁꯦꯕꯣꯛ ꯁꯦꯝꯕ, ꯃꯔꯝꯗꯤ ꯆꯠꯇꯅ ꯁꯦꯕꯣꯛ ꯁꯦꯝꯕ ꯌꯥꯔꯣꯏ꯫ ꯑꯗꯨꯒ ꯆꯠꯂꯒ ꯁꯦꯕꯣꯛ ꯁꯦꯝꯃꯦ, ꯃꯤ ꯑꯗꯨꯅ ꯊꯥꯖꯔꯛꯂꯦ꯫ ꯑꯗꯨ ꯊꯥꯖꯔꯀꯥꯟꯗ ꯏꯍꯥꯟ ꯍꯥꯟꯅ ꯇꯧꯒꯗꯧꯔꯤꯁꯦ ꯀꯩꯅꯣ? ꯕꯦꯞꯇꯥꯏꯖ ꯇꯧꯕ꯫ ꯀꯅꯥꯒꯤ ꯃꯤꯡꯗ? ꯃꯄꯥ, ꯃꯆꯥꯅꯨꯄꯥ ꯑꯃꯁꯨꯡ ꯊꯋꯥꯏ ꯁꯦꯡꯕꯒꯤ ꯃꯤꯡꯗ꯫ Now, ꯑꯗꯨ ꯑꯣꯏꯕ ꯇꯥꯔꯦ, ꯀꯔꯤꯒꯤꯗꯃꯛꯇꯅꯣ? Why would Jesus take baptism so importantly? ꯀꯔꯤꯒꯤꯗꯃꯛꯇꯅꯣ ꯖꯤꯁꯨ ꯈ꯭ꯔꯤꯁꯇꯅ ꯕꯦꯞꯇꯤꯖꯝ ꯌꯥꯝꯅ ꯃꯔꯨ ꯑꯣꯏꯅ ꯂꯧꯕꯒꯤ ꯃꯔꯝꯗꯤ? ꯃꯔꯝꯗꯤ ꯍꯥꯏꯔꯤꯕꯁꯤ, ꯕꯦꯞꯇꯤꯖꯝ ꯍꯥꯏꯕꯁꯤ ꯀꯩꯅꯣ? ꯑꯗꯨ ꯍꯥꯟꯅ ꯑꯩꯈꯣꯏ ꯒ꯭ꯌꯥꯟ ꯇꯥꯁꯤ꯫ What is baptism? It is outward sign of an inward reality. Baptism ꯍꯥꯏꯕꯁꯦ ꯑꯩꯈꯣꯏꯒꯤ ꯃꯅꯨꯡ ꯊꯪꯕꯗ ꯏꯁꯣꯔꯒꯤ ꯊꯋꯥꯏꯒꯤ ꯊꯕꯛ ꯁꯨꯕꯤꯕꯒꯤ ꯃꯄꯥꯟꯅ ꯑꯣꯏꯔꯕ ꯑꯆꯨꯝꯕ ꯑꯗꯨ ꯃꯄꯥꯟ ꯊꯪꯕꯗ ꯎꯠꯊꯣꯛꯄ ꯁꯥꯈꯤ ꯑꯃꯅꯤ꯫ ꯍꯥꯏꯔꯤꯕꯁꯤꯗ ꯃꯤ ꯑꯃꯅ ꯖꯤꯁꯨ ꯈ꯭ꯔꯤꯁꯇꯕꯨ ꯊꯥꯖꯕꯒꯤ ꯃꯄꯥꯟꯅ ꯃꯄꯥ, ꯃꯆꯥꯅꯨꯄꯥ ꯑꯃꯁꯨꯡ ꯊꯋꯥꯏ ꯁꯦꯡꯕꯒꯤ ꯃꯤꯡꯗ ꯏꯁꯤꯡꯗ ꯏꯔꯨꯞꯇꯨꯅ ꯇꯧꯕ ꯊꯕꯛ ꯑꯃꯅꯤ꯫ ꯑꯗꯨꯅ ꯍꯥꯏꯔꯤꯕ ꯑꯁꯤ ꯁꯦꯕꯣꯛ ꯁꯦꯝꯕ ꯃꯇꯝꯗ ꯕꯦꯞꯇꯤꯖꯝ ꯌꯥꯎꯗꯕ ꯌꯥꯔꯣꯏ꯫ ꯖꯤꯁꯨ ꯈ꯭ꯔꯤꯁꯇꯕꯨ ꯊꯥꯖꯔꯛꯈ꯭ꯔꯕ ꯈꯨꯗꯤꯡꯃꯛꯁꯤꯡꯗ ꯕꯦꯞꯇꯥꯏꯖ ꯇꯧꯐꯝ ꯊꯣꯛꯏ꯫ ꯑꯗꯨꯒ ꯍꯥꯏꯔꯤꯕ ꯑꯁꯤ ꯖꯤꯁꯨ ꯈ꯭ꯔꯤꯁꯇꯅ ꯃꯔꯨ ꯑꯣꯏꯅ ꯂꯧꯔꯤꯕꯁꯦ ꯕꯦꯞꯇꯤꯖꯝ ꯇꯧꯕꯒꯤ ꯃꯄꯥꯟꯅ ꯁꯦꯕꯣꯛ ꯑꯣꯏꯅꯅꯕꯒꯤꯗꯃꯛꯇ ꯅꯠꯇꯦ꯫ Baptism never makes a man disciple, a person disciple. Baptism doesn't save. ꯕꯦꯞꯇꯤꯖꯝꯅ ꯃꯤ ꯀꯟꯕꯤꯕ ꯐꯪꯗꯦ, ꯕꯦꯞꯇꯤꯖꯝꯅ ꯑꯔꯥꯟ ꯈꯨꯕꯝ ꯄꯤꯗꯦ, ꯑꯗꯨꯒ ꯕꯦꯞꯇꯤꯖꯝꯅ ꯖꯤꯁꯨ ꯈ꯭ꯔꯤꯁꯇꯒꯤ ꯇꯨꯡ ꯏꯟꯕ ꯃꯤ ꯑꯃ ꯑꯣꯏꯍꯟꯗꯦ꯫ ꯑꯗꯨꯕꯨ ꯕꯦꯞꯇꯤꯖꯝ ꯑꯁꯤꯅ ꯖꯤꯁꯨ ꯈ꯭ꯔꯤꯁꯇꯒꯤ ꯁꯦꯕꯣꯛ ꯑꯃ ꯑꯣꯏꯕꯒꯤ ꯁꯥꯈꯤ ꯄꯤꯕ ꯑꯃꯗꯤ ꯑꯣꯏ꯫ It characterizes a disciple. ꯑꯗꯨꯅ ꯀꯔꯝ ꯍꯥꯏꯅ ꯑꯅꯧꯕ ꯋꯥꯔꯦꯝꯅꯕꯒꯤ ꯃꯇꯝꯗ, ꯏꯍꯥꯟ ꯍꯥꯟꯕ ꯁꯤꯡꯂꯨꯞ ꯑꯗꯨ ꯂꯥꯛꯄ ꯃꯇꯝꯗ, ꯑꯩꯈꯣꯏꯅ ꯀꯔꯤꯒꯨꯝꯕ ꯄꯥꯎꯈꯣꯟꯆꯠꯄꯁꯤꯡꯒꯤ ꯊꯕꯛ ꯑꯗꯨ ꯄꯥꯕ ꯑꯣꯏꯕ ꯇꯥꯔꯒꯗꯤ, ꯍꯥꯏꯔꯤꯕ ꯑꯗꯨꯗ ꯃꯤꯁꯤꯡ ꯑꯗꯨ ꯀꯔꯝ ꯍꯥꯏꯅ ꯈ꯭ꯔꯤꯁꯇꯤꯌꯥꯟꯅꯤ ꯍꯥꯏꯕꯗꯨ ꯃꯤꯁꯤꯡꯅ ꯈꯪꯕꯒꯦ? ꯃꯈꯣꯏꯒꯤ ꯊꯥꯖꯕꯗꯨ ꯍꯥꯏꯗꯣꯛꯂꯕ ꯃꯇꯨꯡꯗ ꯃꯈꯣꯏ ꯕꯦꯞꯇꯥꯏꯖ ꯇꯧꯏ꯫ ꯍꯥꯏꯕꯗꯤ ꯑꯩꯈꯣꯏꯅ ꯎꯕ ꯐꯪꯒꯗꯧꯔꯤꯕꯁꯦ, ꯏꯚꯟ ꯑꯦꯛꯁ ꯆꯦꯞꯇꯔ 2ꯗ ꯄꯦꯟꯇꯤꯀꯣꯁꯀꯤ ꯅꯨꯃꯤꯠ ꯑꯗꯨꯗ ꯑꯐꯕ ꯋꯥꯄꯥꯎ ꯁꯟꯗꯣꯛꯑꯦ ꯄꯤꯇꯔꯅ꯫ ꯑꯗꯨ ꯂꯣꯏꯔꯕ ꯃꯇꯨꯡꯗ ꯃꯈꯣꯏ 3000ꯗꯨ ꯈ꯭ꯔꯤꯁꯇꯤꯌꯥꯟ ꯍꯥꯏꯅ ꯀꯔꯝ ꯍꯥꯏꯅ ꯀꯦꯔꯦꯛꯇꯔꯥꯏꯁ, ꯀꯔꯤꯅ ꯀꯦꯔꯦꯛꯇꯔꯥꯏꯁ ꯇꯧꯋꯦ, ꯀꯔꯤꯅ ꯃꯈꯣꯏꯁꯦ ꯈ꯭ꯔꯤꯁꯇꯤꯌꯥꯟ ꯍꯥꯏꯕ ꯈꯪꯍꯜꯂꯦ? ꯕꯦꯞꯇꯤꯖꯝꯒꯤ ꯃꯄꯥꯜꯅ꯫ ꯑꯗꯨꯒ ꯀꯣꯔꯅꯦꯂꯤꯌꯁꯀꯤ ꯐꯦꯃꯤꯂꯤꯒꯤ ꯃꯇꯥꯡꯗ, ꯅꯥꯎ, ꯑꯦꯛꯁ ꯄꯥꯕ ꯃꯇꯝ ꯇꯣꯉꯥꯟ ꯇꯣꯉꯥꯟꯕ ꯑꯦꯛꯖꯥꯝꯄꯜꯁꯤꯡ ꯂꯣꯏꯅꯃꯛ ꯑꯩꯈꯣꯏ ꯎꯕ ꯐꯪꯉꯦ꯫ ꯌꯨꯅꯨꯛꯇꯒꯤ, ꯏꯊꯤꯑꯣꯄꯤꯌꯥꯒꯤ ꯃꯁꯥ ꯑꯣꯟꯕ ꯃꯤꯗꯨꯗꯒꯤ ꯍꯧꯔꯒ ꯀꯣꯔꯅꯦꯂꯤꯌꯁꯀꯤ ꯐꯦꯃꯤꯂꯤ ꯊꯥꯖꯕ ꯍꯦꯛ ꯊꯥꯖꯕꯒ ꯀꯔꯤ ꯇꯧꯋꯦ? ꯕꯦꯞꯇꯥꯏꯖ ꯇꯧꯋꯦ꯫ ꯁꯣ, ꯀꯔꯤ ꯄꯦꯇꯔꯟꯅꯣ ꯑꯩꯈꯣꯏꯅ ꯎꯕ ꯐꯪꯉꯤꯁꯦ? You cannot, we cannot take away baptism from the work of disciple making. ꯃꯔꯝꯗꯤ ꯀꯩꯅꯣ ꯍꯥꯏꯕ ꯑꯣꯏꯕ ꯇꯥꯔꯒꯗꯤ, being a Christian and baptism are tightly closed. You cannot separate them. You cannot separate them. ꯀꯣ, ꯇꯣꯈꯥꯏ ꯇꯥꯅꯕ ꯑꯃꯠꯇ ꯌꯥꯔꯣꯏ꯫ ꯈ꯭ꯔꯤꯁꯇꯤꯌꯥꯟ ꯑꯣꯏꯕ ꯇꯥꯔꯒꯗꯤ ꯕꯦꯞꯇꯥꯏꯖ ꯇꯧꯐꯝ ꯊꯣꯛꯑꯦ꯫ ꯖꯤꯁꯨ ꯈ꯭ꯔꯤꯁꯇꯕꯨ ꯀꯟꯕꯤꯕ ꯃꯄꯨ ꯑꯃꯁꯨꯡ ꯄ꯭ꯔꯚꯨ ꯑꯣꯏꯅ ꯊꯥꯖꯈ꯭ꯔꯕ ꯃꯤꯄꯨꯝ ꯈꯨꯗꯤꯡꯃꯛꯁꯤꯡ ꯑꯗꯨ ꯃꯈꯣꯏꯒꯤ ꯊꯥꯖꯕꯒꯤ ꯆꯤꯂꯥꯏ ꯑꯗꯨ ꯍꯥꯏꯗꯣꯛꯂꯕ ꯃꯇꯨꯡꯗ, ꯍꯥꯏꯔꯤꯕ ꯃꯤꯁꯤꯡ ꯑꯗꯨ ꯏꯁꯤꯡꯗ ꯏꯔꯨꯞꯇꯨꯅ ꯃꯄꯥ, ꯃꯆꯥ, ꯅꯨꯄꯥ ꯑꯃꯁꯨꯡ ꯊꯋꯥꯏ ꯁꯦꯡꯕꯒꯤ ꯃꯤꯡꯗ ꯕꯦꯞꯇꯥꯏꯖ ꯇꯧꯐꯝ ꯊꯣꯛꯑꯦ꯫ ꯃꯔꯝꯗꯤ ꯍꯥꯏꯔꯤꯕꯗꯨꯅ ꯃꯍꯥꯛ ꯑꯁꯦ ꯖꯤꯁꯨ ꯈ꯭ꯔꯤꯁꯇꯒꯤ ꯁꯦꯕꯣꯛꯅꯤ ꯍꯥꯏꯕ ꯎꯠꯂꯤꯕꯅꯤ꯫ ꯑꯗꯨꯒ ꯍꯥꯏꯔꯤꯕ ꯕꯦꯞꯇꯤꯖꯝ ꯑꯗꯨꯒꯤ ꯃꯄꯥꯟꯗ ꯃꯍꯥꯛ ꯄꯥꯞꯇ ꯁꯤꯔꯒ ꯙꯔꯃ ꯆꯦꯟꯕꯗ ꯈ꯭ꯔꯤꯁꯇꯒ ꯂꯣꯏꯅꯅ ꯍꯤꯡꯒꯠꯃꯤꯟꯅꯔꯦ ꯍꯥꯏꯕꯗꯨ ꯎꯠꯂꯤꯕꯅꯤ꯫ ꯑꯗꯨꯒ ꯍꯥꯏꯔꯤꯕꯁꯤꯅ ꯎꯠꯂꯤꯕꯁꯨ ꯀꯩꯅꯣ ꯍꯥꯏꯅ ꯍꯥꯏꯕ ꯑꯣꯏꯕ ꯇꯥꯔꯒꯗꯤ, ꯍꯥꯏꯔꯤꯕ ꯃꯤ ꯑꯗꯨ ꯖꯤꯁꯨ ꯈ꯭ꯔꯤꯁꯇꯗ ꯑꯅꯧꯕ ꯄꯨꯟꯁꯤ ꯑꯃꯒ ꯂꯣꯏꯅꯅ ꯈ꯭ꯔꯤꯁꯇꯒꯤ ꯃꯤꯁꯤꯡꯒ ꯑꯅꯧꯕ ꯄꯨꯟꯁꯤ ꯍꯤꯡꯃꯤꯟꯅꯕꯗꯨ ꯎꯠꯄ꯫ It signifies the new life in Christ and life with Christ's people. ꯑꯗꯨꯅ ꯍꯥꯏꯔꯤꯕ ꯈꯨꯗꯤꯡꯃꯛꯁꯤꯅ ꯊꯥꯖꯕ ꯏꯆꯤꯜ ꯏꯅꯥꯎꯁꯤꯡ, ꯖꯤꯁꯨ ꯈ꯭ꯔꯤꯁꯇꯅ ꯕꯦꯞꯇꯥꯏꯖ ꯇꯧꯅꯕꯒꯤꯗꯃꯛꯇ ꯄꯤꯔꯝꯂꯤꯕ ꯌꯥꯊꯪ ꯑꯁꯦ ꯁꯤꯡꯂꯨꯞ ꯑꯃꯅ, ꯑꯗꯨꯒ ꯁꯤꯡꯂꯨꯞ ꯑꯃꯅ ꯊꯧꯒꯜ ꯇꯧꯕ ꯃꯇꯝꯗ, ꯃꯤꯁꯟꯒꯤ ꯊꯕꯛ ꯇꯧꯕ ꯃꯇꯝꯗ ꯈꯥꯏꯗꯣꯛꯅꯕ ꯌꯥꯗ꯭ꯔꯕ ꯑꯃꯅꯤ꯫ That's why we baptize people. ꯑꯗꯨꯒ ꯍꯥꯏꯔꯤꯕ ꯕꯦꯞꯇꯤꯖꯝꯁꯦ ꯇꯧꯕ ꯃꯇꯝꯗ ꯑꯋꯥ ꯅꯪꯗꯕ ꯅꯪꯉꯣꯏ ꯍꯥꯏꯅꯤꯡꯉꯥꯏ ꯂꯩꯇꯦ꯫ ꯈ꯭ꯔꯤꯁꯇꯤꯌꯥꯟ ꯌꯥꯗꯕ ꯏꯃꯨꯡ ꯃꯅꯨꯡꯁꯤꯡꯒꯤꯗꯃꯛꯇꯗꯤ ꯑꯣꯠꯄ ꯅꯩꯕ ꯐꯨꯕ, ꯑꯗꯨꯒ ꯑꯩꯈꯣꯏꯒꯤ ꯁ꯭ꯋꯥꯏꯒꯤ ꯃꯇꯥꯡꯗ ꯋꯥꯔꯤ ꯁꯥꯟꯅꯗꯕ ꯑꯣꯏꯕ ꯇꯥꯔꯒꯁꯨ ꯇꯣꯉꯥꯟ ꯇꯣꯉꯥꯟꯕ ꯈ꯭ꯔꯤꯁꯇꯤꯌꯥꯟ ꯑꯣꯠꯄ ꯅꯩꯕ ꯃꯐꯝꯁꯤꯡ ꯂꯩ꯫ ꯕꯦꯞꯇꯤꯖꯝꯁꯦ ꯀꯔꯤꯒ ꯃꯥꯟꯅꯒꯦ ꯍꯥꯏꯅ ꯍꯥꯏꯕ ꯑꯣꯏꯕ ꯇꯥꯔꯒꯗꯤ ꯑꯁꯤꯕ ꯕꯥꯔꯇꯣꯟ ꯇꯧꯕꯒ ꯆꯞ ꯃꯥꯟꯅꯩ꯫ But yet, people are baptized. ꯑꯗꯨꯒ ꯍꯥꯏꯔꯤꯕ ꯕꯦꯞꯇꯤꯖꯝ ꯑꯁꯤꯅꯁꯨ ꯃꯌꯦꯛ ꯁꯦꯡꯅ ꯇꯥꯛꯂꯤꯕꯁꯤ ꯀꯩꯅꯣ ꯍꯥꯏꯕ ꯇꯥꯔꯒꯗꯤ, ꯅꯍꯥꯛ ꯑꯗꯨ ꯇꯥꯏꯕꯪ ꯄꯥꯟꯕꯒꯤ ꯅꯠꯇꯅ ꯈ꯭ꯔꯤꯁꯇꯒꯤ ꯑꯣꯏꯔꯦ, ꯑꯗꯨꯒ ꯈ꯭ꯔꯤꯁꯇꯒꯤ ꯅꯤꯡꯊꯧ ꯂꯩꯕꯥꯛꯇ ꯌꯥꯎꯔꯦ ꯍꯥꯏꯅ ꯍꯥꯏꯕꯗꯨꯅꯤ꯫ ꯑꯗꯨꯅ ꯍꯥꯏꯔꯤꯕ ꯈꯨꯗꯤꯡꯃꯛꯁꯤꯡ ꯑꯁꯤꯗ ꯖꯤꯁꯨ ꯈ꯭ꯔꯤꯁꯇꯅ ꯃꯥꯒꯤ ꯋꯥꯈꯜꯗ ꯂꯩꯕ ꯂꯣꯏꯅꯅ ꯃꯥꯒꯤ ꯁꯤꯕꯣꯛꯁꯤꯡ ꯑꯁꯤꯗ ꯍꯥꯏꯔꯤꯁꯦ, "ꯁꯤꯕꯣꯛ ꯁꯦꯝꯃꯨ, ꯑꯗꯨꯒ ꯃꯈꯣꯏꯕꯨ ꯕꯦꯞꯇꯥꯏꯖ ꯇꯧꯕꯤꯌꯨ꯫" And our mission doesn't end there. ꯁꯤꯕꯣꯛꯁꯤꯡ ꯑꯗꯨꯅ ꯇꯧꯒꯗꯕ ꯊꯕꯛ ꯑꯗꯨꯗ ꯂꯣꯏꯗꯦ꯫ ꯁꯤꯕꯣꯛ ꯁꯦꯝꯃꯒ ꯕꯦꯞꯇꯥꯏꯖ ꯇꯧꯕ ꯑꯗꯨꯗ ꯂꯣꯏꯗꯦ꯫ ꯀꯔꯤ ꯍꯥꯏ ꯃꯥꯅ? ꯚꯔꯁ 20ꯒꯤ ꯍꯧꯒꯠꯂꯛꯄꯗꯨꯗ ꯌꯦꯡꯕꯤꯌꯨ, ꯆꯥꯟꯕꯤꯗꯨꯅ꯫ ꯚꯔꯁ 20ꯒꯤ ꯍꯧꯒꯠꯂꯛꯄꯗꯨꯗ꯫ "ꯑꯩꯅ ꯅꯈꯣꯏꯗ ꯄꯤꯈꯤꯕ ꯌꯥꯊꯪ ꯄꯨꯝꯅꯃꯛ ꯑꯗꯨ ꯉꯥꯛꯅꯕ ꯃꯈꯣꯏꯕꯨ ꯇꯝꯕꯤꯌꯨ꯫" ꯀꯅꯥꯗꯅꯣ ꯁꯤ ꯉꯥꯛꯅꯕ ꯇꯝꯕꯤꯒꯗꯣꯏꯁꯦ? ꯁꯤꯕꯣꯛ ꯁꯦꯝꯂꯕ ꯑꯃꯁꯨꯡ ꯕꯦꯞꯇꯥꯏꯖ ꯇꯧꯔꯕ ꯊꯥꯖꯕꯁꯤꯡ ꯑꯗꯨꯗ꯫ ꯑꯗꯨ ꯑꯃꯔꯣꯝꯗꯗꯤ ꯖꯤꯁꯨ ꯈ꯭ꯔꯤꯁꯇꯅ ꯍꯥꯏꯔꯤꯁꯦ ꯀꯩꯅꯣ? ꯖꯤꯁꯨ ꯈ꯭ꯔꯤꯁꯇꯅ ꯍꯥꯏꯔꯤꯁꯦ, ꯑꯐꯕ ꯋꯥꯄꯥꯎ ꯑꯁꯤ ꯁꯟꯗꯣꯛꯂꯒ ꯊꯥꯖꯕ ꯑꯣꯏꯅ ꯐꯪꯂꯕꯁꯤꯡ ꯑꯗꯨ ꯃꯈꯣꯏꯒꯤ ꯊꯣꯛꯄ ꯊꯥꯗꯣꯛꯂꯝꯂꯕ ꯅꯠꯇꯦ, ꯑꯗꯨꯕꯨ ꯁꯤꯡꯂꯨꯞ ꯑꯃꯗ ꯌꯥꯎꯗꯨꯅ, ꯁꯤꯡꯂꯨꯞ ꯑꯃ ꯁꯦꯝꯒꯠꯇꯨꯅ ꯃꯈꯣꯏꯕꯨ ꯃꯇꯝ ꯆꯨꯞꯄꯗ ꯇꯝꯕꯤꯅꯕꯒꯤꯗꯃꯛꯇꯅꯤ꯫ Our missions, the church, the missions of this church, Gospel Community Churchꯀꯤ missionꯁꯦ, it doesn't end in baptism. It continues in teaching them. ꯀꯩꯅꯣ ꯑꯩꯈꯣꯏꯅ ꯇꯝꯕꯤꯒꯗꯣꯏꯁꯦ? ꯀꯔꯤꯅꯣ ꯑꯩꯈꯣꯏꯅ ꯇꯝꯕꯤꯒꯗꯣꯏꯁꯦ? ꯚꯔꯁ 20ꯒꯤ ꯑꯍꯧꯕ ꯖꯒꯥꯗꯨꯗ ꯍꯥꯏꯕꯗꯨꯅꯤ꯫ ꯑꯗꯨꯒ ꯃꯐꯝ ꯑꯁꯤꯗ ꯖꯤꯁꯨ ꯈ꯭ꯔꯤꯁꯇꯅ ꯍꯥꯏꯔꯝꯂꯤꯕꯁꯤ ꯃꯥꯒꯤ ꯕꯥꯏꯂꯣꯅꯤ꯫ This is the constitution, Christ's constitution, Christ's bylaw of his desired missions. ꯑꯗꯨꯒ ꯍꯥꯏꯔꯤꯕ ꯕꯥꯏꯂꯣꯁꯦ ꯍꯣꯡꯗꯣꯛꯅꯕ ꯑꯩꯈꯣꯏꯗ ꯃꯇꯤꯛ ꯑꯃꯠꯇ ꯂꯩꯇꯦ꯫ ꯃꯔꯝꯗꯤ ꯃꯇꯤꯛꯇꯣ ꯀꯅꯥꯗꯅꯣ ꯂꯩꯔꯤꯁꯦ? ꯖꯤꯁꯨ ꯈ꯭ꯔꯤꯁꯇꯗꯅꯦ, ꯑꯩꯈꯣꯏꯗ ꯅꯠꯇꯦ꯫ ꯑꯩꯈꯣꯏ ꯃꯥꯒꯤ ꯃꯇꯤꯛꯀꯤ ꯃꯈꯥꯗ ꯊꯧꯒꯜ ꯇꯧꯕ ꯃꯤꯁꯤꯡꯅꯤ꯫ ꯑꯗꯨ ꯃꯥꯒꯤ ꯃꯇꯤꯛꯇ ꯍꯥꯏꯔꯝꯃꯤꯁꯦ ꯀꯔꯤꯅꯣ? ꯚꯔꯁ 20ꯒꯤ ꯍꯧꯔꯛꯄ ꯖꯒꯥ, ꯑꯩꯅ ꯅꯈꯣꯏꯗ ꯄꯤꯈꯤꯕ ꯌꯥꯊꯪ ꯄꯨꯝꯅꯃꯛ ꯑꯗꯨ ꯉꯥꯛꯅꯕ ꯃꯈꯣꯏꯕꯨ ꯊꯝꯕꯤꯌꯨ꯫ ꯑꯗꯨ ꯃꯥꯅ ꯃꯥꯒꯤ ꯁꯦꯕꯣꯛꯁꯤꯡ ꯑꯁꯤꯗ ꯍꯥꯏꯔꯤꯁꯤꯅꯤ, ꯆꯍꯤ 3.5 ꯈꯔ ꯍꯦꯟꯅ ꯑꯩꯅ ꯅꯈꯣꯏꯒ ꯂꯩꯃꯤꯟꯅꯕ ꯃꯇꯝꯗ ꯅꯈꯣꯏ ꯇꯧꯅꯕ, ꯇꯥꯛꯅꯕ, ꯇꯝꯕꯤꯈ꯭ꯔꯕ ꯈꯨꯗꯤꯡꯃꯛꯁꯤꯡꯗꯨ ꯇꯝꯕꯤꯌꯨ꯫ ꯑꯗꯨꯒ ꯊꯋꯥꯏ ꯁꯦꯡꯕꯗꯨꯅ ꯁꯣꯏꯗꯅ ꯂꯥꯛꯀꯅꯤ꯫ ꯑꯗꯨꯒ ꯂꯥꯛꯄ ꯃꯇꯝꯗ ꯑꯩꯒꯤ ꯃꯇꯥꯡꯗ ꯑꯩꯅ ꯇꯝꯕꯤꯈ꯭ꯔꯕ ꯈꯨꯗꯤꯡꯃꯛꯁꯤꯡ ꯅꯤꯡꯁꯤꯡꯍꯟꯕ ꯃꯇꯝꯗ ꯍꯥꯏꯔꯤꯕ ꯈꯨꯗꯤꯡꯃꯛꯁꯤꯡ ꯑꯗꯨ ꯑꯃꯠꯇ ꯋꯥꯠꯇꯅ, ꯑꯃꯠꯇ ꯈꯥꯛꯇꯅ, ꯑꯗꯨꯒ ꯆꯤꯡꯅꯕ ꯑꯃꯠꯇ ꯂꯩꯇꯅ ꯊꯥꯖꯕ ꯈꯨꯗꯤꯡꯃꯛꯀ ꯂꯣꯏꯅꯅ, with all trust, with all faith, teach them whatever I have taught you already. Do not invent new thing, but carry on what I've already teach, what I've already taught. ꯑꯅꯧꯕ ꯑꯃ ꯄꯨꯊꯣꯛꯅꯕꯒꯤ ꯀꯩꯁꯨ ꯃꯊꯧ ꯇꯥꯕ ꯂꯩꯇꯦ꯫ ꯃꯔꯝꯗꯤ ꯍꯥꯏꯔꯤꯕ ꯈꯨꯗꯤꯡꯃꯛꯁꯤꯡ ꯑꯩꯈꯣꯏꯒꯤ ꯃꯥꯡ ꯏꯕꯨꯡꯉꯣ ꯃꯍꯥꯛꯅ ꯍꯥꯏꯕ ꯀꯔꯤꯅꯣ ꯑꯩꯈꯣꯏꯅ ꯇꯝꯕꯤꯒꯗꯣꯏꯁꯦ? ꯈ꯭ꯔꯤꯁꯇꯅ ꯇꯝꯕꯤꯈ꯭ꯔꯕ ꯈꯨꯗꯤꯡꯃꯛ, ꯈ꯭ꯔꯤꯁꯇꯅ ꯄꯤꯈ꯭ꯔꯕ ꯌꯥꯊꯪ ꯈꯨꯗꯤꯡꯃꯛ, ꯏꯁꯝ ꯁꯝꯅ ꯍꯥꯏꯕ ꯑꯣꯏꯕ ꯇꯥꯔꯒꯗꯤ, ꯏꯕꯨꯡꯉꯣ ꯃꯍꯥꯛꯀꯤ ꯋꯥꯍꯩ ꯑꯄꯨꯟꯕꯁꯦ꯫ ꯑꯗꯨꯅ ꯅꯨꯡꯁꯤꯔꯕ ꯊꯥꯖꯕ ꯏꯆꯤꯜ ꯏꯅꯥꯎꯁꯤꯡ, ꯑꯁꯤꯅ ꯖꯤꯁꯨ ꯈ꯭ꯔꯤꯁꯇꯒꯤ ꯑꯄꯥꯝꯕꯁꯦ, ꯑꯁꯤꯅ ꯖꯤꯁꯨ ꯈ꯭ꯔꯤꯁꯇꯒꯤ ꯌꯥꯊꯪꯁꯦ꯫ ꯁꯤꯡꯂꯨꯞ ꯑꯁꯤꯗ ꯂꯩꯈ꯭ꯔꯕ ꯊꯥꯖꯕ ꯑꯣꯏꯈ꯭ꯔꯕ ꯑꯩꯈꯣꯏ ꯈꯨꯗꯤꯡꯃꯛꯇ ꯖꯤꯁꯨ ꯈ꯭ꯔꯤꯁꯇꯅ ꯄꯤꯔꯤꯕ ꯌꯥꯊꯪ ꯑꯁꯦ ꯑꯐꯕ ꯋꯥꯄꯥꯎ ꯁꯟꯗꯣꯛꯅꯕ ꯈꯛꯇꯪꯒꯤ ꯅꯠꯇꯦ, ꯑꯗꯨꯕꯨ ꯁꯦꯕꯣꯛ ꯁꯦꯝꯅꯕꯒꯤꯗꯃꯛꯇ, ꯑꯗꯨꯕꯨ ꯍꯥꯏꯔꯤꯕ ꯁꯦꯕꯣꯛꯁꯦ ꯁꯦꯝꯅꯅꯕꯒꯤꯗꯃꯛꯇꯗꯤ ꯕꯥꯞꯇꯥꯏꯖ ꯇꯧꯕ ꯃꯊꯧ ꯇꯥꯏ꯫ ꯑꯗꯨꯒ ꯕꯥꯞꯇꯥꯏꯖ ꯇꯧꯔꯕꯁꯤꯡ ꯑꯗꯨ ꯂꯦꯞꯄ ꯂꯩꯇꯅ ꯃꯈꯣꯏꯒꯤ ꯄꯨꯟꯁꯤꯗ ꯖꯤꯁꯨ ꯈ꯭ꯔꯤꯁꯇꯅ ꯇꯝꯕꯤꯔꯕ, ꯇꯥꯛꯄꯤꯔꯕ ꯑꯃꯁꯨꯡ ꯃꯍꯥꯛꯀꯤ ꯋꯥꯍꯩꯗ ꯑꯩꯈꯣꯏꯒꯤ ꯏꯐꯝꯗ ꯄꯤꯅꯕꯤꯔꯕ ꯂꯥꯏꯔꯤꯛ 66 ꯑꯁꯤꯗ ꯌꯥꯎꯔꯤꯕ ꯏꯁꯣꯔꯒꯤ ꯑꯅꯤꯡꯕ ꯑꯃꯁꯨꯡ ꯑꯄꯥꯝꯕ ꯈꯨꯗꯤꯡꯃꯛꯁꯤꯡ ꯑꯁꯦ ꯇꯝꯕꯤꯕ ꯑꯃꯁꯨꯡ ꯇꯥꯛꯄꯤꯕ, ꯃꯈꯣꯏꯒ ꯂꯣꯏꯅꯅ ꯆꯠꯃꯤꯟꯅꯕ ꯑꯃꯁꯨꯡ ꯃꯈꯣꯏꯒꯤ ꯃꯃꯥꯡꯗ ꯑꯦꯛꯖꯥꯝꯄꯜ ꯑꯣꯏꯕ ꯈꯨꯗꯤꯡꯃꯛꯁꯤꯡ ꯏꯁꯣꯔꯒꯤ ꯑꯅꯤꯡꯕ ꯑꯄꯥꯝꯕ ꯑꯗꯨ ꯅꯪ ꯑꯃꯁꯨꯡ ꯑꯩꯅ ꯇꯧꯒꯗꯧꯕꯅꯤ꯫ ꯑꯩꯈꯣꯏ ꯀꯩꯔꯣꯏ ꯂꯩꯀꯥꯏꯁꯤꯡꯅ ꯑꯐꯕ ꯋꯥꯄꯥꯎ ꯁꯟꯗꯣꯛꯄ ꯑꯩꯈꯣꯏꯒꯤ ꯏꯊꯧꯗꯥꯡꯅ, ꯑꯩꯈꯣꯏꯅ ꯇꯧꯒꯗꯧꯕ ꯊꯕꯛ ꯑꯃꯅꯤ꯫ ꯑꯗꯨꯒ ꯍꯥꯏꯔꯤꯕꯗꯨ ꯈ꯭ꯔꯤꯁꯇꯅ ꯈ꯭ꯔꯤꯁꯇꯤꯌꯟ ꯈꯨꯗꯤꯡꯃꯛꯇ ꯄꯤꯈ꯭ꯔꯕ ꯌꯥꯊꯪꯅꯤ꯫ ꯑꯁꯤꯒꯤ ꯒ꯭ꯔꯦꯠ ꯀꯃꯤꯁꯟꯁꯦ, ꯑꯁꯤꯒꯤ ꯑꯆꯧꯕ ꯌꯥꯊꯪꯁꯦ ꯏꯁꯣꯔꯅ ꯄꯥꯁꯇꯔꯁꯤꯡ ꯈꯛꯇꯪꯗ ꯄꯤꯔꯝꯕ ꯅꯠꯇꯦ, ꯑꯗꯨꯒ ꯊꯧꯒꯜ ꯇꯧꯕ ꯃꯤꯁꯤꯡꯗ ꯈꯛꯇꯪ ꯄꯤꯔꯝꯕ ꯅꯠꯇꯦ, ꯑꯗꯨꯕꯨ ꯊꯥꯖꯈ꯭ꯔꯕ ꯈꯨꯗꯤꯡꯃꯛꯁꯤꯡꯗ꯫ ꯑꯗꯨꯒ ꯍꯥꯏꯔꯤꯕ ꯑꯁꯤꯗ ꯆꯠꯀꯗꯧꯔꯤꯕ, ꯑꯗꯨꯒ ꯍꯥꯏꯔꯤꯕ ꯌꯥꯊꯪ ꯏꯟꯕ ꯍꯥꯏꯕꯁꯦ ꯏꯁꯣꯔꯒꯤ ꯑꯄꯥꯝꯕꯅꯤ, ꯈ꯭ꯔꯤꯁꯇꯒꯤ ꯑꯄꯥꯝꯕꯅꯤ꯫ ꯑꯗꯨꯒ how do we start obeying this great commission? We start obeying this great commission by serving faithfully in a local church. ꯖꯤꯁꯨ ꯈ꯭ꯔꯤꯁꯇꯒꯤ ꯁꯤꯡꯂꯨꯞ ꯃꯆꯥ ꯑꯃꯗ ꯊꯥꯖꯕ ꯌꯥꯅ ꯁꯤꯡꯂꯨꯞ ꯃꯅꯨꯡ ꯑꯗꯨꯗ ꯍꯤꯔꯝ ꯈꯨꯗꯤꯡꯃꯛꯁꯤꯡꯗ ꯊꯥꯖꯕ ꯌꯥꯅ ꯊꯧꯒꯜ ꯇꯧꯕ ꯍꯧꯕ ꯑꯗꯨꯗꯒꯤ ꯍꯥꯏꯔꯤꯕ ꯖꯤꯁꯨ ꯈ꯭ꯔꯤꯁꯇꯒꯤ ꯑꯆꯧꯕ ꯌꯥꯊꯪꯁꯦ ꯏꯟꯕ ꯍꯧꯏ꯫ This is how a person, a Christian, start obeying Christ, the Great Commission. You cannot obey Christ's Great Commission without being part of a local church. Be far from going to different state and preaching the gospel. ꯁꯤꯡꯂꯨꯞꯇꯗꯤ ꯊꯧꯗꯥꯡ ꯑꯃꯠꯇ ꯌꯥꯎꯗꯅ, ꯑꯗꯨꯒ ꯁꯤꯡꯂꯨꯞꯇꯗꯤ ꯂꯧꯐꯝ ꯊꯣꯛꯄ ꯗꯥꯏꯇ ꯑꯃꯠꯇ ꯂꯧꯗꯅ, ꯑꯗꯨꯒ ꯁꯤꯡꯂꯨꯞꯇ ꯇꯧꯐꯝ ꯊꯣꯛꯄ ꯊꯕꯛ ꯑꯃꯠꯇ ꯇꯧꯗꯅ, ꯁꯤꯡꯂꯨꯞ ꯑꯗꯨꯗ ꯍꯤꯡꯕ ꯃꯇꯝꯗ ꯁꯦꯕꯣꯛ ꯁꯦꯝꯕꯒꯤ ꯊꯕꯛ, ꯃꯤ ꯑꯇꯩ ꯕꯥꯏꯕꯜ ꯄꯥꯃꯤꯟꯅꯕꯒꯤ, ꯑꯗꯨꯒ ꯄ꯭ꯔꯥꯊꯅꯥ ꯇꯧꯃꯤꯟꯅꯕꯒꯤ, ꯇꯝꯕꯤꯕꯒꯤ, ꯑꯗꯨꯒ ꯀꯣꯂꯦꯖꯁꯤꯡꯗ ꯀꯦꯝꯄꯁ ꯏꯁꯣꯔꯅ ꯊꯝꯈ꯭ꯔꯕ ꯍꯧꯖꯤꯛ ꯍꯧꯖꯤꯛ ꯊꯝꯂꯤꯕ ꯃꯐꯝ ꯑꯗꯨꯗ ꯑꯐꯕ ꯋꯥꯄꯥꯎ ꯁꯟꯗꯣꯛꯄꯒꯤ ꯊꯕꯛ, ꯑꯗꯨꯒ ꯃꯥꯡꯕ ꯊꯋꯥꯏꯁꯤꯡꯒꯤꯗꯃꯛꯇ ꯄ꯭ꯔꯥꯊꯅꯥ ꯇꯧꯕꯒꯤ ꯊꯕꯛ ꯈꯨꯗꯤꯡꯃꯛꯁꯤꯡꯗꯤ ꯑꯃꯠꯇ ꯇꯧꯗꯅ, "ꯑꯩ ꯃꯤꯁꯅꯔꯤ ꯑꯣꯏꯅꯤꯡꯉꯤ, ꯑꯩ ꯑꯗꯨꯗ ꯆꯠꯅꯤꯡꯉꯤ, ꯑꯩ ꯑꯗꯥꯗ ꯆꯠꯅꯤꯡꯉꯤ", that is just rubbish. How can you be sure that you ought to be a missionary who ought to go out and serve Christ? You serve now faithfully in the local church. ꯀꯔꯝꯍꯥꯏꯅ ꯅꯍꯥꯛꯁꯦ ꯏꯁꯣꯔꯅ ꯇꯥꯏꯕꯪꯄꯥꯟ ꯃꯐꯝ ꯈꯨꯗꯤꯡꯃꯛꯇ ꯆꯠꯂꯀꯥꯟꯗ ꯑꯐꯕ ꯋꯥꯄꯥꯎ ꯄꯨꯔꯀꯥꯟꯗ ꯁꯦꯕꯣꯛ ꯁꯦꯝꯕꯒꯤ ꯊꯕꯛ ꯑꯁꯦ ꯇꯁꯦꯡ ꯇꯁꯦꯡꯅ ꯆꯠꯂꯤꯕ ꯃꯤ ꯑꯗꯨ ꯑꯣꯏꯕꯗꯨ ꯀꯔꯝꯍꯥꯏꯅ ꯄꯥꯝꯃꯦ ꯍꯥꯏꯅ ꯈꯪꯒꯗꯣꯏꯅꯣ? ꯑꯗꯨꯒ ꯑꯗꯨ ꯏꯁꯣꯔꯒꯤ ꯑꯅꯤꯡꯕꯅꯤ ꯀꯔꯝꯍꯥꯏꯅ ꯈꯪꯒꯗꯣꯏꯅꯣ? ꯅꯍꯥꯛꯅ ꯍꯧꯖꯤꯛ ꯊꯧꯒꯜ ꯇꯧꯔꯤꯕ ꯁꯤꯡꯂꯨꯞ ꯑꯗꯨꯗ ꯊꯥꯖꯕ ꯌꯥꯕ ꯃꯤ ꯑꯃ ꯑꯣꯏꯕꯒꯤ ꯃꯄꯥꯜꯅ, ꯊꯥꯖꯕ ꯌꯥꯕ ꯊꯧꯒꯜꯂꯣꯏ ꯇꯧꯕꯒꯤ ꯃꯄꯥꯜꯅ꯫ ꯁꯤꯡꯂꯨꯞꯇꯨꯗ ꯂꯩꯔꯤꯕ ꯃꯤꯁꯤꯡ ꯑꯗꯨꯒ ꯈꯣꯏꯗꯤꯟ ꯂꯣꯟꯗꯤꯟꯅꯅ ꯏꯁꯣꯔꯒꯤ ꯊꯧꯒꯜ ꯇꯧꯃꯤꯟꯅꯕꯗ ꯍꯥꯏꯖꯕꯗꯗꯤ ꯄꯨꯟꯁꯤꯗꯤ ꯑꯃꯠꯇ ꯆꯥꯎꯈꯠꯇꯅ, "Oh, I want to be missionary, I want to go to Thailand, I want to go to Burma, I want to go to Myanmar, I want to go to Pakistan." No, that is not. Start from your local church. Start from this church. ꯑꯁꯤꯒꯤ ꯁꯤꯡꯂꯨꯞꯁꯤꯗꯒꯤ, ꯑꯁꯤꯒꯤ ꯁꯤꯡꯂꯨꯞꯁꯤꯗꯒꯤ ꯑꯐꯕ ꯋꯥꯄꯥꯎ ꯁꯟꯗꯣꯛꯄ ꯍꯧꯕꯤꯌꯨ꯫ ꯑꯁꯤꯒꯤ ꯁꯤꯡꯂꯨꯞꯁꯤꯡ ꯑꯁꯤꯗꯒꯤ ꯁꯦꯕꯣꯛ ꯁꯦꯝꯕ ꯍꯧꯕꯤꯌꯨ꯫ ꯑꯁꯤꯒꯤ ꯁꯤꯡꯂꯨꯞꯁꯤꯗꯒꯤ ꯑꯇꯩ ꯊꯥꯖꯕꯁꯤꯡꯒꯤ ꯃꯐꯝꯗ ꯁꯦꯕꯣꯛ ꯁꯦꯝꯕꯒꯤ ꯊꯕꯛ ꯇꯧꯕ ꯍꯧꯕꯤꯌꯨ꯫ ꯑꯁꯤꯒꯤ ꯁꯤꯡꯂꯨꯞ ꯑꯁꯤꯗꯒꯤ ꯑꯇꯣꯞꯄ ꯃꯥꯡꯂꯤꯕ ꯊꯋꯥꯏꯁꯤꯡꯅ ꯑꯐꯕ ꯋꯥꯄꯥꯎ ꯁꯟꯗꯣꯛꯄ ꯍꯧꯕꯤꯌꯨ꯫ ꯑꯗꯨꯒ ꯁꯤꯡꯂꯨꯞꯁꯤꯡꯅ ꯅꯍꯥꯛꯀꯤ ꯑꯄꯥꯝꯕꯗꯣ ꯈꯪꯁꯅꯨ, ꯅꯍꯥꯛꯀꯤ ꯊꯧꯒꯜ ꯈꯪꯁꯅꯨ, ꯑꯗꯨꯒ ꯁꯤꯡꯂꯨꯞꯁꯤꯡꯅ ꯅꯍꯥꯛ ꯊꯥꯗꯣꯛꯅꯕꯒꯤ ꯋꯥꯈꯜ ꯑꯗꯨꯗ ꯔꯤꯀꯛꯅꯥꯏꯖ ꯇꯧꯁꯅꯨ꯫ Let the church recognize that you are qualified to be a missionary by working, by your life of faithful commitment in this local church. ꯃꯔꯝꯗꯤ ꯊꯥꯖꯕ ꯏꯆꯤꯜ ꯏꯅꯥꯎꯁꯤꯡ, ꯅꯍꯥꯛꯅ ꯏꯁꯣꯔꯒꯤ ꯊꯧꯒꯜ ꯇꯥꯏꯕꯪ ꯄꯥꯟꯕꯒꯤ ꯃꯐꯝ ꯈꯨꯗꯤꯡꯃꯛꯇ ꯆꯠꯂꯒ ꯇꯧꯅꯤꯡꯕꯒꯤ ꯑꯄꯥꯝꯕ ꯑꯗꯨꯒ ꯅꯍꯥꯛꯅ ꯁꯤꯡꯂꯨꯞ ꯑꯃꯗ ꯂꯩꯔꯒ ꯁꯤꯡꯂꯨꯞ ꯑꯗꯨꯗ ꯊꯥꯖꯕ ꯌꯥꯅ ꯊꯧꯒꯜ ꯇꯧꯒꯗꯧꯕ ꯑꯅꯤꯒꯤ ꯄꯨꯟꯁꯤ ꯑꯅꯤꯗꯨꯗ ꯈꯦꯠꯅꯕ ꯑꯃꯠꯇ ꯂꯩꯇꯦ꯫ There is no distinction or separation. There is no separation or there is no disconnection between your life that wants to go out and preach the gospel to all the nations and your life now in the local church to serve faithfully. If you don't serve the local body right now, you cannot and will not serve the body out there in the world. ꯑꯗꯨꯒ ꯍꯥꯏꯔꯤꯕ ꯁꯤꯡꯂꯨꯞ ꯑꯃ ꯑꯣꯏꯅ ꯑꯩꯈꯣꯏ ꯒ꯭ꯌꯥꯟ ꯇꯥꯕ ꯄꯥꯝꯃꯤ꯫ ꯃꯔꯝꯗꯤ ꯑꯁꯤꯒꯤ ꯌꯥꯊꯪ ꯑꯁꯦ, ꯑꯁꯤꯒꯤ ꯌꯥꯊꯪ, ꯃꯔꯨꯑꯣꯏꯅ ꯇꯝꯕꯤꯕꯒꯤ ꯌꯥꯊꯪ ꯑꯁꯦ, ꯏꯆꯤꯜ ꯏꯅꯥꯎꯁꯤꯡ, ꯍꯞꯇꯥ ꯑꯃꯗ ꯑꯣꯔ ꯁꯦ ꯊꯥ ꯑꯃꯗ ꯑꯣꯔ ꯆꯍꯤ, ꯐꯣꯔ ꯗ ꯃꯦꯇꯔ, ꯆꯍꯤ ꯑꯃꯗ ꯂꯣꯏꯁꯤꯟꯒꯗꯕ ꯊꯕꯛ ꯑꯃ ꯅꯠꯇꯦ꯫ Until Christ comes, this task will have to go and must go and have to go until Christ comes. Christ ꯂꯥꯛꯇ꯭ꯔꯤꯉꯩ ꯃꯇꯝꯗ ꯐꯥꯎꯕ꯫ ꯁꯤꯡꯂꯨꯞ ꯃꯅꯨꯡꯗ ꯁꯦꯝꯒꯠꯄ ꯃꯇꯝꯗ ꯊꯨꯅ ꯂꯧꯁꯤꯟꯕ, ꯇꯞꯅ ꯂꯧꯁꯤꯟꯕ ꯃꯤꯁꯤꯡ ꯂꯩꯔꯛꯀꯅꯤ꯫ ꯊꯨꯅ ꯂꯧꯁꯤꯟꯕꯁꯤꯡ ꯑꯗꯨꯗ ꯈꯛꯇꯪ ꯊꯧꯒꯜ ꯇꯧꯅꯤꯡꯕ, ꯑꯗꯨꯕꯨ ꯇꯞꯅ ꯂꯧꯁꯤꯟꯕ ꯃꯤꯁꯤꯡ ꯑꯗꯨꯗꯤ ꯃꯇꯝ ꯃꯥꯡꯉꯦ ꯈꯟꯕ ꯑꯣꯏꯕ ꯇꯥꯔꯒꯗꯤ, now that tells a lot about your life. ꯑꯗꯨꯅ ꯊꯥꯖꯕ ꯏꯆꯤꯜ ꯏꯅꯥꯎꯁꯤꯡ, ꯑꯩꯈꯣꯏꯒꯤ ꯄꯨꯟꯁꯤꯒꯤ ꯋꯥꯈꯜ, ꯅꯨꯡꯁꯤꯔꯕ ꯈ꯭ꯔꯤꯁꯇꯒꯤ ꯃꯆꯥꯁꯤꯡ, ꯑꯩꯈꯣꯏꯒꯤ ꯄꯨꯟꯁꯤꯒꯤ ꯋꯥꯈꯜ, ꯁꯤꯡꯂꯨꯞ ꯑꯁꯤꯗ ꯃꯦꯝꯕꯔ ꯑꯃ ꯑꯣꯏꯅ ꯄꯨꯟꯁꯤ ꯑꯁꯤ ꯍꯤꯡꯕ ꯃꯇꯝ ꯑꯁꯤꯗ ꯀꯔꯝ ꯍꯥꯏꯅ ꯑꯁꯤꯒꯤ ꯌꯥꯊꯪ ꯑꯁꯦ ꯍꯧꯖꯤꯛ ꯍꯧꯖꯤꯛ ꯀꯔꯝ ꯍꯥꯏꯅ ꯂꯣꯀꯦꯜ ꯆꯔꯆ ꯑꯁꯤꯒꯤ context, in the light of your life in this local church of Gospel Community Church, how are we carrying out this command of Great Commission? ꯁꯥꯇ꯭ꯔꯁꯤꯡ ꯌꯥꯎꯔꯤ ꯑꯩꯈꯣꯏ ꯃꯔꯛꯇ, ꯌꯨꯅꯤꯚꯔꯁꯤꯇꯤꯒꯤ ꯁꯥꯇ꯭ꯔꯁꯤꯡ ꯌꯥꯎꯔꯤ, ꯑꯣꯐꯤꯁꯇ ꯊꯕꯛ ꯇꯧꯕꯁꯤꯡ ꯌꯥꯎꯔꯤ, ꯊꯥꯖꯗꯕ ꯈꯔ ꯂꯩꯀꯥꯏꯁꯤꯡ ꯂꯩꯕ ꯃꯤꯁꯤꯡ ꯌꯥꯎꯔꯤ, ꯃꯃꯥꯁꯤꯡ ꯌꯥꯎꯔꯤ, ꯃꯄꯥꯁꯤꯡ ꯌꯥꯎꯔꯤ꯫ ꯀꯔꯝ ꯍꯥꯏꯅ ꯍꯧꯖꯤꯛ ꯍꯧꯖꯤꯛ ꯏꯁꯣꯔꯅ ꯑꯩꯈꯣꯏꯕꯨ ꯊꯝꯕꯤꯔꯤꯕ ꯖꯒꯥꯁꯤꯗ ꯑꯁꯤꯒꯤ ꯖꯤꯁꯨ ꯈ꯭ꯔꯤꯁꯇꯒꯤ ꯑꯆꯧꯕ ꯌꯥꯊꯪ ꯑꯁꯤ ꯀꯔꯝꯕ ꯍꯤꯔꯝꯗ ꯅꯪ ꯑꯃꯁꯨꯡ ꯑꯩꯅ ꯃꯥꯏꯄꯨꯅꯅ ꯏꯜꯂꯤꯕꯒꯦ? ꯊꯥꯖꯕ ꯏꯆꯤꯜ ꯏꯅꯥꯎꯁꯤꯡ, ꯑꯁꯤꯒꯤ ꯌꯥꯊꯪ ꯑꯁꯤ ꯑꯔꯥꯏꯕ ꯌꯥꯊꯪ ꯑꯃ ꯅꯠꯇꯦ꯫ ꯂꯣꯝꯕ ꯅꯥꯏꯗꯅ ꯁꯤꯕꯗꯨꯒ ꯂꯣꯝꯕ ꯅꯥꯏꯗꯅ ꯍꯤꯡꯕ ꯑꯅꯤ ꯑꯗꯨꯒꯤ ꯄꯥꯎꯈꯨꯝ ꯄꯤꯒꯗꯧꯕ ꯌꯥꯊꯪꯅꯤ꯫ ꯑꯗꯨꯒ ꯍꯥꯏꯔꯤꯕꯁꯤ ꯅꯪ ꯑꯃꯁꯨꯡ ꯑꯩꯅ ꯂꯥꯏꯅ ꯂꯧꯕ ꯑꯣꯏꯕ ꯇꯥꯔꯒꯗꯤ, ꯃꯄꯥꯟ ꯁꯤꯡꯂꯨꯞꯇꯒꯤ ꯃꯄꯥꯟ ꯊꯣꯛꯑꯀꯥꯟꯗ ꯊꯧꯒꯜ ꯇꯧꯕꯒꯤ ꯋꯥꯈꯜ ꯈꯟꯈꯤꯒꯨꯝꯁꯦ꯫ Let us start from here. ꯁꯤꯗꯒꯤ ꯍꯧꯁꯤ꯫ ꯏꯁꯣꯔꯅ ꯊꯝꯕꯤꯈ꯭ꯔꯕ ꯅꯍꯥꯛꯀꯤ ꯊꯥꯖꯔꯤꯕ ꯏꯃꯨꯡ ꯃꯅꯨꯡ ꯑꯗꯨꯗꯒꯤ, ꯏꯁꯣꯔꯅ ꯊꯝꯕꯤꯈ꯭ꯔꯕ ꯅꯍꯥꯛꯀꯤ ꯌꯨꯅꯤꯚꯔꯁꯤꯇꯤ ꯀꯦꯝꯄꯁ ꯑꯗꯨꯗꯒꯤ, ꯀꯣꯂꯦꯖꯀꯤ ꯀꯦꯝꯄꯁ ꯑꯗꯨꯗꯒꯤ, ꯍꯣꯁꯇꯦꯜꯒꯤ ꯔꯨꯝꯃꯦꯠꯁꯤꯡ ꯑꯗꯨꯗꯒꯤ ꯍꯧꯁꯤ꯫ ꯍꯣꯏ, ꯑꯗꯨꯒ ꯑꯩꯈꯣꯏꯅ ꯚꯔꯁ 19 ꯑꯃꯁꯨꯡ 20ꯒꯤ ꯍꯧꯔꯛꯄꯁꯦ ꯄꯥꯕ ꯃꯇꯝꯗ ꯑꯩꯈꯣꯏꯅ ꯑꯣꯕꯖꯔꯚ ꯇꯧꯕ ꯑꯃꯁꯦ ꯀꯩꯅꯣ ꯍꯥꯏꯕ ꯑꯣꯏꯕ ꯇꯥꯔꯒꯗꯤ, this task is enormous. ꯖꯥꯇꯤ ꯈꯨꯗꯤꯡꯃꯛ, ꯖꯥꯠ ꯄꯨꯝꯅꯃꯛ꯫ ꯖꯤꯁꯨ ꯈ꯭ꯔꯤꯁꯇꯒꯤ ꯁꯦꯕꯣꯛꯁꯤꯡꯒꯤ ꯋꯥꯈꯜꯗ ꯀꯔꯤ ꯋꯥꯈꯜ ꯂꯩꯔꯝꯒꯅꯤ? ꯃꯣꯏ 11 ꯈꯛꯇꯅꯤ꯫ ꯖꯥꯠ ꯄꯨꯝꯅꯃꯛꯅ ꯁꯦꯕꯣꯛ ꯁꯦꯝꯅꯕꯒꯤꯗꯃꯛꯇ ꯌꯥꯊꯪꯁꯦ꯫ Indeed, the task is enormous. It is great. It is great. ꯑꯗꯨꯛꯀꯤ ꯃꯇꯤꯛ ꯆꯥꯎꯏ꯫ ꯑꯗꯨꯒ ꯑꯩꯈꯣꯏ ꯃꯤꯑꯣꯏꯕꯒꯤ ꯄꯥꯡꯒꯜꯅ ꯇꯧꯕ ꯉꯝꯕ ꯀꯔꯤ ꯑꯃꯠꯇ ꯂꯩꯇꯦ꯫ ꯑꯗꯨꯅ ꯖꯤꯁꯨ ꯈ꯭ꯔꯤꯁꯇꯅ ꯚꯔꯁ 20ꯒꯤ ꯂꯣꯏꯁꯤꯜꯂꯛꯄꯗ ꯍꯥꯏꯕꯗ, here comes Christ's great promise for the great comfort of his people. ꯑꯗꯨꯒ ꯌꯦꯡꯉꯨ, ꯑꯩꯅ ꯇꯥꯏꯕꯪꯄꯥꯟ ꯑꯔꯣꯏꯕ ꯐꯥꯎꯕ ꯅꯈꯣꯏꯒꯤ ꯃꯇꯝ ꯄꯨꯝꯅꯃꯛꯇ ꯂꯣꯏꯅꯔꯤ꯫ Then he say, "Amen. It is done." ꯖꯤꯁꯨ ꯈ꯭ꯔꯤꯁꯇꯅ ꯑꯁꯤꯒꯤ ꯋꯥꯁꯛꯄꯁꯦ ꯍꯥꯏꯕ ꯃꯇꯝꯗ, ꯖꯤꯁꯨ ꯈ꯭ꯔꯤꯁꯇꯅ ꯑꯁꯤꯒꯤ ꯋꯥꯁꯛꯄꯁꯦ ꯃꯥꯒꯤ ꯁꯦꯕꯣꯛꯁꯤꯡꯒꯤ ꯃꯅꯥꯀꯣꯡ ꯌꯧꯍꯟꯕ ꯃꯇꯝꯗ ꯃꯥꯅ ꯁꯤꯖꯤꯟꯅꯕ ꯋꯥꯍꯩꯗꯣ ꯌꯦꯡꯉꯨ, "ꯑꯩꯅ ꯇꯥꯏꯕꯪ", ꯑꯁꯤꯒꯤ ꯋꯥꯍꯩꯁꯦ ꯀꯥꯎꯒꯅꯨ, "I, I"꯫ ꯀꯔꯤꯒꯤꯗꯃꯛꯇ ꯖꯤꯁꯨ ꯈ꯭ꯔꯤꯁꯇꯅ "ꯑꯩꯅ" ꯍꯥꯏꯕ ꯋꯥꯍꯩ ꯁꯤꯖꯤꯟꯅꯒꯗꯣꯏꯁꯦ? ꯃꯔꯝꯗꯤ ꯃꯍꯥꯛ ꯌꯥꯎꯗꯅ ꯃꯥꯒꯤ ꯁꯦꯕꯣꯛꯁꯤꯡ ꯑꯁꯤꯅ ꯇꯧꯕ ꯉꯝꯕ ꯀꯔꯤ ꯑꯃꯠꯇ ꯂꯩꯇꯦ꯫ ꯄꯤꯇꯔ ꯀꯅꯥꯅꯣ? ꯄꯤꯇꯔ ꯑꯗꯨ ꯅꯨꯃꯤꯠ ꯈꯔꯅꯤꯒꯤ ꯃꯃꯥꯡꯗ ꯖꯤꯁꯨ, ꯊꯥ ꯈꯔꯒꯤ ꯃꯃꯥꯡꯗ ꯖꯤꯁꯨ ꯈ꯭ꯔꯤꯁꯇ ꯑꯗꯨ ꯌꯥꯈꯤꯗꯕ ꯅꯨꯄꯥꯅꯤ꯫ ꯑꯗꯨ ꯊꯣꯃꯥ ꯀꯅꯥꯅꯣ? ꯃꯇꯝ ꯈꯔ, ꯅꯨꯃꯤꯠ ꯈꯔꯅꯤꯒꯤ ꯃꯃꯥꯡꯗ ꯖꯤꯁꯨ ꯈ꯭ꯔꯤꯁꯇ ꯍꯤꯡꯒꯠꯂꯦ ꯍꯥꯏꯕ ꯊꯥꯖꯈꯤꯗꯕ ꯅꯨꯄꯥꯅꯤ꯫ ꯍꯤꯔꯝ ꯈꯨꯗꯤꯡꯃꯛꯁꯤꯗ ꯃꯥꯒꯤ ꯁꯦꯕꯣꯛꯁꯤꯡ ꯑꯗꯨ ꯑꯁꯣꯟꯕꯅ ꯑꯁꯣꯟꯕꯒꯤ ꯉꯥꯛꯇꯅꯤ꯫ ꯑꯗꯨꯒ ꯃꯈꯣꯏꯒꯤ ꯃꯐꯝꯗ ꯄꯥꯡꯒꯜ ꯑꯃꯠꯇ ꯂꯩꯇꯦ꯫ ꯑꯗꯨꯒ ꯃꯈꯣꯏꯅ ꯊꯦꯡꯅꯒꯗꯧꯔꯤꯕ ꯃꯤ ꯈꯨꯗꯤꯡꯃꯛꯁꯤꯡꯁꯤ ꯃꯈꯣꯏꯗꯒꯤ ꯍꯦꯟꯅ ꯄꯥꯡꯒꯜ ꯂꯩꯕ ꯑꯗꯨꯒ ꯆꯥꯎꯕ ꯃꯤꯁꯤꯡ ꯉꯥꯛꯇꯅꯤ꯫ And so ꯖꯤꯁꯨ ꯈ꯭ꯔꯤꯁꯇꯅ ꯈꯪꯍꯟꯅꯤꯡꯕꯁꯤ ꯀꯩꯅꯣ ꯍꯥꯏꯕ ꯑꯣꯏꯕ ꯇꯥꯔꯒꯗꯤ, "Without me, you cannot do nothing, because it is I who can do all things for you." ꯑꯗꯨꯅ ꯖꯤꯁꯨ ꯈ꯭ꯔꯤꯁꯇ ꯃꯥꯒꯤ ꯁꯦꯕꯣꯛꯁꯤꯡꯅ ꯈꯪꯕ ꯌꯥꯝꯅ ꯄꯥꯝꯃꯤ꯫ ꯑꯗꯨꯒ ꯑꯩꯈꯣꯏꯅꯁꯨ, "Without Christ, we can do nothing." John ꯄꯟꯗꯨꯞ 15ꯒꯤ ꯋꯥꯍꯩꯗꯨ ꯇꯠꯇꯅ ꯅꯤꯡꯁꯤꯡꯁꯦ꯫ When Christ said to his disciple, "Without me, you cannot do nothing." Nothing means no thing. ꯀꯔꯤꯝꯇ ꯇꯧꯕ ꯉꯝꯃꯣꯏ꯫ ꯀꯔꯤꯝꯇ ꯇꯧꯕ ꯉꯝꯃꯣꯏ꯫ It is in the power of Christ that his disciple ought to carry out this great commission. ꯑꯗꯨꯅ ꯖꯤꯁꯨ ꯈ꯭ꯔꯤꯁꯇꯅ "ꯑꯩꯅ ꯇꯥꯏꯕꯪ ꯄꯥꯟꯕ ꯐꯥꯎꯕ ꯑꯔꯣꯏꯕ ꯂꯣꯏꯅꯅ, ꯑꯔꯣꯏꯕ ꯐꯥꯎꯕ ꯅꯈꯣꯏꯒ ꯃꯇꯝ ꯄꯨꯝꯕꯗ ꯂꯣꯏꯅꯔꯤ" ꯍꯥꯏꯅ ꯍꯥꯏꯕꯁꯤꯅ, ꯃꯥꯅ ꯁꯤ ꯃꯥꯒꯤ ꯁꯦꯕꯣꯛꯁꯤꯡꯁꯤꯗ ꯍꯥꯏꯔꯤꯁꯦ, ꯃꯥꯒꯤ ꯁꯦꯕꯣꯛꯁꯤꯡꯒ ꯂꯣꯏꯅ ꯂꯩꯒꯗꯣꯏꯁꯦ ꯃꯍꯥꯛ ꯃꯁꯥꯃꯛꯅꯤ꯫ ꯀꯔꯝꯕ ꯃꯍꯥꯛ ꯃꯁꯥꯃꯛ? ꯆꯍꯤ 3.5 ꯈꯔ ꯍꯦꯟꯅ ꯆꯠꯃꯤꯟꯅꯈꯤꯕ, ꯃꯈꯣꯏꯒꯤꯗꯃꯛꯇ ꯂꯥꯛꯈꯤꯕ, ꯃꯈꯣꯏꯒꯤꯗꯃꯛꯇ ꯁꯤꯕꯤꯈꯤꯕ, ꯑꯗꯨꯒ ꯃꯈꯣꯏꯃꯛꯇ ꯌꯥꯊꯪ ꯑꯁꯦ ꯄꯤꯔꯝꯕ, ꯑꯗꯨꯒ ꯑꯆꯧꯕ ꯌꯥꯊꯪ ꯑꯁꯦ ꯄꯤꯔꯝꯕ ꯈ꯭ꯔꯤꯁꯇ ꯃꯁꯥꯃꯛ ꯑꯗꯨꯅꯤ꯫ ꯑꯗꯨꯅ ꯀꯩꯅꯣ ꯖꯤꯁꯨ ꯈ꯭ꯔꯤꯁꯇ ꯃꯥꯒꯤ ꯁꯦꯕꯣꯛꯁꯤꯡ ꯑꯁꯤꯗ ꯈꯪꯍꯟꯅꯤꯡꯉꯤꯁꯦ? ꯇꯧꯒꯗꯧꯔꯤꯕ ꯊꯕꯛ ꯈꯨꯗꯤꯡꯃꯛꯁꯤꯡ ꯑꯗꯨ ꯑꯩꯍꯥꯛꯀꯤ ꯄꯥꯡꯒꯜꯗ ꯑꯩꯉꯣꯟꯗ ꯉꯥꯖꯕ ꯑꯗꯨ ꯈꯛꯀꯤ ꯃꯄꯥꯟꯗ ꯅꯈꯣꯏꯅ ꯊꯕꯛꯁꯤꯡꯁꯦ ꯇꯧꯒꯗꯕꯅꯤ꯫ I think that is what Jesus wants his disciple to know. He wants his disciple to know that this great command of Christ is to be carried out in relying upon Christ alone and not to own our understanding and power. And so he said, "I will be with you." ꯑꯩꯅ ꯅꯈꯣꯏꯒ ꯃꯇꯝ ꯆꯨꯞꯄꯗ, ꯇꯥꯏꯕꯪꯄꯥꯟ ꯑꯔꯣꯏꯕ ꯐꯥꯎꯕꯗ ꯂꯦꯡꯗꯅ ꯂꯣꯏꯅꯅ ꯂꯩꯒꯅꯤ꯫ ꯑꯗꯨ ꯃꯐꯝ ꯑꯁꯤꯗ ꯇꯧꯔꯤꯕꯁꯤ ꯀꯩꯅꯣ? ꯃꯐꯝ ꯑꯁꯤꯗ ꯃꯥꯊꯤꯅ ꯁꯤꯖꯤꯟꯅꯔꯤꯕ ꯋꯥꯍꯩꯁꯦ, ꯑꯁꯤꯒꯤ ꯋꯥꯁꯛꯄꯁꯦ ꯑꯅꯧꯕ ꯑꯃ ꯅꯠꯇꯦ꯫ ꯖꯤꯁꯨ ꯈ꯭ꯔꯤꯁꯇ ꯄꯣꯛꯇ꯭ꯔꯤꯉꯩ ꯃꯃꯥꯡꯗ, ꯖꯤꯁꯨ ꯈ꯭ꯔꯤꯁꯇ ꯄꯣꯛꯅꯕꯒꯤꯗꯃꯛꯇ ꯁꯔꯒꯗꯨꯅ ꯍꯥꯏꯔꯒ ꯂꯥꯛꯄ ꯃꯇꯝꯗ ꯀꯔꯤ? ꯃꯍꯥꯛꯀꯤ ꯃꯃꯤꯡ ꯏꯃꯥꯅꯨꯑꯦꯜ ꯀꯧꯒꯅꯤ꯫ Right? This is what is happening right now again here. Here's our Emmanuel promises his eternal presence with us, with his people. ꯑꯩꯈꯣꯏꯒꯤ ꯂꯣꯏꯅꯕꯤꯕ ꯏꯁꯣꯔ ꯑꯁꯤꯅ, ꯑꯗꯨꯒ ꯃꯥꯒꯤ ꯁꯦꯕꯣꯛꯁꯤꯡ ꯑꯗꯨ ꯃꯈꯣꯏꯒ ꯂꯣꯏꯅꯅ ꯂꯩꯕ ꯏꯁꯣꯔ ꯑꯗꯨꯅ ꯃꯥꯒꯤ ꯁꯦꯕꯣꯛꯁꯤꯡ ꯑꯁꯤꯒ ꯂꯣꯏꯅꯅ, "ꯑꯩ ꯅꯈꯣꯏꯒ ꯂꯣꯏꯅꯅ, ꯑꯩꯅ ꯅꯈꯣꯏꯕꯨ ꯊꯥꯗꯣꯛꯑꯣꯏ꯫ ꯀꯔꯝꯕ ꯃꯇꯝ ꯑꯗꯨ ꯐꯥꯎꯕ? ꯇꯥꯏꯕꯪꯄꯥꯟ ꯂꯣꯏꯗ꯭ꯔꯤ ꯐꯥꯎꯕ ꯑꯩꯅ ꯅꯈꯣꯏꯕꯨ ꯊꯥꯗꯣꯛꯑꯣꯏ꯫ ꯅꯈꯣꯏꯒ ꯆꯠꯃꯤꯟꯅꯒꯅꯤ, ꯅꯈꯣꯏꯒ ꯉꯥꯡꯃꯤꯟꯅꯒꯅꯤ, ꯅꯈꯣꯏꯒ ꯂꯩꯃꯤꯟꯅꯒꯅꯤ, ꯅꯈꯣꯏꯒ ꯍꯤꯞꯃꯤꯟꯅꯒꯅꯤ꯫ ꯍꯛꯆꯥꯡꯗꯗꯤ ꯑꯣꯏꯗꯕ ꯌꯥꯏ, ꯑꯗꯨꯕꯨ ꯊꯋꯥꯏꯗ, if not physically, spiritually, I will be there." ꯃꯔꯝꯗꯤ ꯀꯔꯤꯒꯤꯗꯃꯛꯇ? Why could Christ say so? ꯈ꯭ꯔꯤꯁꯇꯅ ꯑꯁꯨꯃꯥꯏꯅ ꯍꯥꯏꯕ ꯉꯝꯕꯒꯤ ꯃꯔꯝ ꯀꯔꯤꯒꯤꯗꯃꯛꯇꯅꯣ? Verse 18, "ꯁ꯭ꯋꯔꯒ ꯑꯃꯁꯨꯡ ꯃꯥꯂꯦꯝꯗ ꯂꯩꯕ ꯃꯇꯤꯛ ꯈꯨꯗꯤꯡꯃꯛ ꯑꯩꯉꯣꯟꯗ ꯄꯤꯅꯕꯤꯔꯦ꯫" Christ can say so because all authority in heaven and earth is for him now, given to him. ꯊꯥꯖꯕ ꯏꯆꯤꯜ ꯏꯅꯥꯎꯁꯤꯡ, ꯋꯥꯈꯜ ꯈꯜꯂꯒ ꯌꯦꯡꯕꯤꯌꯨ, ꯃꯐꯝ ꯑꯁꯤꯗ ꯖꯤꯁꯨ ꯈ꯭ꯔꯤꯁꯇꯅ ꯃꯥꯒꯤ ꯁꯤꯕꯣꯛꯁꯤꯡ ꯑꯁꯤꯗ ꯄꯤꯔꯤꯕ ꯀꯝꯐꯔꯠꯁꯦ꯫ ꯑꯗꯨ ꯍꯥꯏꯔꯤꯕꯁꯦ ꯉꯁꯤꯒꯤ ꯅꯨꯃꯤꯠꯇ ꯅꯪ ꯑꯃꯁꯨꯡ ꯑꯩꯉꯣꯟꯗꯁꯨꯅꯤ꯫ ꯍꯣꯏ, ꯑꯩꯈꯣꯏ ꯃꯇꯨ ꯁꯣꯟꯕ ꯃꯤꯁꯤꯡꯅꯤ꯫ ꯍꯣꯏ, ꯑꯩꯈꯣꯏ ꯀꯤꯒꯟꯕ ꯃꯤꯁꯤꯡꯅꯤ꯫ ꯍꯣꯏ, ꯑꯩꯈꯣꯏ ꯃꯔꯨꯞꯀꯤ ꯃꯤꯁꯤꯡ, ꯃꯔꯨꯞꯀꯤ ꯊꯃꯣꯏ ꯁꯣꯛꯍꯟꯅꯤꯡꯗꯕ ꯃꯤꯁꯤꯡꯅꯤ꯫ ꯍꯣꯏ, ꯈ꯭ꯔꯤꯁꯇꯤꯌꯟ ꯑꯣꯏꯕ ꯇꯥꯔꯒꯁꯨ ꯀꯔꯤꯒꯨꯝꯕ ꯃꯇꯝꯗꯗꯤ ꯊꯥꯖꯕꯁꯤꯡꯒꯤ ꯃꯔꯛꯇ ꯄꯨꯟꯕ ꯃꯇꯝꯗ ꯈ꯭ꯔꯤꯁꯇꯤꯌꯟ ꯍꯥꯏꯕꯁꯤ ꯐꯥꯎꯕ ꯏꯀꯥꯏꯕ ꯃꯇꯝꯁꯤꯡ ꯂꯩꯕ ꯃꯤꯁꯤꯡꯅꯤ ꯑꯩꯈꯣꯏ꯫ ꯍꯣꯏ, ꯑꯁꯤꯒꯤ ꯌꯥꯊꯪꯁꯤꯡ ꯑꯁꯤ ꯑꯩꯈꯣꯏꯒꯤ ꯄꯥꯡꯒꯜ ꯑꯗꯨꯒ ꯌꯦꯡꯅꯔꯨꯕ ꯑꯣꯏꯕ ꯇꯥꯔꯒꯗꯤ ꯑꯗꯨꯛꯀꯤ ꯃꯇꯤꯛ ꯆꯥꯎꯋꯤ꯫ ꯃꯔꯝꯗꯤ ꯃꯐꯝ ꯑꯁꯤꯗ ꯍꯥꯏꯔꯤꯕꯁꯤ ꯖꯤꯁꯨ ꯈ꯭ꯔꯤꯁꯇꯅ ꯁꯦꯕꯣꯛ ꯁꯦꯝꯃꯨ ꯍꯥꯏꯅ ꯍꯥꯏꯔꯤꯕꯁꯤ ꯀꯩꯅꯣ ꯍꯥꯏꯕ ꯇꯥꯔꯒꯗꯤ, ꯃꯥꯒꯤ ꯅꯤꯡꯊꯧ ꯂꯩꯕꯥꯛꯀꯤꯗꯃꯛꯇ ꯈ꯭ꯔꯤꯁꯇ ꯃꯍꯥꯛꯅ ꯑꯅꯤꯔꯛ ꯁꯨꯅ ꯂꯥꯛꯄ ꯃꯇꯝꯗ ꯃꯍꯥꯛꯀꯤ ꯀꯩꯗ ꯐꯧ ꯄꯩꯁꯟꯅꯕꯒꯤꯗꯃꯛꯇꯅꯦ ꯍꯥꯏꯔꯤꯁꯦ꯫ ꯃꯥꯡꯗꯕ ꯀꯩ, ꯃꯥꯡꯗꯕ ꯐꯧꯗꯨ ꯄꯩꯁꯟꯅꯕꯒꯤꯗꯃꯛꯇꯅꯦ꯫ He is giving the task of reaping the souls. ꯊꯋꯥꯏ ꯈꯣꯝꯕꯒꯤ ꯊꯕꯛꯅꯦ꯫ ꯑꯗꯨꯒ ꯑꯩꯈꯣꯏꯗ ꯄꯥꯡꯒꯜ ꯑꯃꯠꯇ ꯂꯩꯇꯦ ꯃꯤꯁꯤꯡꯒꯤ ꯊꯃꯣꯏ ꯍꯣꯡꯍꯟꯅꯕ꯫ We don't have any power to change one's heart. We don't have any power to convince them to have faith in Christ. We don't have power of anything in us to do all of these things in our own might and strength and understanding. ꯑꯩꯈꯣꯏꯗ ꯉꯝꯕ ꯀꯔꯤ ꯑꯃꯠꯇ ꯂꯩꯇꯦ꯫ ꯑꯩꯈꯣꯏꯗ ꯉꯝꯕ ꯀꯔꯤ ꯑꯃꯠꯇ ꯂꯩꯇꯦ꯫ ꯑꯩꯈꯣꯏꯅ ꯇꯧꯒꯗꯧꯕ ꯊꯕꯛꯁꯤꯗꯤ ꯀꯩꯅꯣ? ꯑꯐꯕ ꯋꯥꯄꯥꯎ ꯁꯟꯗꯣꯛꯄ, ꯑꯗꯨꯒ ꯈ꯭ꯔꯤꯁꯇꯅ ꯇꯝꯕꯤꯔꯝꯕꯁꯤꯡꯗꯣ ꯍꯥꯏꯕ ꯈꯛꯇꯅꯤ꯫ ꯄꯨꯟꯁꯤꯕꯨ ꯍꯣꯡꯗꯣꯛꯍꯟꯕꯤꯕ ꯑꯃꯁꯨꯡ ꯊꯃꯣꯏꯕꯨ ꯍꯣꯡꯗꯣꯛꯍꯟꯕꯤꯕꯒꯤ ꯊꯕꯛ ꯑꯗꯨꯗꯤ ꯏꯁꯣꯔꯒꯤꯅꯤ꯫ We know this. ꯑꯁꯤꯒꯤ ꯇꯥꯁꯛ, ꯑꯁꯤꯒꯤ ꯊꯕꯛꯁꯤ ꯑꯆꯧꯕꯁꯤ ꯈꯛꯇꯪ ꯅꯠꯇꯅ, the opposition, ꯑꯌꯦꯠꯄ ꯂꯥꯛꯀꯗꯧꯕꯁꯤꯡ, ꯏꯍꯥꯟ ꯍꯥꯟꯕꯗꯤ ꯑꯩꯈꯣꯏꯗꯒꯤ, ꯑꯩꯈꯣꯏꯒꯤ ꯑꯀꯤꯕ, ꯑꯩꯈꯣꯏꯒꯤ ꯑꯇꯟꯕ, ꯑꯩꯈꯣꯏꯒꯤ ꯍꯩꯅꯤꯡꯗꯕ, and then ꯊꯕꯛ ꯑꯗꯨ ꯇꯧꯕ ꯃꯇꯝꯗ ꯑꯇꯣꯞꯄ ꯃꯤ, ꯋꯥꯄꯥꯎ ꯁꯟꯗꯣꯛꯏꯕ ꯃꯤꯗꯨꯅ ꯇꯥꯕꯤꯒꯗ꯭ꯔꯥ ꯇꯥꯕꯤꯔꯣꯏꯗ꯭ꯔꯥ, or ꯆꯩꯔꯛꯀꯗ꯭ꯔꯥ ꯉꯥꯡꯉꯛꯀꯗ꯭ꯔꯥ, ꯏꯃꯨꯡ ꯃꯅꯨꯡꯅ ꯑꯣꯠꯄꯤꯔꯛꯀꯗ꯭ꯔꯥ ꯅꯩꯕꯤꯔꯛꯀꯗ꯭ꯔꯥ, ꯊꯤꯅ ꯆꯩꯔꯛꯀꯗ꯭ꯔꯥ, ꯏꯀꯥꯏꯕ ꯄꯤꯔꯛꯀꯗ꯭ꯔꯥ, ꯂꯩꯀꯥꯏꯗꯒꯤ ꯇꯥꯟꯊꯣꯛꯀꯗ꯭ꯔꯥ, ꯐꯨꯕꯤꯔꯛꯀꯗ꯭ꯔꯥ, ꯁꯥꯃꯨ ꯃꯈꯣꯡꯅ ꯀꯤꯔꯒ ꯊꯝꯒꯗ꯭ꯔꯥ, lot of fears. ꯀꯔꯝꯕ ꯁꯔꯀꯥꯔꯅ ꯀꯔꯝꯕ ꯕꯤꯜ ꯄꯥꯁ ꯇꯧꯁꯤꯜꯂꯛꯀꯅꯤ? ꯑꯗꯨ ꯑꯣꯏꯕ ꯇꯥꯔꯗꯤ ꯈ꯭ꯔꯤꯁꯇꯤꯌꯟ ꯀꯔꯝꯍꯥꯏꯅ ꯑꯣꯏꯅꯤ? ꯈ꯭ꯔꯤꯁꯇꯤꯌꯟ ꯑꯣꯏꯕ ꯌꯥꯕꯣꯏ ꯌꯥꯗꯕꯣꯏ ꯇꯧꯔꯤꯉꯩ ꯃꯇꯝ ꯑꯁꯤꯗ ꯑꯃꯨꯛ ꯑꯐꯕ ꯋꯥꯄꯥꯎ ꯑꯃꯨꯛ ꯁꯟꯗꯣꯛꯆꯜꯂꯨꯕ ꯑꯣꯏꯕ ꯇꯥꯔꯒꯗꯤ ꯀꯔꯝꯍꯥꯏꯅ ꯇꯧꯒꯅꯤ? All of that fear, brothers and sisters, ꯑꯗꯨꯒꯤ ꯑꯀꯤꯕ ꯃꯌꯥꯝ ꯈꯨꯗꯤꯡꯃꯛꯁꯤꯡ ꯑꯗꯨ ꯑꯩꯈꯣꯏꯗ ꯂꯩ, ꯆꯨꯝꯃꯦ꯫ That is true. Keeping our faith in one side, let us also keep the promise of our Emmanuel, the greater promise than our fear. ꯑꯩꯈꯣꯏꯒꯤ ꯑꯀꯤꯕꯗꯨꯗꯒꯤ ꯍꯦꯟꯅ ꯆꯥꯎꯕ ꯑꯩꯈꯣꯏꯒꯤ ꯏꯃꯥꯅꯨꯑꯦꯜ, ꯑꯩꯈꯣꯏꯒ ꯂꯣꯏꯅꯕ ꯏꯁꯣꯔꯒꯤ ꯋꯥꯁꯛ ꯑꯁꯦ ꯍꯥꯏꯁꯦ, "ꯑꯩꯍꯥꯛ ꯅꯈꯣꯏꯒ ꯂꯣꯏꯅꯔꯤ"꯫ Do you know what this mean? Do you know what this means? ꯀꯩꯅꯣ ꯈꯪꯕ꯭ꯔꯥ ꯁꯤꯅ ꯖꯤꯁꯨ ꯈ꯭ꯔꯤꯁꯇꯅ ꯍꯥꯏꯔꯤꯁꯦ? When you are being slapped for Christ's sake, Christ is with you. Christ is with us. ꯖꯤꯁꯨ ꯈ꯭ꯔꯤꯁꯇꯒꯤ ꯃꯤꯡꯒꯤꯗꯃꯛꯇ ꯅꯪꯒꯤ ꯃꯥꯏ ꯀꯅꯥꯒꯨꯝꯕ ꯈꯨꯄꯥꯛꯅ ꯊꯥꯕ ꯑꯣꯏꯕ ꯇꯥꯔꯒꯗꯤ, ꯑꯗꯨꯒꯤ ꯃꯇꯝ ꯑꯗꯨꯗ ꯈ꯭ꯔꯤꯁꯇꯒ ꯂꯣꯏꯅꯔꯤ꯫ ꯖꯦꯜꯗ ꯆꯪꯕ ꯑꯣꯏꯕ ꯇꯥꯔꯒꯁꯨ, Christ is still there with you inside the jail, in the prison. Even ꯏꯃꯨꯡꯒꯤ ꯃꯤꯁꯤꯡꯅ ꯑꯃꯨꯛ ꯇꯥꯟꯊꯣꯛꯄ ꯑꯣꯏꯕ ꯇꯥꯔꯁꯨ, Christ is with you and with us. He is with us all the time, everywhere. ꯃꯥꯒꯤꯗꯃꯛꯇ ꯏꯀꯥꯏꯕ ꯅꯪꯕ ꯃꯇꯝ, ꯃꯥꯒꯤꯗꯃꯛꯇ ꯑꯀꯤꯕ ꯅꯪꯕ ꯃꯇꯝ, ꯃꯥꯒꯤꯗꯃꯛꯇ ꯗꯦꯊ ꯊ꯭ꯔꯦꯠ ꯃꯌꯥꯝ ꯅꯉꯣꯟꯗ ꯈꯨꯗꯤꯡꯃꯛ, ꯍꯤꯔꯝ ꯈꯨꯗꯤꯡꯃꯛꯁꯤꯡ ꯑꯗꯨꯗ He is with us. He is with us. ꯃꯥ ꯑꯩꯈꯣꯏꯒ ꯂꯣꯏꯅꯩ꯫ ꯃꯍꯥꯛ ꯑꯩꯈꯣꯏꯒ ꯂꯣꯏꯅꯔꯤ ꯃꯇꯝ ꯄꯨꯝꯅꯃꯛꯇ, ꯇꯥꯏꯕꯪꯄꯥꯟꯒꯤ ꯑꯔꯣꯏꯕ ꯐꯥꯎꯕꯗ꯫ ꯖꯤꯁꯨ ꯈ꯭ꯔꯤꯁꯇꯒꯤ ꯑꯐꯕ ꯋꯥ ꯄꯥꯎ ꯁꯟꯗꯣꯛꯄꯒꯤ ꯃꯔꯝꯅ ꯀꯔꯝꯕ ꯃꯈꯜꯒꯤ ꯖꯦꯜꯗ ꯊꯝꯒꯦꯔꯥ ꯊꯝꯃꯨ, ꯀꯩꯁꯨ ꯀꯥꯏꯗꯦ꯫ Even there He is with us. ꯑꯗꯨꯗ ꯐꯥꯎꯕ ꯃꯍꯥꯛ ꯑꯩꯈꯣꯏꯒ ꯂꯣꯏꯅꯔꯤ꯫ ꯀꯔꯝꯕ ꯖꯒꯥ, ꯃꯤꯁꯤꯡꯅ ꯀꯅꯥꯝꯇ ꯎꯗꯕ ꯃꯐꯝ ꯑꯗꯨꯗ ꯄꯨꯊꯣꯛꯂꯀꯥꯟꯗ ꯍꯥꯠꯅꯕꯒꯤꯗꯃꯛꯇ ꯄꯨꯕ ꯑꯣꯏꯕ ꯇꯥꯔꯒꯁꯨ, even there He is with us. Charles Spurgeon ꯀꯧꯕ ꯏꯁꯣꯔꯒꯤ ꯋꯥ ꯄꯥꯎ ꯁꯟꯗꯣꯛꯄ ꯅꯨꯄꯥ ꯑꯃꯈꯛꯅ ꯀꯔꯝꯍꯥꯏꯅ ꯍꯥꯏ? Something like this. When Christ promises His ever presence with me, I don't care who stand against me. ꯑꯩꯒꯤ ꯄ꯭ꯔꯚꯨꯅ ꯑꯩꯍꯥꯛ ꯂꯣꯏꯅꯅ ꯂꯩꯔꯕ ꯃꯇꯝ ꯑꯗꯨꯗ ꯑꯩꯒꯤ ꯃꯥꯌꯣꯛꯇ ꯀꯅꯥꯅ ꯂꯦꯞꯄꯛꯄꯒꯦ ꯍꯥꯏꯅ ꯍꯥꯏꯕꯗꯨ ꯑꯩꯍꯥꯛ ꯊꯧꯁꯥꯗꯦ꯫ Whatever the case, He is with us. ꯊꯥꯖꯕ ꯏꯆꯤꯜ ꯏꯅꯥꯎꯁꯤꯡ, ꯑꯁꯤ ꯑꯩꯈꯣꯏꯅ ꯄꯥꯎꯈꯣꯟ ꯆꯠꯄꯁꯤꯡꯒꯤ ꯊꯕꯛ ꯄꯥꯕ ꯃꯇꯝꯗ ꯎꯕ ꯐꯪꯉꯤ꯫ Again, Saul. ꯗꯃꯁꯀꯁꯀꯤ ꯂꯝꯕꯤ ꯑꯗꯨꯗ ꯖꯤꯁꯨ ꯈ꯭ꯔꯤꯁꯇꯅ ꯄꯣꯜ ꯊꯦꯡꯅꯕ ꯃꯇꯝꯗ ꯍꯥꯏꯕꯗꯨ ꯀꯩꯅꯣ? "ꯁꯣꯜ, ꯁꯣꯜ, ꯀꯔꯤꯒꯤꯗꯃꯛꯇ ꯅꯪꯅ ꯑꯩꯕꯨ ꯋꯥꯍꯜꯂꯤꯕꯅꯣ?" ꯀꯔꯤꯒꯤꯗꯃꯛꯇ ꯖꯤꯁꯨ ꯈ꯭ꯔꯤꯁꯇꯅ ꯁꯣꯜ ꯑꯗꯨꯒꯤ ꯋꯥꯍꯩ ꯍꯥꯏꯒꯗꯧꯔꯤꯕꯗꯣ? ꯃꯔꯝꯗꯤ ꯁꯣꯜꯅ ꯖꯤꯁꯨ ꯈ꯭ꯔꯤꯁꯇꯒꯤ ꯁꯤꯡꯂꯨꯞꯄꯨ ꯑꯣꯠꯄ ꯂꯩꯕ ꯃꯇꯝ ꯑꯗꯨꯗ Christ is present with the church. Jisu Khrista ꯑꯗꯨꯅ ꯃꯥꯒꯤ ꯁꯤꯡꯂꯨꯞꯁꯤꯡ ꯑꯗꯨꯒ ꯂꯣꯏꯅꯩ꯫ ꯑꯗꯨꯒ ꯂꯣꯏꯁꯪꯁꯤꯡꯗ ꯄꯨꯊꯣꯛꯇꯨꯅ ꯃꯈꯣꯏꯕꯨ ꯏꯀꯥꯏꯕ ꯄꯤꯕ ꯃꯇꯝꯗ, ꯐꯨꯕ ꯃꯇꯝꯗꯁꯨ, Christ was with them. ꯊꯥꯖꯕ ꯏꯆꯤꯜ ꯏꯅꯥꯎꯁꯤꯡ, ꯑꯩꯈꯣꯏꯒꯤ ꯊꯃꯣꯏꯗ ꯂꯩꯕ ꯑꯀꯤꯕ ꯑꯁꯤ ꯂꯥꯟꯊꯦꯡꯅꯅꯕꯒꯤꯗꯃꯛꯇꯗꯤ, ꯃꯥꯊꯤ ꯄꯟꯗꯨꯞ 28ꯒꯤ ꯄꯗ 16ꯇꯒꯤꯅ ꯄꯗ 20 ꯐꯥꯎꯕ ꯑꯁꯤꯗ ꯖꯤꯁꯨ ꯈ꯭ꯔꯤꯁꯇꯅ ꯑꯩꯈꯣꯏꯗ ꯍꯥꯏꯈ꯭ꯔꯕ ꯃꯍꯥꯛꯀꯤ ꯄꯥꯡꯒꯜ ꯑꯃꯁꯨꯡ ꯃꯍꯥꯛꯀꯤ ꯌꯥꯊꯪ, ꯑꯗꯨꯒ ꯃꯍꯥꯛꯀꯤ ꯋꯥꯁꯛꯄ ꯑꯁꯤꯗ ꯑꯩꯈꯣꯏ ꯇꯠꯇꯅ ꯌꯦꯡꯕ ꯃꯊꯧ ꯇꯥꯏ꯫ ꯃꯔꯝꯗꯤ ꯑꯁꯤꯁꯤꯅ ꯑꯩꯈꯣꯏꯒꯤ ꯊꯃꯣꯏꯗ ꯂꯩꯕ ꯑꯀꯤꯕ ꯈꯨꯗꯤꯡꯃꯛꯁꯤꯡꯗꯨ ꯃꯥꯌꯣꯛꯅꯕꯗ ꯃꯇꯦꯡ ꯄꯥꯡꯒꯅꯤ꯫ ꯑꯗꯨꯅ ꯈ꯭ꯔꯤꯁꯇꯅ ꯑꯩꯈꯣꯏꯗ ꯄꯥꯝꯕꯁꯤ ꯀꯩꯅꯣ? ꯏꯍꯥꯟ ꯍꯥꯟꯕꯗꯗꯤ ꯀꯤꯒꯅꯨ, ꯃꯔꯝꯗꯤ ꯑꯩꯈꯣꯏꯒꯤ ꯈ꯭ꯔꯤꯁ ꯑꯗꯨ ꯄꯥꯡꯒꯜ ꯑꯗꯨꯛꯀꯤ ꯃꯇꯤꯛ ꯀꯜꯂꯤ꯫ Fear not, for Christ is powerful. He is powerful. ꯁ꯭ꯋꯔꯒ ꯑꯃꯁꯨꯡ ꯃꯥꯂꯦꯝ ꯈꯨꯗꯤꯡꯃꯛꯇ ꯂꯩꯕ ꯃꯇꯤꯛ ꯈꯨꯗꯤꯡꯃꯛ ꯃꯍꯥꯛꯀꯤꯅꯤ꯫ ꯑꯗꯨ ꯃꯍꯥꯛ ꯑꯩꯈꯣꯏꯒꯤ ꯄ꯭ꯔꯚꯨꯅꯦ, ꯑꯩꯈꯣꯏꯒꯤ ꯏꯁꯣꯔꯅꯦ, ꯑꯩꯈꯣꯏꯒꯤ ꯀꯟꯕꯤꯕ ꯃꯄꯨꯅꯦ꯫ ꯑꯗꯨꯒ ꯃꯍꯥꯛ ꯑꯩꯈꯣꯏꯒꯤ ꯂꯣꯏꯅꯔꯤꯕ ꯑꯩꯈꯣꯏꯒꯤ ꯏꯃꯥꯅꯨꯋꯦꯜꯅꯦ, ꯑꯩꯈꯣꯏꯒꯤ ꯅꯤꯡꯊꯧꯅꯦ꯫ ꯑꯗꯨꯅ ꯍꯤꯔꯝ ꯈꯨꯗꯤꯡꯃꯛꯁꯤꯡ ꯑꯣꯏꯕ ꯇꯥꯔꯒꯁꯨ, ꯇꯥꯏꯕꯪ ꯄꯥꯟꯕ ꯑꯁꯤꯗ ꯏꯕꯨꯡꯉꯣ ꯃꯍꯥꯛꯀꯤ ꯃꯥꯌꯣꯛꯇ ꯂꯥꯛꯀꯗꯧꯕ ꯄꯥꯡꯒꯜ ꯈꯨꯗꯤꯡꯃꯛꯁꯤꯡꯗꯒꯤ ꯏꯕꯨꯡꯉꯣ ꯃꯍꯥꯛꯅ ꯍꯦꯟꯅ ꯀꯟꯕ ꯍꯦꯜꯂꯦ꯫ ꯑꯗꯨꯒ ꯃꯍꯥꯛꯀꯤ ꯑꯀꯟꯕ ꯄꯥꯡꯒꯜꯗꯨ ꯑꯩꯈꯣꯏꯒꯤ ꯅꯨꯡꯗ ꯂꯩ꯫ ꯑꯗꯨꯅ ꯑꯩꯈꯣꯏꯅ ꯑꯩꯈꯣꯏꯒꯤ ꯃꯥꯡꯈ꯭ꯔꯕ ꯊꯋꯥꯏꯁꯤꯡꯗ, ꯃꯥꯡꯈ꯭ꯔꯕ ꯏꯆꯤꯜ ꯏꯅꯥꯎꯁꯤꯡꯒꯤ ꯃꯐꯝꯗ ꯑꯐꯕ ꯋꯥ ꯄꯥꯎ ꯁꯟꯗꯣꯛꯄ, ꯑꯗꯨꯒꯤ ꯑꯀꯤꯕ ꯑꯗꯨ ꯈ꯭ꯔꯤꯁꯇꯒꯤ ꯄꯥꯡꯒꯜ ꯑꯁꯤ ꯌꯦꯡꯖꯕꯒꯤ ꯃꯄꯥꯟꯗ, "ꯄ꯭ꯔꯚꯨ, ꯑꯩꯕꯨ ꯃꯇꯦꯡ ꯄꯥꯡꯕꯤꯌꯨ, ꯅꯍꯥꯛꯀꯤ ꯌꯥꯊꯪꯅꯤ, ꯅꯍꯥꯛꯀꯤ ꯑꯅꯤꯡꯕꯅꯤ"꯫ ꯊꯥꯖꯕ ꯏꯆꯤꯜ ꯏꯅꯥꯎ, ꯑꯐꯕ ꯋꯥ ꯄꯥꯎ ꯁꯟꯗꯣꯛꯄ ꯃꯇꯝꯗ, "ꯄ꯭ꯔꯚꯨ, ꯅꯍꯥꯛꯀꯤ ꯅꯤꯡꯕ ꯑꯣꯏꯕꯤꯔꯕꯗꯤ", I think that is not a very valid prayer. God, Christ wills us to evangelize. So pray likewise. ꯄ꯭ꯔꯚꯨ, ꯅꯪꯒꯤ ꯑꯄꯥꯝꯕꯅ ꯑꯐꯕ ꯋꯥ ꯄꯥꯎ ꯁꯟꯗꯣꯛꯄ꯫ ꯑꯗꯨꯕꯨ ꯑꯩꯒꯤ ꯊꯃꯣꯏꯗ ꯑꯁꯤꯒꯤ ꯑꯀꯤꯕ ꯑꯁꯤ ꯂꯩ꯫ ꯑꯩꯒꯤ ꯃꯔꯨꯞ ꯑꯁꯤꯗ ꯑꯁꯤ ꯍꯥꯏꯔꯨꯕ ꯃꯇꯝꯗ ꯑꯩꯉꯣꯟꯗ ꯀꯔꯤ ꯍꯥꯏꯔꯛꯀꯗꯧꯕꯅꯣ ꯍꯥꯏꯕ ꯑꯀꯤꯕ ꯂꯩ꯫ ꯑꯗꯨꯕꯨ ꯄ꯭ꯔꯚꯨ, ꯅꯍꯥꯛ ꯄꯥꯡꯒꯜ ꯀꯜꯂꯦ ꯍꯥꯏꯕ ꯈꯪꯉꯤ꯫ ꯅꯍꯥꯛꯅ ꯃꯍꯥꯛꯀꯤ ꯊꯃꯣꯏ ꯍꯣꯡꯕ ꯉꯝꯃꯦ ꯍꯥꯏꯕ ꯈꯪꯉꯤ꯫ ꯑꯗꯨ ꯅꯍꯥꯛꯅ ꯑꯩꯒꯤ ꯏꯐꯝꯗ ꯄꯤꯅꯕꯤꯈ꯭ꯔꯕ ꯑꯐꯕ ꯋꯥ ꯄꯥꯎ ꯑꯁꯦ ꯊꯥꯖꯈ꯭ꯔꯕ ꯈꯨꯗꯤꯡꯃꯛꯁꯤꯡꯕꯨ ꯑꯣꯏꯅꯤꯡꯕ ꯃꯤꯁꯤꯡ ꯑꯣꯏꯕ ꯇꯥꯔꯒꯁꯨ ꯀꯟꯕꯤꯕ ꯉꯝꯕꯒꯤ ꯄꯥꯡꯒꯜ ꯂꯩ꯫ ꯑꯩꯕꯨ ꯃꯇꯦꯡ ꯄꯥꯡꯕꯤꯌꯨ, ꯑꯩꯒꯤ ꯑꯁꯣꯟꯕꯗ ꯃꯇꯦꯡ ꯄꯥꯡꯕꯤꯌꯨ, ꯑꯩꯒꯤ ꯊꯥꯖ ꯐꯥꯊꯕꯗ ꯃꯇꯦꯡ ꯄꯥꯡꯕꯤꯌꯨ꯫ Lord, help my unbelief, strengthen me in your power, and let me preach the gospel to this friend. That should be your prayer. ꯑꯍꯥꯟꯕꯗꯗꯤ ꯀꯤꯒꯅꯨ꯫ ꯃꯔꯝꯗꯤ ꯈ꯭ꯔꯤꯁ ꯑꯗꯨ ꯑꯗꯨꯛꯀꯤ ꯃꯇꯤꯛ ꯄꯥꯡꯒꯜ ꯀꯜꯂꯤ꯫ ꯑꯗꯨꯒ ꯈ꯭ꯔꯤꯁꯅ ꯑꯃꯨꯛ ꯈꯪꯍꯟꯅꯤꯡꯉꯤꯁꯤ ꯀꯩꯅꯣ ꯑꯩꯈꯣꯏꯗ? ꯈ꯭ꯔꯤꯁꯇꯒꯤ ꯍꯥꯏꯕ ꯏꯜꯂꯨ꯫ ꯃꯔꯝꯗꯤ ꯏꯕꯨꯡꯉꯣ ꯃꯍꯥꯛꯅ ꯃꯍꯥꯛꯀꯤ ꯊꯧꯒꯜꯒꯤ ꯆꯩ ꯑꯗꯨ ꯑꯩꯈꯣꯏꯗ ꯄꯤꯕꯤꯔꯦ꯫ Obey Christ, For he has passed to us his baton of missions. ꯑꯗꯨꯅ ꯑꯩꯈꯣꯏꯅ ꯃꯥꯒꯤ ꯀꯃꯥꯟ ꯎꯕ ꯐꯪꯂꯤꯁꯦ꯫ ꯑꯗꯨ ꯀꯔꯤꯒꯤꯗꯃꯛꯇꯅꯣ ꯍꯥꯏꯔꯤꯕ ꯊꯕꯛ ꯑꯁꯦ ꯑꯩꯈꯣꯏꯅ ꯊꯥꯖꯕ ꯌꯥꯅ, ꯍꯔꯥꯎꯅ, ꯑꯗꯨꯒ ꯀꯤꯕ ꯂꯩꯇꯅ ꯇꯧꯒꯗꯕꯒꯤ ꯃꯔꯝꯗꯤ ꯍꯥꯏꯔꯤꯕ ꯊꯧꯒꯜ ꯑꯁꯤ ꯇꯧꯕ ꯃꯇꯝꯗ ꯃꯥꯏ ꯄꯥꯛꯅꯅꯕꯒꯤꯗꯃꯛ ꯇꯧꯕ ꯊꯕꯛ ꯈꯨꯗꯤꯡꯃꯛ, ꯇꯧꯕ ꯗꯔꯀꯥꯔ ꯂꯩꯕ ꯊꯕꯛ ꯈꯨꯗꯤꯡꯃꯛꯁꯤꯡ ꯑꯗꯨ ꯖꯤꯁꯨ ꯈ꯭ꯔꯤꯁꯇꯅ ꯂꯣꯏꯁꯤꯟꯈ꯭ꯔꯦ꯫ ꯏꯁꯝ ꯁꯝꯅ ꯍꯥꯏꯕ ꯑꯣꯏꯕ ꯇꯥꯔꯒꯗꯤ, ꯍꯥꯏꯔꯤꯕ ꯃꯥꯡꯂꯤꯕ ꯊꯋꯥꯏꯁꯤꯡ ꯑꯁꯤꯅ ꯀꯟꯕꯤꯕ ꯐꯪꯒꯗꯧꯔꯤꯕ ꯑꯐꯕ ꯋꯥ ꯄꯥꯎꯒꯤ ꯃꯄꯥꯟꯅꯤ꯫ ꯑꯗꯨꯒ ꯍꯥꯏꯔꯤꯕ ꯑꯐꯕ ꯋꯥ ꯄꯥꯎ ꯑꯁꯤ ꯖꯤꯁꯨ ꯈ꯭ꯔꯤꯁꯇꯒꯤ ꯄꯨꯟꯁꯤ, ꯁꯤꯕ ꯑꯃꯁꯨꯡ ꯍꯤꯡꯒꯠꯄ ꯑꯗꯨꯅꯤ꯫ ꯑꯗꯨ ꯍꯥꯏꯔꯤꯕ ꯈꯨꯗꯤꯡꯃꯛꯁꯤꯅ ꯖꯤꯁꯨ ꯈ꯭ꯔꯤꯁꯇꯅ ꯆꯍꯤ 2000 ꯃꯃꯥꯡꯗ ꯀ꯭ꯔꯣꯁ ꯃꯊꯛꯇ ꯂꯣꯏꯈ꯭ꯔꯦ꯫ ꯃꯍꯥꯛꯀꯤ ꯙꯔꯃ ꯆꯦꯟꯕꯒꯤ ꯄꯨꯟꯁꯤ, ꯑꯗꯨꯒ ꯄꯥꯞꯀꯤ ꯑꯇꯧꯕ ꯑꯗꯨ ꯄꯤꯕ ꯃꯍꯥꯛꯀꯤ ꯃꯁꯤ, ꯑꯗꯨꯒ ꯑꯁꯤꯕꯕꯨ ꯖꯣꯏ ꯇꯧꯗꯨꯅ ꯍꯤꯡꯒꯠꯄ ꯃꯍꯤꯡ ꯑꯗꯨꯅ ꯀꯧꯔꯤꯕꯁꯤ ꯀꯩꯅꯣ? ꯑꯩꯉꯣꯟꯗ ꯄꯥꯞꯇꯒꯤ ꯄꯨꯛꯅꯤꯡ ꯍꯣꯡꯗꯨꯅ ꯊꯥꯖꯔꯛꯈ꯭ꯔꯕ ꯈꯨꯗꯤꯡꯃꯛꯁꯤꯡ ꯑꯗꯨ ꯀꯟꯕꯤꯕ ꯐꯪꯒꯅꯤ꯫ ꯊꯥꯖꯕ ꯏꯆꯤꯜ ꯏꯅꯥꯎꯁꯤꯡ, this should encourage us to preach the gospel because Christ has done the work. The promise of Christ will surely stand. ꯑꯩꯈꯣꯏꯅ ꯑꯐꯕ ꯋꯥ ꯄꯥꯎ ꯁꯟꯗꯣꯛꯎꯔꯀꯥꯟꯗ, ꯖꯤꯁꯨ ꯈ꯭ꯔꯤꯁꯇꯕꯨ ꯀꯟꯕꯤꯕ ꯃꯄꯨ ꯑꯃꯁꯨꯡ ꯄ꯭ꯔꯚꯨꯅ ꯊꯥꯖꯕ ꯑꯣꯏꯕ ꯇꯥꯔꯒꯗꯤ ꯅꯪꯒꯤ ꯄꯥꯞ ꯀꯣꯛꯄꯤꯒꯅꯤ꯫ ꯑꯁꯤꯒꯤ ꯋꯥꯍꯩꯁꯦ ꯆꯨꯝꯃꯣꯏꯗꯧꯕ ꯍꯤꯔꯝ ꯑꯃꯠꯇ ꯂꯩꯇꯦ꯫ It will be true because Christ has died for the sinners. ꯈ꯭ꯔꯤꯁꯇꯅ ꯄꯥꯞ ꯆꯦꯟꯕꯒꯤꯗꯃꯛꯇ ꯁꯤꯕꯤꯈ꯭ꯔꯦ꯫ It's done. His work is finished, done. So obey Christ. Obey Christ, for he has passed to us his baton of missions. ꯑꯗꯨꯒ ꯑꯍꯨꯝꯁꯨꯕꯗꯤ, ꯑꯁꯤꯒꯤ ꯑꯆꯧꯕ ꯊꯕꯛ ꯑꯁꯤꯗ, ꯑꯁꯤ ꯑꯆꯧꯕ ꯑꯩꯈꯣꯏꯒꯤ ꯄꯥꯡꯒꯜ ꯐꯥꯎꯕ ꯄꯨꯕ ꯉꯝꯂꯣꯏꯗꯕ ꯊꯕꯛ ꯑꯁꯤꯗ, ꯊꯥꯖꯕ ꯏꯆꯤꯜ ꯏꯅꯥꯎꯁꯤꯡ, ꯑꯩꯈꯣꯏꯒꯤ ꯊꯃꯣꯏ ꯑꯁꯤ ꯐꯥꯖꯤꯟꯖꯁꯦ, ꯑꯩꯈꯣꯏꯒꯤ ꯊꯃꯣꯏ ꯑꯁꯤ ꯊꯦꯝꯖꯤꯟꯖꯁꯦ, ꯃꯔꯝꯗꯤ ꯈ꯭ꯔꯤꯁꯇ ꯑꯩꯈꯣꯏꯒ ꯂꯣꯏꯅꯔꯦ꯫ In this great task, be comforted, for Christ is with us. He is with us. The King of Kings and the Lord of Lords is with us. ꯌꯦꯡꯉꯣ, ꯀꯃꯥꯟꯁꯦ ꯀꯗꯥꯏꯗ ꯂꯩꯒꯦ ꯍꯥꯏꯕꯗ ꯌꯦꯡꯉꯣ꯫ Look at where this Great Commission, the command of Great Commission is. Verse 19ꯗꯒꯤꯅ 20a ꯐꯥꯎꯕꯒꯤ ꯃꯊꯛꯇ ꯀꯔꯤ ꯂꯩ? Verse 18, the declaration of his power. And then verse 20ꯒꯤ Bꯗ ꯂꯩꯗꯨꯅ ꯀꯔꯤ? The promise of his presence. The claim of his great power and the promise of his presence, ever, ever presence. ꯑꯦꯟ ꯑꯗꯨꯒꯤ ꯃꯔꯛꯇꯨꯗ ꯂꯩꯔꯤꯗꯨꯅ ꯀꯔꯤꯅꯣ? ꯃꯥꯒꯤ ꯌꯥꯊꯪ꯫ What does this shows us? What does this shows us? It is like a sandwich. Great power, then great commission, and great comfort, like a sandwich. What does this shows us? It shows us this, that the Great Commission is to be carried out in the power and the presence of our King Lord Jesus. ꯁꯤꯡꯂꯨꯞ ꯑꯃ ꯑꯣꯏꯅ ꯑꯩꯈꯣꯏꯅ ꯑꯁꯤꯒꯤ ꯑꯆꯧꯕ ꯌꯥꯊꯪ ꯑꯁꯤ, ꯖꯤꯁꯨ ꯈ꯭ꯔꯤꯁꯠꯀꯤ ꯑꯆꯧꯕ ꯌꯥꯊꯪ ꯇꯧꯒꯗꯧꯕꯁꯦ ꯖꯤꯁꯨ ꯈ꯭ꯔꯤꯁꯇꯒꯤ ꯄꯥꯡꯒꯜꯗ, ꯑꯗꯨꯒ ꯑꯩꯈꯣꯏꯒꯤ ꯅꯤꯡꯊꯧ ꯄ꯭ꯔꯚꯨ ꯖꯤꯁꯨꯒꯤ ꯃꯍꯥꯛꯀꯤ ꯂꯣꯏꯅꯕꯤꯕ ꯑꯗꯨꯒ ꯂꯣꯏꯅꯅ ꯇꯧꯒꯗꯧꯕꯅꯤ꯫ ꯑꯩꯈꯣꯏꯅ ꯇꯧꯕ ꯊꯕꯛ ꯈꯨꯗꯤꯡꯃꯛꯁꯤꯡ ꯑꯁꯤꯗ ꯈ꯭ꯔꯤꯁꯇ ꯌꯥꯎꯗꯕ ꯃꯐꯝ ꯂꯩꯔꯣꯏ, ꯈ꯭ꯔꯤꯁꯇ ꯌꯥꯎꯗꯕ ꯃꯇꯝ ꯂꯩꯔꯣꯏ꯫ ꯃꯇꯝ ꯈꯨꯗꯤꯡꯃꯛꯇ ꯃꯍꯥꯛ ꯌꯥꯎꯒꯅꯤ꯫ ꯈ꯭ꯔꯤꯁꯇ ꯑꯗꯨ ꯑꯩꯈꯣꯏꯒ ꯂꯣꯏꯅꯅ ꯑꯩꯈꯣꯏꯅ ꯂꯩꯕ ꯂꯩꯕ ꯃꯐꯝ ꯈꯨꯗꯤꯡꯃꯛꯇ ꯂꯩꯕ ꯌꯥꯎꯕ ꯑꯣꯏꯕ ꯇꯥꯔꯒꯗꯤ ꯃꯍꯥꯛꯀꯤ ꯄꯥꯡꯒꯜ ꯑꯗꯨꯁꯨ ꯑꯩꯈꯣꯏꯒ ꯂꯣꯏꯅꯩ, ꯑꯩꯈꯣꯏꯒꯤ ꯏꯐꯝꯗ ꯃꯔꯥꯡ ꯀꯥꯏꯅ ꯂꯩ꯫ His never-ending power and his ever-comforting presence is with us in carrying out this Great Commission. ꯊꯥꯖꯕ ꯏꯆꯤꯜ ꯏꯅꯥꯎꯁꯤꯡ, ꯑꯩꯈꯣꯏ ꯄꯨꯛꯅꯤꯡ ꯍꯟꯊꯒꯨꯝꯁꯤ꯫ ꯑꯩꯈꯣꯏꯒꯤ ꯁꯤꯡꯂꯨꯞ ꯑꯁꯤꯅ ꯇꯣꯉꯥꯟ ꯇꯣꯉꯥꯟꯕ ꯍꯤꯔꯝꯁꯤꯡꯗ ꯁꯦꯕꯣꯛ ꯁꯦꯝꯕꯒꯤ ꯑꯃꯁꯨꯡ ꯃꯥꯡꯂꯤꯕ ꯊꯋꯥꯏꯁꯤꯡꯗ ꯑꯐꯕ ꯋꯥ ꯄꯥꯎ ꯁꯟꯗꯣꯛꯅꯕꯒꯤꯗꯃꯛ ꯇꯧꯔꯤꯕ ꯍꯤꯔꯝ ꯈꯨꯗꯤꯡꯃꯛꯁꯤꯡ ꯑꯁꯤ ꯑꯩꯈꯣꯏ ꯖꯤꯁꯨ ꯈ꯭ꯔꯤꯁꯇꯒꯤ ꯃꯅꯥꯏ ꯑꯃ ꯑꯣꯏꯅ ꯃꯥꯒꯤ ꯍꯥꯏꯕ ꯏꯟꯕ ꯈꯛꯇꯅꯤ꯫ ꯑꯗꯨꯒ ꯑꯩꯈꯣꯏꯒꯤ ꯄ꯭ꯔꯚꯨ ꯑꯁꯦ ꯃꯍꯥꯛꯀꯤ ꯃꯅꯥꯏꯁꯤꯡꯅ ꯇꯧꯒꯗꯕ ꯊꯕꯛꯁꯤꯡ ꯍꯥꯏꯔꯀꯥꯟꯗ ꯃꯥꯒꯤ ꯃꯅꯥꯏꯁꯤꯡꯒꯤ ꯄꯥꯡꯒꯜꯗ ꯇꯧꯅꯕꯒꯤꯗꯃꯛ ꯊꯥꯗꯣꯛꯄ ꯑꯩꯈꯣꯏꯒꯤ ꯄ꯭ꯔꯚꯨ ꯅꯠꯇꯦ꯫ No, he is our great and compassionate King who promises his presence and power for us. ꯑꯩꯈꯣꯏꯒꯤꯗꯃꯛꯇ ꯃꯍꯥꯛꯀꯤ ꯑꯆꯧꯕ ꯄꯥꯡꯒꯜ ꯑꯃꯁꯨꯡ ꯃꯍꯥꯛꯀꯤ ꯇꯠꯇꯅ ꯂꯣꯏꯅꯕꯤꯕ ꯑꯗꯨꯕꯨ ꯋꯥꯁꯛꯄꯤꯕ ꯃꯇꯤꯛ ꯂꯩꯕ ꯅꯨꯡꯁꯤꯕꯅ ꯊꯟꯕ ꯑꯩꯈꯣꯏꯒꯤ ꯅꯤꯡꯊꯧꯅꯤ꯫ ꯑꯗꯨꯅ ꯊꯥꯖꯕ ꯏꯆꯤꯜ ꯏꯅꯥꯎꯁꯤꯡ, ꯑꯩꯈꯣꯏ ꯈ꯭ꯔꯤꯁꯇꯒꯤ ꯌꯥꯊꯪ, ꯃꯍꯥꯛꯅ ꯑꯩꯈꯣꯏꯗ ꯄꯤꯔꯝꯂꯕ ꯁꯦꯕꯣꯛ ꯁꯦꯝꯕꯒꯤ ꯌꯥꯊꯪ ꯑꯁꯤ ꯑꯩꯈꯣꯏ ꯍꯥꯏꯕ ꯏꯟꯁꯤ꯫ ꯑꯁꯤꯒꯤ ꯍꯥꯏꯕ ꯏꯟꯅꯅꯕꯒꯤ ꯈꯧꯔꯥꯡꯕ ꯑꯗꯨ ꯑꯃꯁꯨꯡ ꯑꯁꯤꯒꯤ ꯍꯥꯏꯕ ꯏꯟꯕꯒꯤ ꯄꯨꯟꯁꯤ ꯑꯗꯨꯗ ꯏꯕꯨꯡꯉꯣ ꯃꯍꯥꯛꯀꯤ ꯋꯥꯁꯛ ꯑꯃꯁꯨꯡ ꯕꯣꯔ ꯃꯔꯥꯡ ꯀꯥꯏꯅ ꯂꯩ꯫ ꯃꯔꯝꯁꯤꯅ ꯒꯣꯁꯄꯦꯜ ꯀꯝꯃ꯭ꯌꯨꯅꯤꯇꯤ ꯆꯔꯆ ꯑꯩꯈꯣꯏꯗ ꯖꯤꯁꯨ ꯈ꯭ꯔꯤꯁꯇꯅ ꯃꯥꯊꯤ ꯃꯇꯝ 28ꯒꯤ ꯄꯗ 16ꯇꯒꯤꯅ 20 ꯐꯥꯎꯕꯁꯤꯗ ꯑꯩꯈꯣꯏꯒꯤ ꯃꯥꯡꯗ ꯌꯥꯝꯅ ꯆꯥꯎꯅ ꯊꯝꯂꯤꯕꯁꯦ ꯌꯥꯊꯪ ꯑꯗꯨ ꯈꯛꯇꯪ ꯅꯠꯇꯦ, ꯑꯗꯨꯕꯨ ꯏꯕꯨꯡꯉꯣ ꯃꯍꯥꯛꯀꯤ ꯑꯆꯧꯕ ꯄꯥꯡꯒꯜ ꯑꯃꯁꯨꯡ ꯏꯕꯨꯡꯉꯣ ꯃꯍꯥꯛꯀꯤ ꯃꯇꯤꯛ ꯂꯩꯕ ꯑꯆꯧꯕ ꯂꯣꯏꯅꯕꯤꯕꯒꯤ ꯋꯥꯁꯛ ꯑꯗꯨꯁꯨꯅꯤ꯫ What Christ has placed to us, dear beloved Gospel Community Church, is not only the Great Commission, but his great power and the promise of his great presence with us. So we ought to obey Christ. ꯃꯔꯝ ꯑꯁꯤꯅ ꯈ꯭ꯔꯤꯁꯇꯒꯤ ꯍꯥꯏꯕ ꯏꯟꯒꯗꯕꯅꯤ꯫ ꯑꯗꯨꯅ ꯊꯥꯖꯕ ꯏꯆꯤꯜ ꯏꯅꯥꯎꯁꯤꯡ, ꯑꯩꯈꯣꯏꯅ ꯈ꯭ꯔꯤꯁꯇꯒꯤ ꯁꯦꯕꯣꯛ ꯁꯦꯝꯅꯕꯒꯤ ꯌꯥꯊꯪ ꯑꯁꯦ ꯉꯥꯛꯀꯗꯕꯅꯤ꯫ ꯃꯔꯝꯗꯤ ꯑꯁꯤ ꯉꯥꯛꯅꯕꯒꯤ ꯄꯥꯡꯒꯜ ꯑꯗꯨꯁꯨ ꯈ꯭ꯔꯤꯁꯇꯅ ꯑꯩꯈꯣꯏꯗ ꯄꯤꯅꯕꯤꯒꯅꯤ꯫ ꯑꯗꯨ ꯃꯍꯥꯛꯀꯤ ꯋꯥꯁꯛꯄꯅꯤ꯫ ꯑꯗꯨꯒ ꯑꯁꯤ ꯑꯩꯈꯣꯏ ꯇꯧꯕ ꯉꯝꯒꯅꯤ ꯃꯍꯥꯛꯀꯤ ꯄꯥꯡꯒꯜꯗ꯫ ꯃꯔꯝꯗꯤ ꯄꯧꯜꯅ ꯍꯥꯏꯕꯒꯨꯝꯅ, "We can do all things through Christ who strengthens us." ꯑꯩꯈꯣꯏꯕꯨ ꯄꯥꯡꯒꯜ ꯄꯤꯅꯕꯤꯕ ꯈ꯭ꯔꯤꯁꯇ ꯑꯗꯨꯒꯤ ꯃꯄꯥꯟꯅ ꯑꯩꯈꯣꯏꯅ ꯍꯤꯔꯝ ꯈꯨꯗꯤꯡꯃꯛꯁꯤꯡ ꯇꯧꯕ ꯉꯝꯒꯅꯤ꯫ ꯑꯩꯈꯣꯏꯅ ꯈ꯭ꯋꯥꯏꯗꯒꯤ ꯀꯤꯕ ꯃꯤꯁꯤꯡ, ꯃꯤꯀꯨꯞ ꯃꯤꯇꯥꯁꯤꯗ ꯑꯗꯣꯝ ꯑꯗꯣꯝꯅ ꯈ꯭ꯋꯥꯏꯗꯒꯤ ꯊꯃꯣꯏꯗ ꯑꯐꯕ ꯋꯥ ꯄꯥꯎ ꯁꯟꯗꯣꯛꯄ ꯃꯇꯝꯗ ꯀꯤꯕ ꯃꯤꯁꯤꯡ ꯑꯗꯨ ꯅꯤꯡꯁꯤꯡꯕꯤꯌꯨ꯫ ꯃꯈꯣꯏꯒꯤ ꯃꯃꯤꯡ ꯑꯗꯨ ꯂꯧꯕꯤꯌꯨ, ꯑꯗꯨꯒ ꯈ꯭ꯔꯤꯁꯇꯒꯤ ꯃꯐꯝꯗ ꯄ꯭ꯔꯥꯔꯊꯅꯥ ꯇꯧꯕꯤꯌꯨ꯫ Take the name that you fear most to preach the gospel. Take that name before the Lord and pray with this promise. ꯊꯥꯖꯕ ꯏꯆꯤꯜ ꯏꯅꯥꯎꯁꯤꯡ, ꯈ꯭ꯔꯤꯁꯇꯒꯤ ꯍꯥꯏꯕꯁꯦ ꯁꯤꯡꯂꯨꯞ ꯑꯃ ꯑꯣꯏꯅ ꯁꯤ ꯑꯩꯈꯣꯏ ꯏꯟꯐꯝ ꯊꯣꯛꯏ꯫ ꯃꯔꯝꯗꯤ ꯏꯕꯨꯡꯉꯣ ꯃꯍꯥꯛꯅ ꯃꯍꯥꯛꯀꯤ ꯄꯥꯡꯒꯜꯗ ꯑꯩꯈꯣꯏꯗ ꯃꯍꯥꯛꯀꯤ ꯂꯣꯝꯗꯅ ꯂꯣꯏꯅꯕꯤꯕꯒꯤ ꯋꯥꯁꯛꯄ ꯑꯗꯨ ꯃꯔꯥꯡ ꯀꯥꯏꯅ ꯂꯩ꯫ ꯋꯥꯁꯛꯄꯤꯔꯦ꯫ It is done. Because how do we know it is done? The promise is for sure. ꯖꯤꯁꯨ ꯈ꯭ꯔꯤꯁꯇꯅ ꯀꯔꯤ ꯍꯥꯏ? Amen. It is him who said amen. And when he said amen, every promise, ꯄꯧꯜꯅ ꯍꯥꯏꯕꯒꯨꯝꯅ ꯖꯤꯁꯨ ꯈ꯭ꯔꯤꯁꯇꯒꯤ ꯃꯍꯥꯛꯀꯤ ꯃꯐꯝꯗ ꯋꯥꯁꯛ ꯈꯨꯗꯤꯡꯃꯛ ꯍꯣꯏ ꯑꯃꯁꯨꯡ ꯑꯥꯃꯦꯟ꯫ It is done. He will answer. He will work. He will make us bear fruit. So, let's obey Christ. ꯑꯁꯤꯒꯤ ꯀꯃꯥꯟꯁꯤ ꯅꯤꯡꯁꯤꯡꯁꯦ꯫ ꯀꯣꯂꯦꯖꯇ, ꯌꯨꯅꯤꯚꯔꯁꯤꯇꯤꯗ, ꯏꯃꯨꯡꯗ, ꯅꯨꯄꯤ ꯑꯃ ꯑꯣꯏꯅ, ꯅꯨꯄꯥ ꯑꯃ ꯑꯣꯏꯅ, ꯑꯗꯨꯒ ꯂꯩꯕ ꯂꯩꯕ ꯃꯐꯝ ꯈꯨꯗꯤꯡꯃꯛ, ꯑꯗꯨꯒ ꯁꯤꯡꯂꯨꯞ ꯑꯃ ꯑꯣꯏꯅ ꯄ꯭ꯔꯥꯔꯊꯅꯥ ꯇꯧꯁꯤ꯫ ꯏꯄꯥ ꯏꯁꯣꯔ, ꯏꯕꯨꯡꯉꯣ ꯅꯍꯥꯛꯀꯤ ꯌꯥꯊꯪ ꯑꯁꯤꯒꯤꯗꯃꯛꯇ ꯅꯍꯥꯛꯄꯨ ꯊꯥꯒꯠꯆꯔꯤ꯫ ꯑꯗꯨ ꯄ꯭ꯔꯚꯨ, ꯑꯩꯈꯣꯏ ꯈꯪꯉꯦ ꯑꯩꯈꯣꯏꯒꯤ ꯇꯧꯕ ꯉꯝꯗꯕ ꯑꯗꯨ꯫ ꯑꯗꯨꯕꯨ ꯊꯥꯒꯠꯆꯔꯤ ꯏꯄꯥ ꯏꯁꯣꯔ, ꯑꯁꯤꯒꯤ ꯌꯥꯊꯪ ꯑꯁꯤ ꯅꯍꯥꯛꯀꯤ ꯅꯨꯡꯁꯤꯕꯅ ꯊꯟꯕ ꯋꯥꯁꯛꯄꯤꯕ ꯑꯃꯁꯨꯡ ꯄꯥꯡꯒꯜ ꯑꯗꯨꯒ ꯂꯣꯏꯅꯅ ꯑꯩꯈꯣꯏꯗ ꯄꯤꯅꯕꯤꯕ ꯑꯁꯤꯒꯤꯗꯃꯛꯇ꯫ ꯄ꯭ꯔꯚꯨ, ꯉꯁꯤꯒꯤ ꯅꯨꯃꯤꯠꯇ ꯑꯩꯈꯣꯏꯒꯤ ꯃꯤꯠ ꯏꯕꯨꯡꯉꯣ ꯅꯍꯥꯛꯅ ꯅꯧꯍꯧꯅꯅ ꯄꯥꯡꯍꯟꯕꯤ, ꯅꯍꯥꯛꯀꯤ ꯄꯥꯡꯒꯜ ꯑꯃꯁꯨꯡ ꯅꯍꯥꯛꯀꯤ ꯋꯥꯁꯛꯄꯤꯕ ꯑꯁꯤꯗ ꯈ꯭ꯔꯤꯁꯇ ꯖꯤꯁꯨ ꯑꯩꯈꯣꯏꯕꯨ ꯃꯇꯦꯡ ꯄꯥꯡꯕꯤꯌꯨ꯫ ꯈ꯭ꯔꯤꯁꯇ ꯖꯤꯁꯨ ꯑꯩꯈꯣꯏꯕꯨ ꯅꯨꯡꯁꯤꯕꯤꯌꯨ꯫ ꯑꯩꯈꯣꯏ ꯏꯕꯨꯡꯉꯣ ꯅꯉꯣꯟꯗ ꯍꯦꯟꯅ ꯊꯥꯖꯅꯕ ꯋꯥꯈꯜ ꯑꯃꯁꯨꯡ ꯂꯧꯁꯤꯡ ꯒ꯭ꯌꯥꯟ ꯈꯨꯗꯤꯡꯃꯛꯁꯤꯡ ꯄꯤꯅꯕꯤ ꯅꯐꯝꯗꯒꯤ ꯅꯤꯖꯔꯤ꯫ ꯏꯄꯥ ꯏꯁꯣꯔ, ꯃꯥꯡꯈ꯭ꯔꯕ ꯊꯋꯥꯏꯁꯤꯡ ꯑꯁꯤꯕꯨ ꯀꯟꯅꯅꯕꯒꯤ ꯊꯧꯒꯜ ꯇꯧꯕ ꯃꯇꯝꯗ, ꯃꯈꯣꯏꯕꯨ ꯁꯦꯕꯣꯛ ꯁꯦꯝꯕꯒꯤ ꯊꯧꯒꯜꯗ ꯏꯄꯥ, ꯑꯩꯈꯣꯏꯕꯨ ꯃꯇꯦꯡ ꯄꯥꯡꯕꯤꯌꯨ, ꯑꯩꯈꯣꯏꯒꯤ ꯁꯤꯡꯂꯨꯞ ꯑꯁꯤꯕꯨ ꯃꯇꯦꯡ ꯄꯥꯡꯕꯤꯌꯨ꯫ ꯑꯗꯨ ꯈ꯭ꯔꯤꯁꯇꯒꯤ ꯁꯛꯇꯝ ꯂꯧꯕ ꯑꯃꯁꯨꯡ ꯈ꯭ꯔꯤꯁꯇꯒꯤ ꯁꯦꯕꯣꯛꯁꯤꯡ ꯃꯁꯤꯡ ꯍꯦꯟꯒꯠꯆꯗꯨꯅ ꯃꯅꯤꯄꯨꯔ ꯂꯝꯗꯝꯗ, ꯑꯗꯨꯒ ꯃꯅꯤꯄꯨꯔꯒꯤ ꯃꯄꯥꯟꯗ ꯄ꯭ꯔꯚꯨ ꯅꯍꯥꯛꯀꯤ ꯃꯇꯤꯛ ꯃꯉꯥꯜ ꯍꯦꯟꯅ ꯆꯥꯎꯕꯗꯨ ꯑꯣꯏꯍꯟꯕꯤꯌꯨ꯫ ꯄ꯭ꯔꯚꯨ, ꯑꯩꯈꯣꯏꯕꯨ ꯁꯤꯖꯤꯟꯅꯕꯤꯌꯨ, ꯑꯩꯈꯣꯏ ꯑꯃꯃꯝꯕꯨ ꯅꯪꯒꯤ ꯃꯤꯡꯒꯤꯗꯃꯛ꯫ ꯌꯦꯁꯨ ꯈ꯭ꯔꯤꯁꯇꯒꯤ ꯃꯤꯡ ꯁꯣꯟꯅ ꯅꯤꯖꯔꯤꯕꯅꯤ꯫ ꯑꯥꯃꯦꯟ꯫